ꯇꯥꯕꯤꯔꯤꯕ ꯃꯌꯥꯝꯕꯨ ꯇꯔꯥꯝꯅ ꯑꯣꯛꯆꯕꯒ ꯂꯣꯏꯅꯅ ꯉꯁꯤꯁꯨ ꯃꯍꯧꯁꯥꯒꯨꯝ ꯋꯥꯌꯦꯜ ꯀꯇꯤ ꯍꯥꯏꯕ ꯋꯥꯔꯤꯗꯨꯒꯤ ꯐꯨꯜ ꯁ꯭ꯇꯣꯔꯤ ꯄꯨꯗꯨꯅ ꯂꯥꯛꯆꯔꯤ꯫ ꯋꯥꯔꯤꯁꯤ ꯃꯌꯥꯝ ꯄꯨꯟꯅ ꯑꯃꯨꯛ ꯇꯥꯃꯤꯟꯅꯔꯁꯤ꯫ ꯂꯩꯕꯥꯛ ꯑꯃꯒꯤ ꯋꯥꯔꯤꯅꯤ꯫ ꯂꯩꯕꯥꯛ ꯑꯁꯤꯗ ꯂꯩꯔꯤꯕ ꯃꯤꯑꯣꯏ ꯈꯨꯗꯤꯡꯃꯛ ꯌꯥꯝꯅ ꯏꯪ ꯇꯞꯅ, ꯅꯨꯡꯁꯤ ꯆꯥꯟꯅꯅ, ꯁꯨ ꯅꯣꯝꯗꯅ ꯅꯨꯡꯉꯥꯏꯅ ꯄꯥꯟꯗꯨꯅ ꯂꯩꯔꯝꯃꯤ꯫ ꯑꯃꯅ ꯑꯃꯒꯤ ꯑꯋꯥ ꯑꯅꯥ ꯈꯨꯗꯤꯡꯃꯛꯇ ꯃꯇꯦꯡ ꯄꯥꯡꯅꯗꯨꯅ ꯄꯣꯛꯃꯤꯟꯅꯕ ꯏꯆꯤꯟ ꯏꯅꯥꯎ ꯉꯥꯛꯇꯅꯤ ꯈꯟꯅꯗꯨꯅ ꯍꯤꯡꯃꯤꯟꯅꯔꯝꯃꯤ꯫ ꯑꯁꯨꯝꯅ ꯅꯨꯡꯉꯥꯏꯅ ꯂꯩꯔꯛꯄꯅ ꯆꯍꯤ ꯈꯔꯒꯤ ꯃꯇꯨꯡꯗ ꯈꯨꯡꯒꯪ ꯑꯅꯤꯗ ꯍꯨꯔꯥꯟꯕ ꯅꯤꯄꯥ ꯑꯅꯤꯈꯛ ꯂꯩꯔꯦ ꯍꯥꯏꯅ ꯃꯤꯌꯥꯝꯅ ꯉꯥꯡꯅꯔꯛꯈꯤ꯫ ꯃꯈꯣꯏꯅ ꯍꯨꯔꯥꯟꯕꯒꯤ ꯑꯁꯦꯡꯕ ꯃꯁꯛꯇꯤ ꯈꯪꯂꯝꯗꯦ꯫ ꯍꯨꯔꯤꯕ ꯄꯣꯠꯁꯤꯡ ꯑꯗꯨꯅ ꯍꯨꯔꯥꯟꯕ ꯑꯅꯤ ꯁꯨꯔꯝꯒꯗ꯭ꯔꯥ ꯍꯥꯏꯕꯒꯤ ꯋꯥꯅꯤ꯫ ꯑꯗꯨꯅ ꯄ꯭ꯔꯖꯥꯁꯤꯡ ꯑꯗꯨꯅ ꯈꯨꯡꯒꯪ ꯈꯨꯡꯒꯪꯗꯒꯤ ꯀꯣꯝꯅ ꯀꯣꯝꯅ ꯊꯝꯅꯔꯤꯕ ꯄꯣꯠꯁꯤꯡ ꯑꯗꯨꯕꯨ ꯅꯣꯡꯃ ꯅꯣꯡꯃꯒꯤ ꯄꯣꯠ ꯃꯥꯡꯈ꯭ꯔꯦ, ꯄꯣꯠ ꯂꯩꯔꯝꯗ꯭ꯔꯦ ꯍꯥꯏꯕ ꯋꯥꯐꯝ ꯉꯥꯛꯇ ꯇꯥꯗꯨꯅ ꯂꯩꯈꯤ꯫ ꯑꯍꯥꯟꯕꯗ ꯃꯤꯁꯤꯡ ꯑꯗꯨꯅ ꯑꯃꯠꯇ ꯑꯣꯏꯕꯒꯤ ꯃꯑꯣꯡꯗ ꯌꯥꯝꯅ ꯆꯝꯅ ꯄꯨꯝꯅꯃꯛꯄꯨ ꯊꯥꯖꯅꯗꯨꯅ ꯂꯩꯃꯤꯟꯅꯔꯝꯕꯗꯨ ꯍꯧꯖꯤꯛꯇꯤ ꯑꯃꯒ ꯑꯃꯒ ꯊꯥꯖꯅꯗꯕ ꯑꯣꯏꯔꯛꯂꯦ꯫ ꯃꯥꯒꯤ ꯃꯥꯒꯤ ꯄꯣꯠ ꯆꯩ ꯑꯃꯠꯇ ꯃꯄꯥꯟꯗ ꯊꯝꯅꯈꯤꯗ꯭ꯔꯦ꯫ ꯌꯥꯝꯅ ꯆꯦꯛꯁꯤꯟꯅꯈ꯭ꯔꯦ꯫ ꯃꯤꯌꯥꯝ ꯑꯗꯨꯅ ꯄꯣꯠ ꯃꯥꯡꯂꯤꯕꯁꯤꯕꯨ ꯀꯔꯝꯕ ꯃꯤꯁꯤꯡꯅ ꯂꯧꯕ ꯑꯣꯏꯔꯝꯒꯗꯒꯦ ꯈꯟꯅꯗꯨꯅ ꯑꯉꯛꯄ ꯑꯣꯏꯅꯈꯤ꯫ ꯑꯁꯨꯝꯅ ꯍꯨꯔꯥꯟꯕ ꯑꯅꯤꯁꯤꯅ ꯅꯣꯡꯃ ꯅꯣꯡꯃꯒꯤ ꯈꯨꯡꯒꯪ ꯍꯣꯡ ꯍꯣꯡꯗꯨꯅ ꯍꯨꯔꯥꯟꯕ ꯂꯦꯞꯇꯦ꯫ ꯅꯣꯡꯉꯥꯟꯕꯒ ꯃꯇꯧ ꯃꯥꯟꯗꯅ ꯊꯕꯛ ꯁꯨꯗꯨꯅ ꯂꯩ꯫ ꯑꯗꯨꯅ ꯂꯩꯀꯥꯏꯒꯤ ꯃꯤꯁꯤꯡꯅꯁꯨ ꯃꯈꯣꯏꯕꯨ ꯍꯨꯔꯥꯟꯕꯅꯤ ꯍꯥꯏꯕꯁꯤ ꯈꯪꯂꯝꯗꯦ꯫ ꯃꯈꯣꯏ ꯑꯅꯤꯅ ꯌꯥꯝꯅ ꯅꯨꯡꯉꯥꯏꯅ ꯍꯨꯔꯥꯜꯂꯛꯄꯁꯤꯅ ꯆꯤꯡ ꯇꯝ ꯍꯥꯏꯕ ꯂꯩꯇꯅ ꯍꯨꯔꯥꯜꯂꯛꯈꯤ꯫ ꯍꯨꯔꯥꯟꯕ ꯑꯅꯤꯁꯤ ꯈꯨꯡꯒꯪ ꯑꯃꯃꯝꯗ ꯂꯩꯕꯅꯤ꯫ ꯃꯈꯣꯏ ꯑꯅꯤ ꯑꯍꯥꯟꯕꯗ ꯈꯪꯅꯔꯝꯗꯦ꯫ ꯃꯈꯣꯏꯒꯤ ꯁꯤꯟꯐꯝ ꯍꯨꯔꯥꯟꯕ ꯃꯥꯟꯅꯔꯕꯁꯨ, ꯃꯈꯣꯏꯅ ꯍꯨꯔꯤꯕꯁꯤ ꯃꯤꯒꯤ ꯃꯥꯡꯅꯕ ꯌꯥꯝꯅ ꯃꯃꯜ ꯌꯥꯝꯕ ꯄꯣꯠꯇꯤ ꯈꯛ ꯂꯧꯔꯝꯗꯦ꯫ ꯃꯈꯣꯏꯒꯤ ꯍꯥꯏꯕꯕꯨ ꯃꯈꯣꯏ ꯃꯈꯣꯏꯅ ꯅꯨꯃꯤꯠ ꯅꯤꯅꯤꯒꯤꯗꯤ ꯀꯣꯟꯅꯅꯕ ꯍꯨꯔꯥꯜꯂꯝꯃꯤ꯫ ꯑꯁꯨꯝꯅ ꯅꯨꯃꯤꯗꯥꯡ ꯅꯨꯃꯤꯗꯥꯡꯗ ꯁꯒꯣꯜ ꯇꯣꯡꯗꯨꯅ ꯃꯤꯅ ꯇꯨꯝꯈ꯭ꯔꯕ ꯃꯇꯝꯗ ꯍꯨꯔꯥꯟꯕ ꯆꯠꯂꯤ꯫ ꯃꯈꯣꯏ ꯍꯧꯖꯤꯛꯇꯤ ꯃꯄꯥꯟꯗ ꯊꯝꯕ ꯄꯣꯠ ꯍꯨꯔꯥꯜꯂꯝꯕꯗꯒꯤ, ꯃꯤꯁꯤꯡꯅ ꯃꯄꯣꯠ ꯃꯆꯩ ꯆꯦꯛꯁꯤꯟꯅꯈꯤꯕꯗꯒꯤ ꯏꯃꯨꯡꯗ ꯆꯪꯗꯨꯅ ꯍꯨꯕ ꯍꯧꯔꯛꯂꯦ꯫ ꯑꯗꯨꯕꯨ ꯃꯈꯣꯏꯅ ꯈꯛ ꯌꯥꯝꯅ ꯄꯨꯔꯛꯈꯤꯗꯦ꯫ ꯃꯈꯣꯏ ꯃꯈꯣꯏꯅ ꯅꯨꯃꯤꯠ ꯅꯤꯅꯤꯒꯤ ꯆꯥꯕ ꯀꯣꯟꯅꯅꯕ ꯈꯛꯇ ꯄꯨꯔꯛꯂꯝꯃꯤ꯫ ꯅꯣꯡꯃꯗꯤ ꯍꯨꯔꯥꯟꯕ ꯅꯤꯄꯥ ꯑꯁꯤꯅ ꯌꯨꯝ ꯑꯃꯗ ꯆꯪꯗꯨꯅ ꯍꯨꯔꯥꯟꯕ ꯆꯪꯂꯛꯄꯗ, ꯃꯃꯥ ꯍꯅꯨꯕꯤ ꯑꯁꯣꯟꯕꯤ ꯑꯃꯒ ꯃꯆꯥꯅꯨꯄꯤ ꯂꯩꯁꯥꯕꯤ ꯑꯃꯒ ꯂꯩꯕ ꯌꯨꯝꯅꯤ꯫ ꯍꯅꯨꯕꯤꯗꯨꯅ ꯃꯆꯥꯅꯨꯄꯤ ꯑꯗꯨꯕꯨ ꯌꯦꯡꯂꯒ, "ꯏꯕꯦꯝꯃ, ꯅꯣꯡ ꯉꯥꯟꯒꯗꯕ ꯀꯌꯥꯝ ꯋꯥꯠꯂꯤꯕꯒꯦ? ꯏꯃꯥꯗꯤ ꯆꯥꯛ ꯂꯥꯝꯕꯅ ꯂꯣꯏꯔꯦ꯫ ꯅꯍꯥꯛꯅ ꯅꯣꯡ ꯉꯥꯜꯂꯒ ꯏꯃꯥꯕꯨ ꯆꯥꯛ ꯄꯤꯖꯒꯅꯤ ꯍꯥꯏꯕꯗꯨꯕꯨ ꯅꯪꯕꯨ ꯀꯅꯥꯒꯤ ꯃꯐꯝꯗꯒꯤ ꯆꯦꯡ ꯂꯧꯔꯨꯔꯒ ꯊꯣꯡꯒꯗꯧꯔꯤꯕ ꯆꯥꯛꯅꯣ? ꯏꯃꯥꯕꯨ ꯂꯥꯝꯕꯅ ꯂꯣꯏꯔꯦ꯫ ꯅꯍꯥꯛꯅ ꯏꯁꯤꯡ ꯈꯔꯗꯪ ꯄꯤꯊꯛꯎꯕ" ꯍꯥꯏꯔꯛꯈꯤ꯫ ꯃꯗꯨꯗ ꯃꯆꯥꯅꯨꯄꯤ ꯑꯗꯨꯅ, "ꯏꯃꯥ, ꯅꯣꯡ ꯉꯥꯟꯒꯗꯕꯗꯤ ꯈꯔ ꯋꯥꯠꯂꯤ, ꯌꯥꯝꯅ ꯂꯥꯝꯂꯕ꯭ꯔꯥ? ꯃꯥꯏꯔꯦꯟ ꯑꯉꯥꯟꯕ ꯈꯔꯗꯤ ꯂꯩꯍꯧꯔꯤ, ꯄꯨꯔꯛꯎ ꯍꯥꯏꯕ꯭ꯔꯥ?" ꯍꯪꯖꯔꯛꯈꯤ꯫ ꯃꯃꯥꯅ, "ꯏꯕꯦꯝꯃ, ꯃꯥꯏꯔꯦꯟ ꯑꯗꯨꯁꯨ ꯆꯥꯃꯟꯗꯨꯅ ꯏꯃꯥꯗꯤ ꯌꯣꯠꯄ ꯉꯝꯁꯤꯜꯂꯛꯇ꯭ꯔꯦ꯫ ꯑꯗꯨꯕꯨ ꯂꯩꯇ꯭ꯔꯕꯅꯤꯅ ꯏꯁꯤꯡ ꯑꯗꯨꯒ ꯀꯣꯟꯅꯅ ꯈꯔ ꯄꯨꯔꯛꯎ꯫ ꯏꯃꯥꯁꯦ ꯂꯥꯝꯕꯅ ꯁꯣꯔ ꯍꯣꯟꯕ ꯋꯥꯔꯦ" ꯍꯥꯏꯔꯛꯈꯤ꯫ ꯃꯆꯥꯅꯨꯄꯤ ꯑꯗꯨꯅ ꯄꯨꯔꯛꯇꯨꯅ ꯃꯥꯏꯔꯦꯟ ꯑꯉꯥꯟꯕꯗꯨ ꯃꯃꯥꯒꯤ ꯃꯌꯥꯗ ꯇꯞꯅ ꯇꯞꯅ ꯏꯟꯕꯤꯔꯦ꯫ ꯃꯃꯥ ꯑꯗꯨꯅ ꯃꯗꯨꯕꯨ ꯆꯥꯅꯤꯡꯗ ꯆꯥꯅꯤꯡꯗꯅ ꯂꯥꯝꯕ ꯐꯅꯕ ꯆꯥꯔꯗꯨꯅ ꯏꯁꯤꯡꯗꯨ ꯊꯛꯆꯤꯜꯂꯦ꯫ ꯃꯆꯥꯅꯨꯄꯤꯅ ꯑꯃꯨꯛ, "ꯏꯃꯥ, ꯄꯥꯟ ꯑꯉꯥꯟꯕꯁꯨ ꯈꯔꯗꯤ ꯂꯩꯍꯧꯔꯤ, ꯄꯨꯔꯛꯈꯣꯔꯥ?" ꯍꯪꯖꯔꯛꯈꯤ꯫ ꯃꯃꯥ ꯑꯗꯨꯅ, "ꯏꯕꯦꯝꯃ, ꯍꯧꯖꯤꯛꯀꯤꯗꯤ ꯌꯥꯔꯦ, ꯍꯣꯔꯦꯟ ꯑꯃꯨꯛ ꯂꯥꯝꯕ ꯊꯣꯛꯂꯕꯗꯤ ꯏꯆꯥꯕꯨ ꯑꯃꯨꯛ ꯍꯧꯗꯣꯛꯄꯤꯔꯒꯅꯤ, ꯑꯗꯨꯅ ꯈꯔ ꯏꯃꯥꯒꯤ ꯅꯥꯛꯇ ꯊꯅꯝꯃꯨ" ꯍꯥꯏꯔꯛꯈꯤ꯫ ꯍꯨꯔꯥꯟꯕ ꯑꯗꯨꯅ ꯉꯥꯡꯅꯔꯤꯕꯗꯨ ꯇꯥꯔꯒ ꯑꯁꯨꯝꯅ ꯁꯣꯜꯂꯛꯈꯤ, "ꯍꯩꯁ, ꯀꯔꯤ ꯃꯇꯧ ꯀꯧꯕꯒꯦ? ꯑꯩꯅ ꯊꯕꯛ ꯁꯨꯅꯤꯡꯗꯗꯨꯅ ꯅꯍꯥꯟ ꯃꯈꯩ ꯍꯨꯗꯨꯅ ꯆꯥꯒꯅꯤ ꯈꯟꯗꯨꯅ ꯂꯩꯔꯤꯕꯁꯤꯗꯤ ꯑꯩꯃꯨꯛ ꯇꯣꯟꯕ ꯂꯩꯔꯝꯗ꯭ꯔꯦ꯫ ꯉꯁꯤꯗꯒꯤ ꯍꯧꯅ ꯑꯩꯅ ꯂꯥꯏꯔꯕ ꯑꯇꯣꯟꯕꯁꯤꯡꯒꯤ ꯃꯐꯝꯗꯒꯤ ꯄꯣꯠ ꯍꯨꯈ꯭ꯔꯔꯣꯏ꯫ ꯅꯨꯡꯉꯥꯏ ꯌꯥꯏꯐꯕꯁꯤꯡꯗꯒꯤ ꯍꯨꯔꯒꯦ꯫ ꯑꯩꯅ ꯄꯨꯔꯛꯂꯤꯕ ꯆꯦꯡ ꯍꯋꯥꯏꯁꯤꯡ ꯑꯁꯤ ꯃꯥꯒꯤ ꯊꯣꯡꯖꯤꯟ ꯃꯄꯥꯟꯗ ꯊꯅꯝꯂꯒꯦ꯫ ꯑꯩꯒꯤꯗꯤ ꯑꯇꯣꯞꯄꯁꯤꯡꯗꯒꯤ ꯍꯨꯔꯒꯦ" ꯈꯟꯗꯨꯅ ꯃꯥꯅ ꯍꯨꯔꯛꯄ ꯆꯦꯡ ꯈꯔꯗꯨꯒ ꯍꯋꯥꯏ ꯈꯔꯗꯨꯒ ꯊꯣꯡꯖꯤꯟ ꯃꯅꯥꯛꯇ ꯊꯝꯕꯤꯔꯝꯂꯒ ꯍꯨꯔꯥꯟꯕꯗꯨ ꯆꯠꯈ꯭ꯔꯦ꯫ ꯍꯨꯔꯥꯟꯕꯗꯨ ꯑꯍꯤꯡ ꯑꯗꯨꯃ ꯃꯈꯣꯏꯒꯤ ꯋꯥꯈꯜꯗ ꯇꯨꯝꯕ ꯌꯥꯗ꯭ꯔꯦ꯫ ꯑꯩꯅ ꯍꯨꯔꯤꯕꯁꯤ ꯃꯈꯣꯏ ꯑꯅꯤꯒꯤ ꯁꯔꯨꯛꯁꯨ ꯌꯥꯎꯅ ꯍꯨꯔꯒꯦ ꯈꯟꯈ꯭ꯔꯦ꯫ ꯅꯣꯡꯉꯥꯜꯂꯕꯗ ꯂꯩꯁꯥꯕꯤ ꯑꯁꯤꯅ ꯊꯣꯡ ꯍꯥꯡꯗꯣꯛꯂꯛꯇꯨꯅ ꯉꯁꯤꯗꯤ ꯀꯅꯥꯒꯤ ꯃꯐꯝꯗ ꯆꯪꯖꯗꯨꯅ ꯆꯦꯡ ꯈꯔꯗꯪ ꯅꯤꯔꯨꯗꯨꯅ ꯏꯃꯥ ꯑꯁꯤꯕꯨ ꯆꯥꯛ ꯊꯣꯡꯗꯨꯅ ꯄꯤꯖꯒꯗꯒꯦ ꯈꯟꯗꯨꯅ ꯃꯄꯨꯛꯅꯤꯡꯗꯨ ꯌꯥꯝꯅ ꯋꯥꯅ ꯊꯣꯡ ꯍꯥꯡꯗꯣꯔꯛꯄꯗ ꯊꯣꯡꯖꯤꯟ ꯃꯅꯥꯛꯇ ꯄꯌꯨꯝ ꯑꯃ ꯂꯩꯔꯝꯕꯗꯨ ꯊꯦꯡꯅꯔꯦ꯫ ꯃꯍꯥꯛꯅ "ꯀꯔꯤꯅꯣ ꯃꯁꯤꯕꯨ?" ꯍꯥꯏꯗꯨꯅ ꯌꯣꯝꯂꯤꯕꯗꯨ ꯊꯣꯛꯇꯨꯅ ꯌꯦꯡꯖꯕꯗ ꯆꯦꯡ, ꯍꯋꯥꯏ, ꯊꯨꯝ, ꯃꯣꯔꯣꯛ ꯑꯣꯏꯔꯝꯕꯗꯨ ꯊꯦꯡꯅꯖꯔꯕꯗ ꯂꯩꯁꯥꯕꯤꯗꯨ ꯌꯥꯝꯅ ꯉꯛꯈ꯭ꯔꯦ꯫ ꯃꯍꯥꯛꯅ ꯈꯜꯂꯤ, "ꯃꯁꯤꯕꯨ ꯀꯔꯝꯕ ꯑꯩꯈꯣꯏꯕꯨ ꯅꯨꯡꯁꯤꯕꯤꯕ ꯃꯤꯅ ꯊꯝꯕꯤꯔꯝꯕ ꯑꯣꯏꯔꯕꯅꯣ? ꯅꯠꯇ꯭ꯔꯒ ꯂꯥꯏꯅ ꯏꯃꯥ ꯏꯆꯥꯒꯤ ꯏꯇꯧ ꯌꯦꯡꯕ ꯉꯝꯗꯗꯨꯅ ꯊꯝꯕꯤꯔꯝꯕ ꯑꯣꯏꯔꯤꯒꯗ꯭ꯔꯥ?" ꯑꯁꯨꯝꯅ ꯈꯟꯗꯨꯅ ꯑꯋꯥꯕ ꯋꯥꯈꯜ ꯄꯨꯖꯈꯤ꯫ ꯑꯗꯨꯝ ꯑꯣꯏꯅꯃꯛ, ꯃꯃꯥꯒꯤ ꯆꯥꯗꯕꯅ ꯑꯅꯥꯕ ꯑꯣꯏꯗꯨꯅ ꯂꯩꯔꯤꯕ ꯃꯇꯧꯗꯨ ꯌꯦꯡꯕ ꯉꯝꯗꯕꯗꯒꯤ ꯊꯣꯛꯂꯕ ꯂꯥꯛꯂꯒꯅꯤ ꯈꯟꯗꯨꯅ ꯄꯣꯠꯁꯤꯡ ꯑꯗꯨ ꯄꯨꯁꯤꯜꯂꯒ ꯃꯁꯥ ꯏꯔꯨꯖꯊꯣꯛꯆꯔꯒ ꯆꯥꯛ ꯊꯣꯡꯈ꯭ꯔꯦ꯫ ꯃꯆꯥꯅꯨꯄꯤ ꯑꯗꯨꯅ ꯆꯥꯛ ꯏꯟꯁꯥꯡ ꯃꯆꯨ ꯇꯥꯅ ꯊꯣꯡꯖꯔꯗꯨꯅ ꯃꯃꯥꯕꯨ ꯆꯥꯛ ꯆꯥꯕꯤꯔꯣ ꯍꯥꯏꯖꯔꯗꯨꯅ ꯆꯥꯛ ꯄꯨꯁꯤꯟꯗꯨꯅ ꯃꯃꯥꯒꯤ ꯅꯥꯛꯇ ꯊꯝꯂꯕꯗ ꯃꯃꯥ ꯑꯗꯨꯅ ꯆꯥꯛ ꯏꯟꯁꯥꯡ ꯑꯗꯨꯕꯨ ꯌꯦꯡꯖꯔꯒ ꯍꯥꯏꯔꯛꯈꯤ, "ꯏꯃꯥꯒꯤ ꯏꯕꯦꯝꯃ, ꯅꯍꯥꯛꯅ ꯄꯨꯔꯛꯂꯤꯕ ꯆꯥꯛ ꯑꯁꯤꯕꯨ ꯀꯗꯥꯏꯗꯒꯤ ꯆꯦꯡꯅ ꯊꯣꯡꯕꯅꯣ? ꯀꯅꯥꯒꯤ ꯃꯐꯝꯗꯒꯤ ꯂꯧꯔꯨꯔꯒ ꯊꯣꯡꯂꯤꯕꯅꯣ?" ꯍꯥꯏꯅ ꯍꯪꯂꯛꯈꯤ꯫ ꯃꯃꯥꯒꯤ ꯋꯥꯗꯨ ꯇꯥꯔꯒ, "ꯏꯃꯥ, ꯆꯥꯛ ꯑꯁꯤ ꯍꯥꯟꯅ ꯆꯥꯈꯣ, ꯑꯗꯨꯒ ꯀꯣꯟꯅ ꯍꯥꯏꯖꯒꯦ" ꯍꯥꯏꯔꯛꯏ꯫ ꯃꯆꯥꯒꯤ ꯋꯥ ꯇꯥꯔꯒ ꯃꯃꯥꯅ ꯍꯥꯏꯔꯛꯈꯤ, "ꯅꯪꯅ ꯉꯁꯤ ꯅꯃꯥ ꯑꯩꯒꯤ ꯆꯥꯗꯕꯒꯤ ꯑꯋꯥꯕꯁꯤ ꯌꯦꯡꯖꯕ ꯉꯝꯗꯕꯗꯒꯤ ꯏꯆꯥꯕꯨ ꯏꯃꯥꯅ ꯌꯥꯅꯤꯡꯗꯕ ꯊꯕꯛ ꯆꯠꯂꯕ꯭ꯔꯥ? ꯅꯪꯅ ꯑꯁꯦꯡꯕ ꯍꯥꯏꯗ꯭ꯔꯕꯗꯤ ꯏꯃꯥ ꯆꯥꯛ ꯑꯁꯤ ꯆꯥꯈ꯭ꯔꯔꯣꯏ, ꯆꯥꯗꯅ ꯁꯤꯈ꯭ꯔꯒꯦ" ꯍꯥꯏꯔꯒ ꯃꯃꯤꯠꯇꯒꯤ ꯃꯄꯤ ꯆꯗꯨꯝ ꯆꯗꯨꯝ ꯇꯥꯅ ꯀꯞꯆꯔꯛꯈꯤ꯫ ꯃꯃꯥꯒꯤ ꯃꯆꯥꯕꯨ ꯊꯥꯖꯗꯕ ꯋꯥꯍꯩꯅ ꯉꯥꯡꯂꯒ ꯃꯊꯃꯣꯏ ꯁꯣꯛꯅ ꯀꯞꯂꯤꯕꯗꯨ ꯎꯖꯔꯒ ꯃꯆꯥꯅꯨꯄꯤꯅ ꯃꯃꯤꯠꯇꯒꯤ ꯃꯄꯤ ꯇꯥꯅ ꯃꯃꯥꯕꯨ ꯌꯦꯡꯖꯔꯒ ꯍꯥꯏꯔꯛꯈꯤ, "ꯏꯃꯥ, ꯑꯩꯍꯥꯛꯅ ꯉꯁꯤꯒꯤ ꯅꯨꯃꯤꯗꯥꯡ ꯑꯗꯨꯗ ꯏꯃꯥꯅ ꯆꯥꯛ ꯄꯤꯌꯨ ꯍꯥꯏꯔꯛꯂꯕꯗ ꯑꯩꯅꯗꯤ ꯆꯦꯡ ꯂꯩꯇꯗꯨꯅ ꯊꯃꯣꯏ ꯁꯣꯛꯅ ꯄꯨꯉꯝꯗꯅ ꯂꯩꯔꯕꯗ ꯀꯅꯥꯒꯤ ꯃꯐꯝꯗ ꯆꯪꯖꯗꯨꯅ ꯅꯤꯔꯨꯒꯗꯒꯦ ꯈꯟꯖꯕꯗ ꯑꯋꯥꯕ ꯑꯣꯏꯅ ꯂꯩꯔꯕꯗ ꯅꯣꯡꯉꯥꯟ ꯊꯣꯔꯛꯇꯨꯅ ꯊꯣꯡ ꯍꯥꯡꯗꯣꯛꯂꯨꯕꯗ ꯊꯣꯡꯒꯤ ꯃꯅꯥꯛꯇ ꯄꯌꯣꯝ ꯑꯃ ꯂꯩꯔꯝꯈꯤ꯫ ꯑꯗꯨꯕꯨ ꯑꯩꯅ ꯍꯥꯡꯗꯣꯛꯇꯨꯅ ꯌꯦꯡꯖꯕꯗ ꯆꯦꯡ, ꯍꯋꯥꯏ, ꯊꯨꯝ, ꯃꯣꯔꯣꯛ ꯑꯣꯏꯅ ꯌꯥꯎꯔꯝꯈꯤ꯫ ꯑꯩꯁꯨ ꯈꯟꯖꯈꯤ, ꯃꯁꯤꯕꯨ ꯀꯅꯥꯅ ꯊꯝꯕꯤꯔꯝꯕꯅꯣ? ꯀꯔꯤ ꯃꯔꯝꯒꯤ ꯊꯝꯂꯝꯂꯤꯕꯅꯣ? ꯑꯗꯨꯕꯨ ꯏꯃꯥꯅꯗꯤ ꯁꯣꯟꯗꯨꯅ ꯂꯩꯕꯅ ꯅꯆꯥꯅ ꯇꯥꯛꯆꯍꯧꯗ꯭ꯔꯦ꯫ ꯊꯣꯛꯂꯕ ꯑꯃ ꯂꯥꯛꯂꯒꯅꯤ ꯈꯟꯖꯗꯨꯅ ꯑꯩꯍꯥꯛ ꯆꯥꯛ ꯑꯁꯤ ꯊꯣꯡꯖꯔꯨꯕꯅꯤ꯫ ꯃꯆꯥꯅ ꯁꯦꯡꯅ ꯍꯥꯏꯔꯤꯕꯗꯨ ꯃꯃꯥꯗꯨꯅ ꯆꯤꯡꯅꯗꯕ ꯉꯝꯈꯤꯗꯦ꯫ ꯃꯗꯨꯗ ꯃꯆꯥꯅꯨꯄꯤꯅ ꯑꯃꯨꯛ ꯍꯥꯏꯖꯔꯛꯈꯤ, "ꯏꯃꯥ, ꯉꯔꯥꯡꯗꯒꯤ ꯏꯃꯥ ꯏꯆꯥ ꯑꯩꯈꯣꯏ ꯑꯅꯤ ꯄꯨꯟꯅ ꯂꯩꯃꯤꯟꯅꯔꯤꯕꯅꯤ꯫ ꯑꯩꯍꯥꯛ ꯏꯃꯥꯕꯨ ꯊꯥꯗꯣꯛꯇꯨꯅ ꯆꯠꯊꯣꯛꯂꯨꯕ ꯂꯩꯇꯦ꯫ ꯏꯃꯥꯒꯤ ꯅꯅꯥꯛꯇ ꯂꯩꯖꯔꯤꯕꯤ ꯑꯩꯍꯥꯛꯄꯨ ꯏꯃꯥꯅ ꯊꯥꯖꯕꯤꯗ꯭ꯔꯕ?" ꯃꯆꯥꯒꯤ ꯋꯥꯗꯨ ꯇꯥꯔꯒ ꯃꯃꯥ ꯑꯗꯨ ꯃꯃꯤꯠꯇꯒꯤ ꯃꯄꯤ ꯇꯥꯔꯗꯨꯅ, "ꯏꯃꯥꯒꯤ ꯏꯕꯦꯝꯃ, ꯐꯔꯦ, ꯑꯃꯕꯨ ꯑꯣꯏꯔꯦ, ꯑꯃꯕꯨ ꯑꯣꯏꯔꯦ, ꯏꯃꯥ ꯆꯥꯛ ꯑꯁꯤ ꯆꯥꯔꯒꯦ꯫ ꯏꯃꯥꯅ ꯏꯆꯥꯕꯨ ꯑꯀꯟꯕ ꯋꯥ ꯍꯥꯏꯈ꯭ꯔꯕ ꯃꯥꯜꯂꯦ" ꯍꯥꯏꯔꯒ ꯀꯞꯂꯗꯨꯅ ꯆꯥꯛꯂꯨꯛ ꯑꯗꯨ ꯆꯤꯡꯁꯤꯜꯂꯒ ꯆꯥꯛ ꯆꯥꯈꯤ꯫ "ꯅꯪꯁꯨ ꯆꯥꯔꯣ" ꯍꯥꯏꯔꯛꯈꯤ꯫ "ꯍꯣꯏ ꯏꯃꯥ" ꯍꯥꯏꯗꯨꯅ ꯃꯃꯥ ꯃꯆꯥꯗꯨ ꯆꯥꯛꯇꯨ ꯆꯥꯃꯤꯟꯅꯈꯤ꯫ ꯑꯁꯨꯝꯅ ꯅꯨꯃꯤꯗꯥꯡ ꯑꯗꯨꯁꯨ ꯆꯥꯛ ꯊꯣꯡꯗꯨꯅ ꯃꯃꯥꯕꯨ ꯄꯤꯖꯈꯤ꯫ ꯍꯨꯔꯥꯟꯕ ꯅꯤꯄꯥ ꯑꯗꯨꯅ ꯅꯨꯃꯤꯠ ꯑꯗꯨꯒꯤ ꯅꯨꯃꯤꯗꯥꯡ ꯑꯗꯨꯗꯁꯨ ꯃꯥꯅ ꯍꯨꯔꯥꯜꯂꯨꯕ ꯆꯦꯡ ꯍꯋꯥꯏꯁꯤꯡ ꯑꯗꯨ ꯇꯪꯈꯥꯏ ꯑꯃ ꯌꯨꯝꯗꯨꯒꯤ ꯊꯣꯡ ꯃꯅꯥꯛꯇ ꯉꯔꯥꯡꯒꯤ ꯃꯇꯧꯒꯨꯝ ꯊꯝꯂꯝꯃꯤ꯫ ꯅꯣꯡꯉꯥꯜꯂꯕꯗ ꯉꯔꯥꯡꯒꯤ ꯄꯌꯣꯝ ꯑꯗꯨꯒꯨꯝ ꯄꯌꯣꯝ ꯑꯃ ꯂꯩꯔꯝꯈꯤ꯫ ꯉꯁꯤꯗꯤ ꯃꯃꯥ ꯑꯗꯨꯅ ꯊꯣꯡ ꯍꯥꯡꯗꯣꯛꯇꯨꯅ ꯍꯥꯟꯅ ꯍꯧꯒꯠꯂꯦ꯫ ꯃꯗꯨꯗ ꯄꯌꯣꯝꯗꯨ ꯊꯦꯡꯅꯔꯦ꯫ ꯃꯃꯥꯗꯨꯁꯨ ꯌꯥꯝꯅ ꯉꯛꯈ꯭ꯔꯦ꯫ ꯃꯍꯥꯛꯁꯨ ꯃꯆꯥꯅꯨꯄꯤꯅ ꯍꯥꯏꯕꯗꯨ ꯊꯥꯖꯔꯛꯈꯤ꯫ ꯑꯗꯨꯕꯨ ꯃꯁꯤꯕꯨ ꯀꯅꯥꯅ ꯊꯝꯂꯝꯂꯤꯕꯅꯣ ꯍꯥꯏꯕꯗꯨꯗꯤ ꯈꯪꯗꯕꯅ ꯆꯤꯡꯅꯕꯗꯤ ꯑꯗꯨꯃꯛ ꯂꯩꯈꯤ꯫ ꯃꯃꯥ ꯑꯗꯨꯅ ꯃꯆꯥꯅꯨꯄꯤ ꯑꯗꯨꯕꯨ ꯀꯧꯔꯗꯨꯅ, "ꯏꯕꯦꯝꯃ, ꯅꯪꯅ ꯍꯥꯏꯕꯒꯨꯝ ꯉꯁꯤꯁꯨ ꯄꯌꯣꯝ ꯑꯃ ꯂꯩꯔꯝꯂꯦ꯫" ꯃꯆꯥꯅꯨꯄꯤꯅ ꯊꯨꯅ ꯍꯧꯒꯠꯂꯗꯨꯅ ꯃꯃꯥꯒꯤ ꯃꯅꯥꯛꯇ ꯂꯥꯛꯆꯔꯗꯨꯅ, "ꯉꯔꯥꯡꯁꯨ ꯃꯐꯝ ꯑꯁꯤꯗ ꯊꯝꯕꯤꯔꯝꯕꯅꯤ" ꯍꯥꯏꯔꯛꯈꯤ꯫ ꯃꯃꯥ ꯑꯗꯨꯅ, "ꯐꯔꯦ ꯏꯕꯦꯝꯃ, ꯏꯃꯥ ꯏꯆꯥꯒꯤ ꯑꯋꯥꯕꯁꯤ ꯌꯦꯡꯕ ꯉꯝꯕꯤꯗꯗꯨꯅ ꯏꯁꯣꯔꯅ ꯊꯝꯕꯤꯔꯝꯕꯅꯤ ꯈꯟꯗꯣꯛꯂꯁꯤ꯫ ꯄꯨꯁꯤꯜꯂꯨ, ꯂꯥꯏꯅ ꯇꯝꯕ ꯑꯃ ꯂꯥꯛꯂꯒꯅꯤ" ꯍꯥꯏꯔꯛꯈꯤ꯫ ꯑꯁꯨꯝꯅ ꯅꯨꯃꯤꯠ ꯈꯨꯗꯤꯡꯃꯛꯀꯤ ꯍꯨꯔꯥꯟꯕ ꯅꯤꯄꯥ ꯑꯁꯤꯅ ꯃꯃꯥ ꯃꯆꯥꯒꯤ ꯅꯣꯡꯃꯒꯤ ꯆꯥꯅꯕ ꯍꯦꯛ ꯍꯦꯛ ꯊꯝꯕꯤꯔꯝꯃꯤ꯫ ꯅꯣꯡꯃꯗꯤ ꯅꯤꯄꯥ ꯍꯨꯔꯥꯟꯕ ꯑꯁꯤꯅ ꯃꯈꯣꯏꯒꯤ ꯁꯔꯨꯛ ꯊꯝꯕꯤꯔꯝꯅꯕ ꯃꯈꯣꯏꯒꯤ ꯀꯣꯟꯊꯣꯡ ꯃꯅꯥꯛꯇ ꯍꯧꯕ ꯕꯣꯀꯨꯟ ꯄꯥꯝꯕꯤꯗ ꯃꯥꯒꯤ ꯁꯒꯣꯜꯗꯨ ꯄꯨꯟꯁꯤꯜꯂꯝꯂꯒ ꯆꯪꯁꯤꯜꯂꯛꯂꯤꯉꯩꯗ ꯊꯪꯅꯕ ꯈꯨꯟꯗ ꯂꯩꯕ ꯍꯨꯔꯥꯟꯕ ꯑꯗꯨꯁꯨ ꯃꯥꯏꯀꯩ ꯑꯗꯣꯝꯗ ꯍꯨꯔꯥꯟꯕ ꯂꯥꯛꯈꯤ꯫ ꯃꯥꯅ ꯁꯒꯣꯜ ꯑꯃ ꯄꯨꯟꯗꯨꯅ ꯊꯝꯂꯤꯕꯗꯨ ꯊꯦꯡꯅꯔꯦ꯫ ꯃꯍꯥꯛ ꯌꯥꯝꯅ ꯍꯔꯥꯎꯈ꯭ꯔꯦ꯫ ꯁꯒꯣꯜ ꯄꯨꯜꯂꯤꯕ ꯊꯧꯔꯤꯗꯨ ꯎꯗꯒꯤ ꯊꯣꯛꯂꯒ ꯊꯧꯔꯤꯗꯨ ꯄꯥꯏꯔꯒ ꯃꯥꯒꯤ ꯁꯒꯣꯜꯗ ꯇꯣꯡꯂꯗꯨꯅ ꯆꯤꯡꯗꯨꯅ ꯆꯠꯈ꯭ꯔꯦ꯫ ꯃꯗꯨꯗ ꯍꯥꯟꯅꯒꯤ ꯍꯨꯔꯥꯟꯕ ꯑꯁꯤꯅ ꯊꯣꯔꯛꯄꯗ ꯃꯥꯒꯤ ꯁꯒꯣꯜ ꯂꯩꯔꯝꯗ꯭ꯔꯦ꯫ ꯃꯥꯅ ꯃꯩ ꯆꯨꯈꯠꯇꯨꯅ ꯌꯦꯡꯕꯗ ꯁꯒꯣꯜ ꯑꯅꯤ ꯆꯠꯈꯤꯕꯒꯤ ꯈꯣꯡꯒꯨꯜ ꯊꯦꯡꯅꯔꯦ꯫ ꯃꯥꯅ ꯈꯜꯂꯤ, "ꯍꯨꯔꯥꯟꯕꯁꯤ ꯑꯩꯗꯔꯥ ꯍꯥꯏꯕꯕꯨ ꯑꯩꯗꯒꯤ ꯍꯦꯟꯅ ꯇꯥꯗꯕ ꯃꯤꯁꯨ ꯂꯩꯕ ꯑꯣꯏꯔꯦ꯫ ꯐꯔꯦ, ꯉꯁꯤꯗꯤ ꯈꯣꯡꯅ ꯆꯠꯂꯨ ꯍꯥꯏꯅ ꯇꯝꯂꯝꯂꯦ꯫ ꯃꯥꯒꯤ ꯃꯌꯨꯝꯗ ꯍꯦꯛꯇ ꯆꯠꯇꯨꯅ ꯁꯒꯣꯜ ꯂꯧꯔꯨꯈꯤꯒꯦ꯫ ꯉꯁꯤꯗꯤ ꯃꯥꯅ ꯑꯩꯕꯨ ꯀꯅꯥꯅꯣ ꯈꯪꯍꯜꯂꯒꯦ" ꯈꯟꯗꯨꯅ ꯁꯒꯣꯜ ꯄꯨꯈ꯭ꯔꯤꯕ ꯍꯨꯔꯥꯟꯕꯒꯤ ꯈꯨꯜ ꯇꯥꯟꯅ ꯈꯣꯡꯅ ꯂꯥꯛꯈ꯭ꯔꯦ꯫ ꯍꯨꯔꯥꯟꯕ ꯑꯗꯨꯅꯁꯨ ꯃꯃꯤꯡ ꯂꯩꯕ ꯍꯨꯔꯥꯟꯕꯅꯤ, ꯃꯍꯥꯛ ꯁꯣꯏꯗꯅ ꯂꯥꯛꯀꯅꯤ ꯈꯟꯗꯨꯅ ꯁꯒꯣꯜꯁꯤꯡꯒꯤ ꯃꯅꯥꯛꯇ ꯇꯨꯝꯐꯝ ꯁꯦꯝꯗꯨꯅ ꯂꯩꯈꯤ꯫ ꯍꯨꯔꯥꯟꯕꯁꯤꯅ ꯄꯟꯊꯕ ꯇꯧꯗꯅ ꯆꯪꯁꯤꯜꯂꯛꯇꯨꯅ ꯅꯤꯗ꯭ꯔꯥ ꯃꯟꯇ꯭ꯔ ꯁꯣꯟꯕꯗ ꯁꯒꯣꯜ ꯁꯪꯂꯤꯕ ꯍꯨꯔꯥꯟꯕꯗꯨ ꯅꯨꯡꯉꯥꯏꯅ ꯇꯨꯝꯊꯈꯤ꯫ ꯂꯥꯛꯂꯤꯕ ꯍꯨꯔꯥꯟꯕ ꯑꯗꯨꯅ, "ꯅꯪ ꯅꯨꯡꯉꯥꯏꯅ ꯇꯨꯝꯍꯧꯔꯣ, ꯑꯩꯍꯥꯛ ꯑꯃꯨꯛ ꯅꯪꯒꯤ ꯁꯒꯣꯜꯁꯤꯒ ꯀꯣꯟꯅꯅ ꯆꯠꯂꯒꯦ, ꯋꯥꯔꯧꯒꯅꯨ" ꯍꯥꯏꯔꯝꯂꯒ ꯁꯒꯣꯜ ꯑꯅꯤꯗꯨ ꯆꯤꯡꯊꯣꯔꯛꯇꯨꯅ ꯄꯨꯗꯨꯅ ꯆꯠꯈꯤ꯫ ꯃꯍꯥꯛꯅ ꯏꯀꯣꯛ ꯀꯣꯛꯅ ꯁꯒꯣꯜ ꯑꯅꯤꯗꯨ ꯄꯨꯟꯗꯨꯅ ꯊꯝꯂꯒ ꯇꯨꯝꯈꯤ꯫ ꯍꯨꯔꯥꯟꯕ ꯑꯃꯗꯨꯅ ꯇꯨꯝꯂꯨꯕꯗꯒꯤ ꯃꯤꯀꯞ ꯊꯣꯛꯂꯛꯄꯗ ꯅꯣꯡꯉꯥꯜꯂꯝꯂꯦ꯫ ꯁꯒꯣꯜ ꯑꯅꯤꯃꯛ ꯎꯗ꯭ꯔꯕꯗ ꯃꯍꯥꯛ ꯌꯥꯝꯅ ꯉꯛꯈꯤ꯫ ꯃꯍꯥꯛꯅ ꯈꯜꯂꯤ, "ꯑꯩꯅ ꯁꯪꯂꯤꯕ ꯁꯒꯣꯜ ꯑꯗꯨꯕꯨ ꯃꯇꯧ ꯀꯔꯝꯅ ꯄꯨꯈ꯭ꯔꯤꯕ? ꯑꯩꯍꯥꯛ ꯃꯥꯒꯤ ꯃꯅꯥꯛꯇ ꯆꯠꯇꯨꯅ ꯁꯒꯣꯜ ꯂꯧꯔꯨꯗꯕ ꯌꯥꯗꯦ" ꯈꯜꯂꯗꯨꯅ ꯍꯨꯔꯥꯟꯕ ꯁꯒꯣꯜ ꯊꯤꯕ ꯂꯥꯛꯂꯦ꯫ ꯃꯍꯥꯛꯅ ꯆꯪꯁꯤꯜꯂꯛꯄꯗ ꯏꯀꯣꯛ ꯀꯣꯛꯅ ꯁꯒꯣꯜ ꯑꯅꯤꯗꯨ ꯄꯨꯟꯗꯨꯅ ꯂꯩꯔꯝꯈꯤ꯫ ꯂꯥꯛꯂꯤꯕ ꯑꯗꯨꯅ ꯍꯥꯏꯔꯛꯈꯤ, "ꯑꯩꯒꯤ ꯁꯒꯣꯜ ꯑꯁꯤ ꯃꯄꯥꯡ ꯊꯤꯕꯗꯒꯤ ꯃꯐꯝ ꯑꯁꯤꯗ ꯆꯪꯗꯨꯅ ꯂꯩꯔꯕꯣꯏꯔꯦ꯫ ꯃꯔꯨꯞ ꯁꯒꯣꯜ, ꯀꯌꯥ ꯉꯟꯅ ꯌꯧꯔꯛꯄꯒꯦ?" ꯍꯪꯂꯛꯈꯤ꯫ ꯍꯨꯔꯥꯟꯕ ꯂꯩꯔꯝꯂꯤꯕꯗꯨꯅ ꯃꯔꯨꯞꯅ ꯇꯨꯝꯊꯈꯤꯕꯒ ꯌꯧꯔꯛꯂꯦ ꯈꯨꯝꯈꯤ꯫ ꯋꯥꯗꯨ ꯇꯥꯕꯗ ꯍꯨꯔꯥꯟꯕ ꯑꯃꯗꯨꯅ, "ꯃꯔꯨꯞꯀꯤ ꯁꯒꯣꯜ ꯑꯁꯤꯗꯤ ꯌꯥꯝꯅ ꯃꯔꯝ ꯃꯣꯛꯄ ꯃꯥꯜꯂꯤ, ꯃꯩꯁꯨ ꯍꯩꯔꯝꯒꯗꯧꯕ ꯃꯥꯜꯂꯤ" ꯍꯥꯏꯔꯛꯈꯤ꯫ ꯍꯨꯔꯥꯟꯕ ꯑꯃꯗꯨꯅ ꯈꯨꯝꯂꯛꯈꯤ, "ꯃꯔꯨꯞ, ꯑꯩꯒꯤ ꯁꯒꯣꯜ ꯑꯁꯤꯗꯤ ꯃꯔꯝ ꯌꯥꯝꯅ ꯃꯣꯛꯏ꯫ ꯅꯣꯡꯃꯇ ꯃꯤꯒꯤ ꯁꯒꯣꯜ ꯁꯪꯗ ꯂꯦꯛꯎ ꯍꯥꯏꯕ ꯌꯥꯗꯦ꯫ ꯃꯥꯅ ꯊꯣꯛꯄ ꯑꯃ ꯇꯧꯗꯨꯅ ꯑꯩꯒꯤ ꯅꯥꯛꯇ ꯍꯦꯛꯇ ꯂꯥꯛꯏ꯫ ꯍꯧꯖꯤꯛꯁꯨ ꯃꯔꯨꯞꯅ ꯇꯣꯡꯗꯨꯅ ꯆꯠꯄꯤꯈꯤꯕꯗ ꯃꯔꯨꯞꯄꯨ ꯍꯦꯛ ꯎꯗꯕꯒ ꯑꯩꯒꯤ ꯅꯥꯛꯇ ꯍꯦꯛꯇ ꯆꯦꯜꯂꯛꯀꯅꯤ꯫ ꯑꯣꯟꯊꯣꯛꯅ ꯃꯥꯅ ꯑꯩꯕꯨ ꯅꯤꯡꯖꯈ꯭ꯔꯄꯣꯠꯅꯤ" ꯍꯥꯏꯔꯛꯈꯤ꯫ ꯍꯨꯔꯥꯟꯕ ꯑꯃꯗꯨꯅ, "ꯍꯣꯏꯅꯦ, ꯍꯣꯏꯅꯦ, ꯃꯥꯒꯤ ꯃꯃꯤꯠ ꯃꯅꯥꯁꯤ ꯌꯥꯝꯅ ꯁꯤꯡꯅ ꯎꯏ꯫ ꯃꯔꯨꯞꯄꯨ ꯃꯤ ꯀꯌꯥ ꯂꯩꯃꯤꯟꯅꯔꯤꯕꯒꯦ?" ꯍꯪꯂꯛꯈꯤ꯫ ꯂꯩꯔꯝꯂꯤꯕ ꯍꯨꯔꯥꯟꯕꯗꯨꯅ, "ꯃꯔꯨꯞ, ꯑꯩꯗꯤ ꯁꯒꯣꯜ ꯑꯁꯤꯗꯒꯤ ꯍꯦꯟꯅ ꯀꯅꯥ ꯂꯩꯖꯗ꯭ꯔꯦ꯫" ꯑꯁꯨꯝꯅ ꯋꯥꯔꯤ ꯁꯥꯟꯅꯔꯕ ꯃꯇꯨꯡꯗ ꯂꯥꯛꯂꯤꯕ ꯍꯨꯔꯥꯟꯕ ꯑꯗꯨꯅ, "ꯐꯔꯦ ꯃꯔꯨꯞ, ꯑꯩ ꯑꯃꯨꯛ ꯆꯠꯆꯔꯨꯈꯤꯒꯦ" ꯍꯥꯏꯔꯒ ꯃꯥꯒꯤ ꯁꯒꯣꯜꯗꯨ ꯆꯤꯡꯊꯣꯛꯇꯨꯅ ꯆꯠꯈꯤ꯫ ꯍꯨꯔꯥꯟꯕꯗꯨꯅ, "ꯃꯍꯥꯛ ꯑꯁꯤ ꯌꯥꯝꯅ ꯍꯩꯕ ꯃꯤꯅꯤ, ꯃꯥꯒ ꯁꯤꯡꯅꯕ ꯍꯥꯏꯕꯁꯤ ꯑꯩꯉꯣꯟꯗ ꯃꯥꯡꯖꯕ ꯑꯣꯏꯒꯅꯤ" ꯈꯟꯈꯤ꯫ ꯑꯁꯣꯝꯗꯅ ꯂꯨꯈ꯭ꯔꯥꯕꯤ ꯃꯃꯥ ꯃꯆꯥꯗꯨꯅ ꯅꯨꯃꯤꯠ ꯈꯨꯗꯤꯡꯒꯤ ꯃꯈꯣꯏꯒꯤ ꯆꯥꯅꯕ ꯆꯦꯡ ꯍꯋꯥꯏ ꯄꯌꯣꯝ ꯑꯃ ꯍꯦꯛ ꯍꯦꯛ ꯊꯝꯂꯝꯂꯤꯕ ꯅꯤꯄꯥ ꯑꯁꯤ ꯀꯅꯥ ꯑꯣꯏꯔꯝꯒꯗꯒꯦ ꯈꯟꯗꯨꯅ ꯃꯥꯕꯨ ꯃꯁꯛ ꯈꯪꯅꯤꯡꯗꯨꯅ ꯃꯥꯕꯨ ꯐꯥꯒꯗꯕꯒꯤ ꯃꯁꯛ ꯈꯪꯅꯕ ꯍꯣꯠꯅꯔꯛꯂꯦ꯫ ꯑꯁꯨꯝꯅ ꯂꯩꯔꯛꯄꯅ ꯂꯨꯈ꯭ꯔꯥꯕꯤ ꯃꯃꯥ ꯃꯆꯥ ꯑꯁꯤ ꯍꯧꯖꯤꯛꯇꯤ ꯆꯥꯕ ꯊꯛꯄ ꯋꯥꯠꯂꯛꯇ꯭ꯔꯦ꯫ ꯅꯣꯡꯃ ꯅꯣꯡꯃꯒꯤ ꯁꯨꯖꯔꯤꯕ ꯅꯣꯝꯖꯔꯤꯕ ꯑꯗꯨꯅ ꯑꯔꯦꯝꯕ ꯍꯥꯏꯕꯗꯨ ꯑꯣꯏꯔꯛꯇꯨꯅ ꯈꯔ ꯃꯈꯩꯗꯤ ꯑꯋꯥꯕꯗꯨ ꯀꯣꯛꯆꯗꯨꯅ ꯂꯩꯖꯔꯛꯈꯤ꯫ ꯅꯣꯡꯃꯗꯤ ꯂꯩꯁꯥꯕꯤ ꯑꯁꯤꯅ ꯉꯁꯤꯗꯤ ꯄꯣꯠ ꯊꯝꯂꯤꯕ ꯃꯤ ꯑꯁꯤ ꯃꯁꯛ ꯈꯪꯂꯒꯦ ꯈꯟꯗꯨꯅ ꯑꯍꯤꯡꯗꯨ ꯇꯨꯝꯗꯅ ꯊꯣꯡ ꯑꯗꯨꯒꯤ ꯃꯅꯥꯛꯇ ꯐꯝꯗꯨꯅ ꯂꯩꯈ꯭ꯔꯦ꯫ ꯃꯍꯥꯛꯅ ꯃꯔꯛ ꯃꯔꯛꯇ ꯊꯣꯡ ꯑꯍꯣꯕ ꯑꯗꯨꯗ ꯃꯤ ꯂꯥꯛꯄ꯭ꯔꯥ ꯍꯥꯏꯅ ꯍꯦꯛ ꯍꯦꯛ ꯌꯦꯡꯉꯤ꯫ ꯑꯁꯨꯝꯅ ꯄꯣꯠ ꯊꯝꯕ ꯃꯤꯗꯨ ꯉꯥꯏꯗꯨꯅ ꯂꯩꯈꯤ꯫ ꯑꯍꯤꯡ ꯌꯥꯝꯅ ꯊꯦꯡꯖꯤꯜꯂꯛꯂꯕ ꯃꯇꯝꯗ ꯈꯗꯥꯡ ꯆꯦꯠ ꯂꯥꯛꯄ ꯅꯤꯄꯥ ꯑꯃ ꯃꯈꯨꯠꯇ ꯄꯥꯌꯣꯝ ꯑꯃ ꯄꯨꯔꯗꯨꯅ ꯆꯪꯁꯤꯜꯂꯛꯄꯗꯨ ꯎꯔꯦ꯫ ꯅꯤꯄꯥ ꯑꯁꯤꯅ ꯃꯥꯡꯒꯣꯜ ꯀꯥꯈꯠꯇꯨꯅ ꯆꯪꯁꯤꯜꯂꯛꯄꯗꯨ ꯎꯔꯒ ꯂꯩꯁꯥꯕꯤ ꯑꯁꯤꯅ ꯍꯥꯟꯅ ꯊꯣꯡ ꯄꯧꯔꯣꯟ ꯂꯣꯟꯗꯅ ꯊꯝꯕꯅ ꯊꯣꯡꯗꯨ ꯊꯨꯅ ꯍꯥꯡꯗꯣꯛꯇꯨꯅ ꯅꯤꯄꯥꯗꯨꯒ ꯃꯥꯌꯣꯛꯅꯔꯦ꯫ ꯅꯤꯄꯥ ꯑꯗꯨ ꯄꯣꯠꯇꯨ ꯊꯥꯗꯔꯒ ꯃꯃꯥꯏ ꯑꯣꯟꯗꯨꯅ ꯆꯠꯀꯦ ꯇꯧꯔꯕꯗ ꯂꯩꯁꯥꯕꯤ ꯑꯗꯨꯅ ꯍꯥꯏꯖꯔꯛꯈꯤ, "ꯑꯃꯨꯛꯇ ꯉꯥꯏꯕꯤꯈꯣꯕ, ꯅꯅꯥꯏꯅ ꯀꯔꯤꯒꯨꯝꯕ ꯑꯃꯠꯇ ꯍꯥꯏꯖꯍꯧꯈꯤꯒꯦ꯫" ꯋꯥꯗꯨ ꯇꯥꯔꯒ ꯍꯨꯔꯥꯟꯕ ꯅꯤꯄꯥꯗꯨ ꯆꯞ ꯂꯦꯞꯇꯨꯅ ꯂꯩꯈꯤ꯫ ꯃꯃꯥ ꯑꯗꯨꯁꯨ ꯃꯆꯥꯅꯨꯄꯤꯒ ꯋꯥ ꯇꯥꯅꯗꯨꯅ ꯂꯩꯈꯤꯕꯅ ꯃꯆꯥꯅꯨꯄꯤꯅ ꯉꯥꯡꯅꯔꯤꯕꯗꯨ ꯇꯥꯔꯒ ꯃꯍꯥꯛꯅ ꯃꯩ ꯄꯨꯊꯣꯛꯂꯛꯇꯨꯅ ꯊꯣꯔꯛꯂꯦ꯫ ꯃꯃꯥ ꯑꯗꯨꯅ ꯍꯥꯏꯔꯛꯏ, "ꯂꯥꯛꯄꯤꯔꯤꯕ ꯅꯍꯥꯛꯄꯨ ꯀꯅꯥꯅꯣ? ꯂꯥꯏꯔ ꯃꯤꯔ? ꯅꯅꯥꯏ ꯏꯃꯥ ꯏꯆꯥ ꯉꯁꯤ ꯐꯥꯎꯕ ꯅꯍꯥꯛꯀꯤ ꯊꯧꯖꯥꯜꯅ ꯍꯤꯡꯗꯨꯅ ꯂꯩꯖꯕ ꯉꯝꯂꯤꯕꯅꯤ꯫ ꯑꯗꯨꯅ ꯑꯩꯈꯣꯏ ꯑꯅꯤꯕꯨ ꯌꯣꯛꯄꯤꯔꯤꯕ ꯏꯕꯨꯡꯉꯣ, ꯅꯍꯥꯛꯅ ꯏꯃꯨꯡꯗ ꯑꯃꯨꯛꯇ ꯂꯦꯡꯁꯤꯟꯕꯤꯗꯨꯅ ꯅꯅꯥꯏ ꯏꯃꯥ ꯏꯆꯥꯒꯤ ꯏꯐꯝꯗ ꯑꯁꯦꯡꯕ ꯄꯔꯤꯆꯣꯏ ꯑꯃꯇꯪ ꯇꯥꯛꯄꯤꯗꯨꯅ ꯅꯁꯛ ꯑꯃꯨꯛꯇꯪ ꯈꯪꯍꯟꯕꯤꯌꯨ" ꯍꯥꯏꯖꯔꯛꯈꯤ꯫ ꯃꯈꯣꯏꯒꯤ ꯅꯨꯡꯁꯤꯔꯕ ꯋꯥꯍꯩꯗꯨ ꯇꯥꯖꯕꯗ ꯍꯨꯔꯥꯟꯕ ꯅꯤꯄꯥ ꯑꯗꯨ ꯆꯠꯄ ꯉꯝꯗꯗꯨꯅ ꯏꯃꯨꯡꯗ ꯆꯪꯂꯛꯇꯨꯅ ꯐꯛ ꯊꯥꯔꯗꯨꯅ ꯐꯝꯂꯦ꯫ ꯍꯅꯨꯕꯤ ꯑꯗꯨꯅ, "ꯏꯕꯨꯡꯉꯣ, ꯅꯍꯥꯛꯅ ꯅꯨꯃꯤꯠ ꯈꯨꯗꯤꯡꯃꯛꯀꯤ ꯂꯥꯏꯔꯕꯤ ꯏꯃꯥ ꯏꯆꯥꯒꯤ ꯆꯤꯟꯖꯥꯛ ꯍꯨꯟꯗꯨꯅ ꯑꯩꯈꯣꯏ ꯑꯅꯤ ꯍꯤꯡꯖꯔꯤꯕꯅꯤ꯫ ꯑꯗꯨꯅ ꯑꯩꯈꯣꯏꯒꯤ ꯏꯐꯝꯗ ꯅꯁꯛ ꯎꯠꯄꯤꯗꯨꯅ ꯏꯃꯥ ꯏꯆꯥꯗ ꯏꯁꯣꯔꯒꯤ ꯃꯁꯛ ꯑꯣꯏꯔꯕ ꯏꯕꯨꯡꯉꯣꯕꯨ ꯈꯪꯍꯟꯕꯤꯌꯨ" ꯍꯥꯏꯖꯔꯛꯈꯤ꯫ ꯃꯈꯣꯏꯒꯤ ꯊꯃꯣꯏ ꯁꯣꯛꯅ ꯅꯨꯡꯁꯤꯅ ꯍꯥꯏꯔꯛꯄꯗꯨ ꯇꯥꯔꯒ ꯍꯨꯔꯥꯟꯕ ꯈꯗꯥꯡ ꯆꯦꯠ ꯌꯦꯜꯂꯤꯕ ꯐꯤ ꯑꯗꯨ ꯂꯧꯊꯣꯛꯆꯔꯦ꯫ ꯑꯗꯨꯒ ꯃꯃꯥ ꯃꯆꯥꯕꯨ ꯌꯦꯡꯂꯒ ꯍꯥꯏꯔꯛꯈꯤ, "ꯏꯃꯥ, ꯑꯩꯍꯥꯛꯅꯤ, ꯍꯨꯔꯥꯟꯕꯅꯤ꯫ ꯍꯨꯔꯥꯟꯕꯅ ꯑꯩꯒꯤ ꯏꯊꯧꯅꯤ꯫" ꯋꯥꯗꯨ ꯇꯥꯔꯒ ꯍꯅꯨꯕꯤ ꯑꯗꯨꯅ ꯍꯥꯏꯔꯛꯈꯤ, "ꯏꯕꯨꯡꯉꯣ, ꯅꯍꯥꯛ ꯍꯨꯔꯥꯟꯕ ꯑꯣꯏꯔꯕꯁꯨ ꯅꯍꯥꯛꯇꯤ ꯏꯃꯥ ꯏꯆꯥꯒꯤ ꯏꯐꯝꯗꯗꯤ ꯏꯁꯣꯔꯅꯤ꯫ ꯅꯍꯥꯛꯄꯨ ꯑꯃꯨꯛꯇꯪ ꯎꯖꯅꯤꯡꯗꯨꯅ ꯂꯩꯖꯔꯛꯄ ꯃꯇꯝ ꯀꯨꯏꯔꯕꯅꯤ꯫ ꯑꯗꯨꯅ ꯏꯃꯥꯒꯤ ꯏꯐꯝꯗ ꯑꯔꯣꯠꯄ ꯌꯥꯎꯗꯅ ꯅꯪꯒꯤ ꯅꯁꯛ ꯅꯃꯤꯡ ꯇꯥꯛꯄꯤꯌꯨ" ꯍꯥꯏꯔꯛꯈꯤ꯫ ꯍꯨꯔꯥꯟꯕꯅ ꯍꯥꯏꯔꯛꯈꯤ, "ꯇꯥꯕꯤꯌꯨ ꯏꯃꯥ, ꯑꯩꯍꯥꯛ ꯃꯐꯝ ꯑꯁꯤꯗꯒꯤ ꯈꯨꯡꯒꯪ ꯃꯔꯤ-ꯃꯉꯥ ꯆꯠꯂꯒ ꯂꯩꯕ ꯈꯨꯡꯒꯪ ꯑꯃꯗꯒꯤꯅꯤ꯫ ꯏꯃꯤꯡꯅ ꯁꯨꯝꯕ ꯀꯧꯏ꯫ ꯑꯩꯒꯤꯗꯤ ꯀꯅꯥꯁꯨ ꯂꯩꯖꯗ꯭ꯔꯦ꯫ ꯑꯩꯅ ꯄꯨꯡꯀꯛ ꯆꯥꯎꯔꯛꯄ ꯃꯇꯝꯗ ꯏꯃꯥ ꯑꯗꯨꯁꯨ ꯂꯩꯈꯤꯗ꯭ꯔꯦ꯫ ꯑꯩꯍꯥꯛ ꯇꯧꯐꯝ ꯈꯪꯈꯤꯗ꯭ꯔꯦ꯫ ꯑꯩꯒꯤꯅꯤ ꯍꯥꯏꯕ ꯀꯅꯥꯁꯨ ꯂꯩꯇꯦ꯫ ꯁꯨꯕ ꯅꯣꯝꯕꯁꯨ ꯍꯩꯔꯝꯗꯦ꯫ ꯑꯩꯍꯥꯛ ꯇꯧꯐꯝ ꯈꯪꯗꯗꯨꯅ ꯆꯥꯅꯤꯡꯉꯥꯏ ꯊꯛꯅꯤꯡꯉꯥꯏꯁꯨ ꯂꯩꯔꯛꯇ꯭ꯔꯕꯗ ꯅꯣꯡꯃ ꯊꯪꯅꯕ ꯌꯨꯝꯕꯨ ꯑꯗꯨꯗ ꯆꯥꯅꯕ ꯈꯔꯗ ꯄꯤꯅꯕꯤꯌꯨ ꯍꯥꯏꯖꯔꯨꯕꯗ ꯃꯍꯥꯛꯅ ꯁꯥꯎꯅ, "ꯍꯧꯖꯤꯛꯄꯨ ꯀꯗꯥꯏꯗꯒꯤ ꯅꯪꯒꯤ ꯆꯥꯅꯕ ꯄꯤꯕ? ꯏꯆꯥ ꯐꯥꯎꯕ ꯄꯤꯖꯅꯤꯡꯉꯥꯏ ꯂꯩꯇꯦ" ꯍꯥꯏꯅ ꯌꯥꯝꯅ ꯊꯤꯕ ꯋꯥꯍꯩꯁꯤꯡꯅ ꯉꯥꯡꯂꯗꯨꯅ ꯑꯩꯕꯨ ꯇꯥꯟꯊꯣꯛꯄꯤꯔꯛꯈꯤ꯫ ꯑꯩꯗꯤ ꯆꯥꯗꯕꯅ ꯂꯥꯝꯕꯅ ꯂꯣꯏꯔꯕꯗ ꯑꯩꯍꯥꯛ ꯌꯥꯝꯅ ꯋꯥꯔꯦ꯫ ꯏꯁꯤꯡ ꯌꯥꯝꯅ ꯊꯛꯆꯤꯟꯗꯨꯅ ꯑꯩꯍꯥꯛ ꯌꯨꯝ ꯊꯥꯗꯣꯛꯇꯨꯅ ꯆꯠꯄ ꯍꯧꯔꯛꯂꯦ꯫ ꯑꯁꯨꯝ ꯑꯁꯨꯝ ꯆꯠꯂꯛꯄꯗ ꯅꯨꯄꯤ ꯈꯔ ꯂꯝꯕꯤ ꯃꯄꯥꯟꯗ ꯊꯕꯤ ꯌꯣꯟꯗꯨꯅ ꯂꯩꯔꯝꯈꯤ꯫ ꯃꯈꯣꯏꯒꯤ ꯃꯅꯥꯛꯇ ꯑꯩꯅ ꯆꯪꯁꯤꯟꯗꯨꯅ ꯌꯣꯜꯂꯤꯕ ꯊꯕꯤꯁꯤꯡ ꯑꯗꯨꯕꯨ ꯆꯥꯅꯤꯡꯅ ꯌꯦꯡꯖꯔꯨꯕꯗ, ꯍꯅꯨꯕꯤ ꯑꯃ ꯌꯥꯎꯔꯤꯕꯗꯨꯅ, "ꯏꯕꯨꯡꯉꯣ, ꯅꯍꯥꯛꯄꯨ ꯊꯕꯤ ꯑꯁꯤ ꯆꯥꯅꯤꯡꯕ꯭ꯔꯥ?" ꯍꯪꯂꯛꯈꯤ꯫ ꯃꯗꯨꯗ ꯑꯩꯅ ꯆꯥꯅꯤꯡꯏ ꯈꯨꯝꯖꯈꯤ꯫ ꯍꯅꯨꯕꯤꯗꯨꯅ ꯐꯖꯕ ꯊꯕꯤ ꯑꯆꯧꯕ ꯑꯃ ꯑꯩꯉꯣꯟꯗ ꯄꯤꯔꯦ꯫ ꯃꯗꯨ ꯑꯩꯅ ꯂꯧꯖꯔꯦ꯫ ꯑꯗꯨꯒ ꯊꯕꯤ ꯑꯗꯨ ꯑꯩꯅ ꯂꯣꯏꯅ ꯆꯥꯊꯣꯛꯂꯦ꯫ ꯃꯗꯨ ꯎꯔꯒ ꯍꯅꯨꯕꯤꯗꯨꯅ, "ꯏꯕꯨꯡꯉꯣ, ꯅꯪꯕꯨ ꯆꯥꯛ ꯆꯥꯗ꯭ꯔꯤꯕ꯭ꯔꯥ?" ꯍꯪꯂꯛꯈꯤ꯫ ꯑꯩꯅ, "ꯏꯕꯦꯟ, ꯑꯩꯗꯤ ꯆꯥꯛ ꯂꯩꯇꯕꯅ ꯆꯥꯗ꯭ꯔꯤ" ꯈꯨꯝꯈꯤ꯫ ꯃꯗꯨꯗ ꯍꯅꯨꯕꯤ ꯑꯗꯨꯅ ꯑꯩꯕꯨ ꯃꯥꯒꯤ ꯃꯅꯥꯛꯇ ꯀꯧꯁꯤꯟꯗꯨꯅ ꯍꯥꯏꯔꯛꯈꯤ, "ꯅꯪ ꯍꯪꯒꯣꯏꯒꯗ꯭ꯔꯥ? ꯏꯕꯦꯟꯅ ꯈꯔꯗꯤ ꯆꯥꯔꯨꯔꯦ꯫ ꯆꯥꯛꯇꯤ ꯂꯩꯔꯤ" ꯍꯥꯏꯗꯨꯅ ꯃꯥꯒꯤ ꯊꯨꯝꯃꯨꯛ ꯑꯗꯨꯗꯒꯤ ꯆꯥꯛ ꯌꯣꯝꯂꯤꯕ ꯑꯗꯨꯒ ꯀꯣꯟꯅꯅ ꯌꯦꯟꯁꯥꯡꯒ ꯑꯩꯕꯨ ꯆꯥꯎ ꯄꯤꯔꯦ꯫ ꯑꯩꯅ ꯏꯕꯦꯟ ꯑꯗꯨꯒꯤ ꯃꯅꯥꯛꯇ ꯍꯔꯥꯎꯅ ꯏꯃꯤꯠꯇ ꯄꯤ ꯇꯥꯔꯗꯨꯅ ꯏꯕꯦꯟ ꯑꯗꯨꯕꯨ ꯑꯃꯨꯛ ꯑꯃꯨꯛ ꯌꯦꯡꯖꯔꯒ ꯆꯥꯛꯇꯨ ꯆꯥꯔꯗꯨꯅ ꯂꯩꯔꯤꯕꯗꯨ ꯎꯔꯒ ꯍꯅꯨꯕꯤꯗꯨꯅ, "ꯏꯕꯨꯡꯉꯣ, ꯅꯍꯥꯛꯄꯨ ꯀꯗꯥꯏꯗꯒꯤꯅꯣ? ꯅꯍꯥꯛꯀꯤ ꯏꯃꯥ ꯏꯄꯥ ꯂꯩꯔꯤꯕ꯭ꯔꯥ? ꯅꯍꯥꯛꯄꯨ ꯆꯥꯛꯇꯨ ꯑꯣꯛꯇꯕ꯭ꯔꯥ?" ꯍꯪꯂꯛꯈꯤ꯫ ꯑꯩꯅ ꯈꯨꯝꯂꯝꯃꯤ, "ꯏꯕꯦꯟ, ꯑꯩꯗꯤ ꯏꯃꯥ ꯏꯄꯥ ꯀꯅꯥꯁꯨ ꯂꯩꯖꯗ꯭ꯔꯦ꯫ ꯏꯃꯤꯡꯁꯨ ꯃꯌꯥꯝꯅ ꯑꯄꯪꯕ ꯑꯄꯪꯕ ꯀꯧꯏ꯫ ꯏꯃꯥ ꯏꯄꯥꯅ ꯀꯔꯤ ꯊꯣꯜꯂꯝꯕꯅꯣ ꯈꯪꯗꯦ꯫" ꯋꯥꯗꯨ ꯇꯥꯔꯒ ꯍꯅꯨꯕꯤꯗꯨ ꯑꯩꯕꯨ ꯃꯨꯟꯅ ꯌꯦꯡꯂꯗꯨꯅ ꯂꯩꯈ꯭ꯔꯦ꯫ ꯑꯗꯨꯒ ꯍꯥꯏꯔꯛꯏ, "ꯉꯁꯤꯒꯤꯗꯤ ꯅꯍꯥꯛ ꯅꯌꯨꯝꯗ ꯑꯃꯨꯛ ꯍꯟꯈ꯭ꯔꯒꯅꯨ꯫ ꯀꯔꯤꯒꯨꯝꯕ ꯅꯍꯥꯛꯅ ꯆꯠꯈꯤꯕ ꯃꯇꯝꯗ ꯑꯁꯣꯏ ꯑꯉꯥꯝ ꯌꯥꯎꯕ ꯇꯥꯔꯦ꯫ ꯑꯗꯨꯅ ꯏꯕꯦꯟꯒꯤꯗ ꯂꯩꯔꯁꯤ" ꯍꯥꯏꯔꯛꯈꯤ꯫ ꯑꯩꯍꯥꯛ ꯌꯥꯝꯅ ꯍꯔꯥꯎꯖꯔꯦ꯫ ꯑꯩꯍꯥꯛ ꯍꯅꯨꯕꯤꯗꯨꯒꯤ ꯃꯅꯥꯛꯇ ꯂꯩꯔꯦ꯫ ꯃꯥꯅ ꯊꯧꯗꯥꯕꯗꯨ ꯑꯩꯅ ꯍꯔꯥꯎꯅ ꯏꯟꯖꯔꯦ꯫ ꯃꯗꯨꯗ ꯍꯅꯨꯕꯤꯗꯨꯅ ꯍꯥꯏꯔꯛꯈꯤ, "ꯏꯁꯨꯒꯤ ꯅꯃꯤꯡꯗꯤ ꯏꯕꯦꯟꯅ ꯊꯣꯜꯂꯒꯅꯤ꯫ ꯅꯪꯕꯨ ꯎꯕꯗꯒꯤ ꯑꯩꯒꯤ ꯊꯃꯣꯏ ꯑꯁꯤ ꯏꯁꯨꯕꯨ ꯅꯨꯡꯁꯤꯕꯅ ꯁꯨꯝꯍꯠꯈ꯭ꯔꯦ꯫ ꯑꯗꯨꯅ ꯏꯁꯨꯒꯤ ꯅꯃꯤꯡꯗꯤ ꯁꯨꯝꯕ ꯍꯥꯏꯅ ꯀꯧꯔꯁꯤ" ꯍꯥꯏꯅ ꯍꯥꯏꯔꯛꯈꯤ꯫ ꯅꯨꯃꯤꯠ ꯑꯗꯨꯗꯒꯤ ꯑꯩꯒꯤ ꯏꯃꯤꯡ ꯑꯁꯤ ꯁꯨꯝꯕ ꯍꯥꯏꯅ ꯈꯪꯅꯈ꯭ꯔꯦ꯫ ꯑꯩꯍꯥꯛꯁꯨ ꯏꯕꯦꯟ ꯍꯅꯨꯕꯤꯗꯨꯒꯤ ꯃꯅꯥꯛꯇ ꯂꯩꯖꯔꯦ꯫ ꯃꯍꯥꯛꯁꯨ ꯃꯥꯒꯤꯅꯤ ꯍꯥꯏꯕ ꯀꯅꯥ ꯑꯃꯠꯇ ꯂꯩꯔꯝꯗꯦ꯫ ꯑꯗꯨꯅ ꯍꯅꯨꯕꯤ ꯏꯕꯦꯟ ꯑꯗꯨꯅ ꯑꯩꯕꯨ ꯃꯆꯥꯒꯨꯝ ꯃꯁꯨꯒꯨꯝ ꯂꯨꯅ ꯇꯧꯕꯤꯗꯨꯅ ꯑꯩꯕꯨ ꯌꯣꯛꯄꯤꯔꯦ꯫ ꯃꯥꯒꯤꯗꯤ ꯏꯪꯈꯣꯜ ꯆꯥꯎꯔꯝꯃꯤ꯫ ꯑꯦꯟꯁꯥꯡ ꯃꯅꯥ ꯃꯁꯤꯡ ꯊꯥꯗꯨꯅ ꯃꯗꯨ ꯌꯣꯜꯂꯒ ꯏꯕꯦꯟꯅ ꯑꯩꯕꯨ ꯌꯣꯛꯄꯤꯔꯛꯈꯤꯕꯅꯤ꯫ ꯂꯥꯏꯒꯤ ꯅꯣꯡꯗꯝꯗꯒꯤ ꯑꯩꯕꯨ ꯌꯣꯛꯄꯤꯔꯝꯕꯤ ꯏꯕꯦꯟ ꯑꯗꯨ ꯂꯩꯈꯤꯗ꯭ꯔꯦ꯫ ꯑꯩꯍꯥꯛ ꯃꯥꯒꯤ ꯃꯁꯨ ꯑꯣꯏꯗꯨꯅ ꯃꯥꯒꯤ ꯏꯪꯈꯣꯜ ꯁꯝꯕꯟ ꯄꯨꯝꯅꯃꯛ ꯑꯩꯅ ꯁꯨ ꯅꯣꯝꯗꯨꯅ ꯂꯩꯔꯦ꯫ ꯑꯁꯨꯝꯅ ꯂꯩꯔꯛꯄꯗ ꯅꯣꯡꯃ ꯑꯩꯅ ꯏꯕꯦꯜꯅ ꯊꯝꯕꯤꯔꯝꯕ ꯎꯄꯨ ꯑꯗꯨ ꯍꯥꯡꯗꯣꯛꯇꯨꯅ ꯌꯦꯡꯂꯨꯕꯗ ꯂꯥꯏꯔꯤꯛ ꯏꯕ ꯕꯣꯏ ꯃꯆꯥ ꯑꯃ ꯊꯦꯡꯅꯔꯦ꯫ ꯑꯩꯅ ꯆꯦꯅꯥꯁꯤꯡ ꯑꯗꯨ ꯍꯥꯏꯗꯣꯛꯇꯨꯅ ꯌꯦꯡꯂꯨꯔꯦ꯫ ꯕꯣꯏ ꯑꯗꯨꯒꯤ ꯃꯅꯨꯡꯗ ꯌꯦꯛꯂꯝꯕ ꯂꯥꯏꯁꯤꯡꯗꯨꯒꯤ ꯃꯅꯨꯡꯗ ꯁꯒꯣꯜ ꯇꯣꯡꯕ ꯂꯥꯏ ꯑꯃ ꯌꯥꯎꯔꯝꯃꯤ꯫ ꯃꯗꯨ ꯍꯦꯛ ꯌꯦꯡꯂꯨꯕꯗꯒꯤ ꯑꯩꯒꯤ ꯀꯣꯛ ꯌꯥꯝꯅ ꯀꯟꯅ ꯉꯥꯎꯔꯛꯇꯨꯅ ꯑꯩꯍꯥꯛ ꯂꯩꯃꯥꯏ ꯊꯛꯇ ꯇꯥꯗꯨꯅ ꯑꯗꯨꯝ ꯇꯨꯊꯈ꯭ꯔꯦ꯫ ꯃꯪ ꯑꯃ ꯃꯪꯂꯝꯃꯤ꯫ ꯃꯪ ꯑꯗꯨꯗ ꯑꯩꯕꯨ ꯌꯣꯛꯄꯤꯔꯝꯕꯤ ꯏꯕꯦꯟ ꯍꯅꯨꯕꯤꯗꯨ ꯂꯥꯛꯇꯨꯅ ꯍꯥꯏꯔꯛꯈꯤ, "ꯏꯕꯨꯡꯉꯣ, ꯏꯕꯦꯟꯅ ꯁꯤꯔꯝꯗꯥꯏꯗ ꯏꯁꯨꯗ ꯃꯗꯨꯕꯨ ꯁꯤꯟꯅꯔꯝꯗ꯭ꯔꯤꯕꯗꯨ ꯃꯗꯨ ꯅꯍꯥꯛꯅ ꯁꯤꯖꯤꯟꯅꯕꯗ ꯐꯠꯇꯕ ꯊꯣꯛꯀꯗ꯭ꯔꯥ ꯈꯟꯗꯨꯅ ꯁꯤꯟꯅꯔꯝꯗꯕꯅꯤ꯫ ꯑꯗꯨꯕꯨ ꯅꯍꯥꯛꯀꯤ ꯅꯔꯥꯏꯕꯛꯇ ꯅꯪꯅ ꯐꯪꯉꯨ ꯇꯝꯗꯨꯅ ꯃꯗꯨꯕꯨ ꯐꯪꯖꯔꯦ꯫ ꯑꯗꯨꯅ ꯃꯍꯥꯛꯅ ꯅꯪꯅ ꯇꯧꯅꯤꯡꯕ ꯄꯨꯝꯅꯃꯛ ꯂꯣꯏꯅ ꯇꯥꯛꯂꯛꯀꯅꯤ꯫ ꯍꯧꯖꯤꯛꯇꯤ ꯅꯍꯥꯛꯅ ꯂꯥꯏꯔꯤꯛ ꯑꯗꯨꯕꯨ ꯍꯥꯡꯗꯣꯛꯇꯨꯅ ꯌꯦꯡꯂꯨꯔꯕꯅꯤꯅ ꯅꯪꯅ ꯂꯣꯏꯅꯃꯛ ꯄꯥꯕ ꯊꯣꯛꯂꯒꯅꯤ꯫ ꯅꯪꯅ ꯇꯧꯅꯤꯡꯕ ꯈꯨꯗꯤꯡꯃꯛ ꯃꯗꯨꯗ ꯌꯦꯡꯖꯗꯨꯅ ꯊꯕꯛ ꯇꯧ" ꯍꯥꯏꯔꯛꯈꯤ꯫ ꯏꯕꯦꯟꯅ ꯃꯗꯨꯕꯨ ꯇꯥꯛꯂꯝꯕ ꯃꯇꯨꯡꯗ ꯑꯩꯍꯥꯛ ꯃꯤꯀꯞ ꯊꯣꯛꯂꯛꯇꯨꯅ ꯂꯥꯏꯔꯤꯛ ꯑꯗꯨꯕꯨ ꯑꯃꯨꯛ ꯍꯟꯅ ꯎꯄꯨ ꯑꯗꯨꯗ ꯊꯝꯖꯤꯟꯖꯔꯦ꯫ ꯑꯁꯨꯝꯅ ꯃꯇꯝ ꯈꯔ ꯂꯩꯔꯒ ꯅꯣꯡꯃ ꯂꯥꯏꯔꯤꯛ ꯑꯗꯨꯕꯨ ꯑꯃꯨꯛ ꯍꯟꯅ ꯌꯦꯡꯂꯨꯕꯗ ꯑꯁꯨꯝꯅ ꯏꯔꯝꯈꯤ, "ꯅꯍꯥꯛꯀꯤ ꯁꯤꯟꯐꯝꯗꯤ ꯍꯨꯔꯥꯟꯕꯒꯤ ꯁꯤꯟꯐꯝꯅ ꯅꯪꯒꯤ ꯁꯤꯟꯐꯝꯅꯤ꯫ ꯑꯗꯨꯕꯨ ꯁꯤꯟꯐꯝ ꯑꯗꯨꯗ ꯅꯍꯥꯛꯅ ꯆꯠꯄ ꯇꯥꯔꯕꯁꯨ ꯅꯪꯅ ꯍꯨꯔꯛꯄꯗ ꯃꯤ ꯃꯥꯡꯅꯕꯗꯤ ꯍꯨꯔꯛꯀꯅꯨ꯫ ꯅꯣꯡꯃꯒꯤ ꯅꯪꯒꯤ ꯀꯣꯟꯅꯅꯕ ꯑꯗꯨꯗ ꯄꯨꯔꯛꯎ" ꯍꯥꯏꯅ ꯇꯥꯛꯄꯤꯔꯛꯈꯤ꯫ ꯑꯗꯨꯅ ꯍꯨꯕ ꯌꯥꯕ ꯏꯃꯨꯡ ꯆꯪ ꯆꯪꯗꯨꯅ ꯍꯨꯔꯛꯄꯗ ꯅꯣꯡꯃ ꯏꯃꯥꯅ ꯉꯝꯗꯗꯨꯅ ꯂꯩꯔꯤꯉꯩꯗ ꯏꯕꯦꯝꯃ ꯑꯁꯤꯗ ꯆꯥꯛ ꯆꯥꯅꯤꯡꯏ ꯍꯥꯏꯔꯕꯗ ꯃꯍꯥꯛꯅ ꯆꯥꯛꯇꯤ ꯂꯩꯇꯕꯅ ꯊꯣꯡꯗ꯭ꯔꯦ, ꯃꯥꯏꯔꯦꯟ ꯑꯉꯥꯟꯕꯗꯤ ꯂꯩꯍꯧꯔꯤ ꯍꯥꯏꯖꯗꯨꯅ ꯃꯗꯨꯕꯨ ꯏꯃꯥꯅ ꯄꯨꯔꯛꯎ, ꯂꯥꯝꯕꯅ ꯈꯥꯡꯕ ꯉꯝꯗ꯭ꯔꯦ ꯍꯥꯏꯔꯕꯗ ꯏꯕꯦꯝꯃ ꯑꯁꯤꯅ ꯃꯗꯨꯕꯨ ꯄꯨꯖꯔꯛꯇꯨꯅ ꯄꯤꯖꯍꯧꯕꯗꯨ ꯍꯨꯔꯥꯟꯕ ꯑꯩꯅ ꯇꯥꯕꯗ ꯏꯊꯃꯣꯏꯁꯦ ꯄꯨꯕ ꯉꯝꯖꯈꯤꯗꯦ꯫ ꯑꯗꯨꯅ ꯑꯩꯅ ꯍꯥꯟꯅ ꯃꯤꯒꯤꯗꯒꯤ ꯍꯨꯔꯥꯜꯂꯛꯄ ꯄꯣꯠꯁꯤꯡꯗꯨ ꯏꯃꯥꯈꯣꯏꯒꯤ ꯊꯣꯡ ꯃꯅꯥꯛꯇ ꯊꯝꯖꯔꯝꯕꯅꯤ꯫ ꯅꯨꯃꯤꯠ ꯑꯗꯨꯗꯒꯤ ꯏꯃꯥꯍꯣꯏꯒꯤ ꯁꯔꯨꯛ ꯑꯩꯅ ꯍꯨꯔꯥꯜꯂꯤꯕ ꯃꯈꯩ ꯇꯝꯖꯔꯤꯕꯅꯤ꯫ ꯏꯃꯥ, ꯑꯩꯍꯥꯛ ꯑꯁꯤ ꯌꯥꯝꯅ ꯐꯠꯇꯕ ꯃꯤꯒꯤ ꯃꯄꯣꯠ ꯍꯨꯔꯥꯟꯕ ꯃꯤꯅꯤ꯫" ꯋꯥꯗꯨ ꯇꯥꯔꯒ ꯍꯅꯨꯕꯤ ꯃꯃꯥ ꯃꯆꯥ ꯑꯗꯨꯅ ꯍꯨꯔꯥꯟꯕ ꯅꯤꯄꯥ ꯑꯁꯤꯒꯤ ꯃꯈꯣꯡ ꯀꯣꯜꯂꯗꯨꯅ ꯀꯞꯆꯔꯛꯈꯤ꯫ ꯍꯅꯨꯕꯤꯗꯨꯅ ꯀꯞꯂꯗꯨꯅ ꯍꯥꯏꯔꯛꯈꯤ, "ꯏꯕꯨꯡꯉꯣ, ꯅꯍꯥꯛ ꯍꯨꯔꯥꯟꯕ ꯑꯣꯏꯖꯔꯕꯁꯨ ꯏꯃꯥ ꯏꯆꯥꯒꯤ ꯏꯐꯝꯗꯗꯤ ꯑꯩꯈꯣꯏꯕꯨ ꯁꯦꯝꯕꯤꯔꯤꯕ ꯏꯁꯣꯔꯃꯛꯅꯤ꯫ ꯅꯍꯥꯛꯀꯤ ꯅꯐꯝꯗ ꯏꯃꯥ ꯏꯆꯥꯒꯤ ꯀꯔꯤꯁꯨ ꯀꯠꯆꯅꯤꯡꯉꯥꯏ ꯂꯩꯖꯗꯦ꯫ ꯑꯗꯨꯅ ꯏꯃꯥꯅ ꯉꯁꯤ ꯄꯤꯒꯗꯧꯔꯤꯕ ꯑꯁꯤꯃꯇꯪ ꯅꯪꯅ ꯆꯤꯡꯅꯗꯅ ꯍꯔꯥꯎ ꯍꯔꯥꯎ ꯂꯧꯁꯤꯟꯕꯤꯌꯨ꯫ ꯅꯍꯥꯛꯅ ꯑꯃꯨꯛ ꯃꯇꯤꯛ ꯆꯥꯗꯦ ꯈꯟꯕꯤꯒꯅꯨ꯫ ꯄꯨꯟꯁꯤ ꯆꯨꯞꯄꯒꯤ ꯑꯣꯏꯅ ꯏꯃꯥꯅ ꯏꯆꯥꯒꯤ ꯅꯐꯝꯗ ꯗꯥꯟ ꯇꯧꯔꯕꯅꯤ" ꯍꯥꯏꯔꯒ ꯃꯆꯥꯅꯨꯄꯤꯕꯨ ꯁꯤꯟꯅꯖꯈꯤ꯫ ꯃꯆꯥꯅꯨꯄꯤ ꯑꯗꯨꯅꯁꯨ ꯃꯄꯨꯛꯅꯤꯡ ꯌꯥꯝꯅ ꯅꯨꯡꯁꯤꯅ ꯀꯞꯆꯔꯗꯨꯅ ꯍꯧꯈꯤꯕ ꯂꯩꯇꯕꯅ ꯃꯔꯝ ꯑꯣꯏꯗꯨꯅ ꯋꯥꯅ ꯂꯦꯟꯖꯔꯛꯈꯤꯕ ꯄꯨꯝꯅꯃꯛꯄꯨ ꯅꯤꯡꯁꯤꯡꯖꯔꯒ ꯍꯨꯔꯥꯟꯕ ꯅꯤꯄꯥ ꯑꯗꯨꯒꯤ ꯃꯈꯣꯡ ꯀꯣꯜꯂꯗꯨꯅ, "ꯑꯩꯕꯨ ꯄꯨꯟꯁꯤ ꯆꯨꯞꯄꯒꯤ ꯑꯣꯏꯅ ꯊꯥꯗꯣꯛꯄꯤꯒꯅꯨ꯫ ꯁꯤꯔꯕꯁꯨ ꯏꯕꯨꯡꯉꯣ ꯅꯍꯥꯛꯀꯤ ꯅꯇꯨꯡ ꯏꯟꯖꯕ ꯉꯝꯕ ꯄꯤꯅꯕꯤꯌꯨ" ꯍꯥꯏꯖꯔꯒ ꯍꯤꯡꯅ ꯍꯤꯡꯅ ꯃꯊꯃꯣꯏ ꯁꯣꯛꯅ ꯀꯞꯆꯔꯛꯈꯤ꯫ ꯍꯨꯔꯥꯟꯕ ꯅꯤꯄꯥ ꯑꯗꯨꯁꯨ ꯃꯈꯣꯏ ꯃꯃꯥ ꯃꯆꯥꯒꯤ ꯃꯇꯧꯗꯨ ꯎꯖꯔꯒ ꯃꯈꯣꯏꯕꯨ ꯊꯥꯗꯣꯛꯇꯨꯅ ꯆꯠꯄ ꯉꯝꯗ꯭ꯔꯦ꯫ ꯃꯍꯥꯛꯅ ꯁꯒꯣꯜ ꯑꯗꯨꯕꯨ ꯆꯤꯡꯁꯤꯜꯂꯛꯇꯨꯅ ꯃꯥꯅ ꯄꯨꯔꯛꯄ ꯄꯣꯠꯁꯤꯡꯗꯨꯒ ꯂꯣꯏꯅꯅ ꯆꯪꯂꯛꯈꯤ꯫ ꯁꯒꯣꯜ ꯑꯗꯨ ꯃꯄꯥꯟꯗ ꯄꯨꯟꯗꯨꯅ ꯊꯝꯂꯦ, ꯑꯗꯨꯒ ꯄꯣꯠꯁꯤꯡ ꯑꯗꯨ ꯏꯃꯨꯡꯗ ꯄꯨꯁꯤꯜꯂꯛꯇꯨꯅ ꯆꯪꯃꯤꯟꯅꯔꯦ꯫ ꯅꯨꯃꯤꯠ ꯑꯗꯨꯗꯒꯤ ꯍꯨꯔꯥꯟꯕ ꯅꯤꯄꯥ ꯑꯗꯨ ꯂꯨꯈ꯭ꯔꯥꯕꯤ ꯃꯃꯥ ꯃꯆꯥꯒꯤ ꯌꯨꯝ ꯑꯗꯨꯗ ꯂꯩꯈꯤ꯫ ꯂꯨꯈ꯭ꯔꯥꯕꯤ ꯃꯃꯥ ꯃꯆꯥꯗꯨꯅ ꯃꯍꯥꯛꯄꯨ ꯏꯁꯣꯔꯒꯨꯝꯅ ꯂꯨꯅ ꯆꯥꯟꯅ ꯇꯧꯖꯈꯤ꯫ ꯃꯈꯣꯏ ꯌꯥꯝꯅ ꯅꯨꯡꯁꯤꯅꯅ ꯂꯩꯃꯤꯟꯅꯔꯛꯄꯅ ꯅꯣꯡꯃꯗꯤ ꯃꯥꯒꯤ ꯅꯨꯄꯤ ꯑꯁꯤꯅ ꯍꯥꯏꯔꯛꯈꯤ, "ꯏꯕꯨꯡꯉꯣ, ꯏꯕꯨꯡꯉꯣꯅ ꯅꯨꯃꯤꯠ ꯈꯨꯗꯤꯡꯒꯤ ꯑꯩꯈꯣꯏꯒꯤ ꯆꯥꯅꯅꯕꯅꯤ ꯈꯟꯕꯤꯗꯨꯅ ꯍꯨꯔꯥꯟꯕ ꯆꯠꯂꯤꯕꯁꯤ ꯇꯣꯛꯄꯤꯔꯒ ꯁꯨꯕ ꯅꯣꯝꯕ ꯌꯥꯕ ꯂꯝꯕꯤ ꯑꯃꯇꯪ ꯊꯤꯕꯤꯗꯨꯅ ꯑꯩꯈꯣꯏ ꯍꯨꯔꯥꯟꯕꯁꯤꯗꯒꯤ ꯇꯣꯛꯂꯕꯗꯤ ꯐꯈ꯭ꯔꯒꯅꯤꯗ" ꯍꯥꯏꯔꯛꯈꯤ꯫ ꯃꯥꯒꯤ ꯅꯨꯄꯤꯒꯤ ꯋꯥꯗꯨ ꯇꯥꯔꯒ ꯍꯨꯔꯥꯟꯕꯅ ꯍꯥꯏꯔꯛꯈꯤ, "ꯆꯨꯝꯃꯤ ꯏꯕꯦꯝꯃ, ꯅꯪꯅ ꯈꯜꯂꯤꯕꯗꯨ ꯑꯩꯁꯨ ꯈꯜꯂꯤꯕꯅꯤ꯫ ꯅꯪꯅ ꯁꯣꯏꯗꯅ ꯋꯥꯍꯩꯁꯤꯃꯛ ꯅꯣꯡꯃꯗꯤ ꯍꯥꯏꯔꯛꯀꯅꯤ ꯍꯥꯏꯅ꯫ ꯑꯩꯒꯤ ꯃꯄꯣꯛꯇꯤ ꯍꯨꯔꯥꯟꯕ ꯍꯥꯏꯕꯁꯤꯅ ꯑꯩꯒꯤ ꯏꯊꯧꯅꯤ ꯍꯥꯏꯅ ꯏꯁꯣꯔꯅ ꯇꯝꯕꯤꯈ꯭ꯔꯦ꯫ ꯃꯁꯤꯒꯤꯗꯃꯛ ꯑꯩꯍꯥꯛꯁꯨ ꯌꯥꯝꯅ ꯅꯨꯡꯉꯥꯏꯖꯗ꯭ꯔꯤꯕꯅꯤ꯫" ꯅꯨꯄꯤ ꯑꯗꯨꯅ ꯍꯥꯏꯔꯛꯈꯤ, "ꯏꯕꯨꯡꯉꯣꯅꯗꯤ ꯑꯗꯨꯝꯅ ꯇꯥꯛꯄꯤꯔꯤ꯫ ꯅꯅꯥꯏ ꯅꯨꯄꯤꯒꯤ ꯋꯥꯈꯜꯗꯗꯤ ꯃꯤꯒꯤ ꯃꯔꯜ ꯆꯥꯗꯨꯅ ꯍꯤꯡꯕ ꯍꯥꯏꯕꯁꯤ ꯈ꯭ꯋꯥꯏꯗꯒꯤ ꯍꯦꯟꯅ ꯐꯠꯇꯕ ꯍꯥꯏꯕꯗꯨ ꯑꯣꯏꯒꯅꯤ꯫ ꯈ꯭ꯋꯥꯏꯗꯒꯤꯁꯨ ꯍꯦꯟꯅ ꯀꯤꯒꯟꯕ, ꯄꯥꯡꯗꯕ, ꯅꯤꯄꯥ ꯊꯣꯛꯇꯕ ꯍꯥꯏꯕꯗꯨ ꯑꯣꯏꯗꯨꯅ ꯃꯇꯝ ꯄꯨꯝꯅꯃꯛꯇ ꯂꯩꯍꯧꯔꯒꯅꯤ꯫ ꯑꯗꯨꯅ ꯅꯅꯥꯏ ꯑꯩꯗꯤ ꯏꯕꯨꯡꯉꯣꯕꯨ ꯌꯥꯝꯅ ꯅꯨꯡꯁꯤꯖꯩ, ꯏꯕꯨꯡꯉꯣꯕꯨ ꯀꯜꯂꯛꯆꯩ꯫ ꯏꯕꯨꯡꯉꯣꯕꯨ ꯃꯤꯒꯤ ꯃꯃꯥꯡꯗ ꯀꯤꯗꯕ ꯅꯤꯄꯥ ꯊꯣꯛꯄ ꯅꯤꯄꯥ ꯑꯣꯏꯅ ꯂꯩꯍꯟꯖꯅꯤꯡꯏ꯫" ꯅꯨꯄꯤ ꯑꯗꯨꯒꯤ ꯋꯥꯗꯨ ꯇꯥꯔꯒ ꯍꯨꯔꯥꯟꯕ ꯅꯤꯄꯥ ꯑꯗꯨꯅ, "ꯀꯔꯤꯅꯣ ꯏꯕꯦꯝꯃ, ꯅꯍꯥꯛꯅ ꯑꯩꯕꯨ ꯅꯤꯄꯥ ꯊꯣꯛꯇꯕ, ꯄꯥꯡꯗꯕ, ꯀꯤꯒꯟꯕ ꯅꯤꯄꯥ ꯑꯣꯏꯅ ꯎꯔꯤꯕꯗꯤ?" ꯃꯥꯒꯤ ꯅꯨꯄꯤ ꯑꯗꯨꯅ ꯑꯃꯨꯛ ꯍꯥꯏꯖꯔꯛꯈꯤ, "ꯋꯥꯔꯧꯕꯤꯒꯅꯨ, ꯅꯅꯥꯏ ꯅꯨꯄꯤꯅ ꯍꯪꯒꯠꯆꯔꯤꯕꯁꯤꯗꯤ ꯑꯁꯤꯅꯤ, ꯇꯥꯕꯤꯌꯨ꯫ ꯏꯕꯨꯡꯉꯣꯅꯗꯤ ꯑꯩꯍꯥꯛ ꯍꯨꯔꯥꯟꯕꯒꯤ ꯂꯝꯕꯤ ꯑꯁꯤꯗ ꯑꯩꯒꯤ ꯏꯄꯥꯜ ꯂꯩꯇ꯭ꯔꯦ꯫ ꯍꯨꯔꯥꯟꯕꯒꯤ ꯃꯍꯩꯗ ꯑꯩꯗꯒꯤ ꯍꯦꯟꯕ ꯀꯅꯥꯁꯨ ꯌꯥꯎꯗ꯭ꯔꯦ ꯈꯟꯕꯤꯗꯨꯅ ꯑꯩꯈꯣꯏꯕꯨ ꯍꯨꯔꯥꯟꯗꯨꯅ ꯃꯤꯒꯤ ꯃꯄꯣꯠ ꯂꯧꯗꯨꯅ ꯊꯥꯛꯄꯤꯔꯤ꯫ ꯑꯗꯨꯕꯨ ꯏꯕꯨꯡꯉꯣꯒꯤ ꯑꯥꯇꯃꯥ ꯑꯗꯨꯅꯗꯤ ꯀꯤꯔꯤ꯫ ꯏꯕꯨꯡꯉꯣꯅ ꯃꯤꯗꯨꯒꯤ ꯃꯄꯣꯠ ꯄꯨꯔꯛꯄꯗ ꯃꯄꯨ ꯑꯗꯨ ꯈꯪꯍꯧꯗ꯭ꯔꯕꯁꯨ, ꯃꯄꯨ ꯑꯗꯨꯕꯨ ꯑꯉꯥꯟꯕ ꯃꯇꯝꯗ ꯎꯖꯕꯗ ꯏꯕꯨꯡꯉꯣꯒꯤ ꯊꯃꯣꯏꯗ ꯑꯀꯤꯕ, ꯏꯀꯥꯏꯕ ꯑꯃꯗꯤ ꯁꯣꯏꯗꯅ ꯐꯥꯎꯕꯤꯔꯝꯒꯅꯤ꯫ ꯑꯥꯇꯃꯥ ꯑꯗꯨꯅ ꯏꯀꯥꯏꯕ ꯀꯤꯕ ꯐꯥꯎꯔꯤꯕꯗꯨ ꯏꯕꯨꯡꯉꯣꯒꯤ ꯍꯛꯆꯥꯡꯗ ꯂꯩꯔꯤꯕ ꯑꯥꯇꯃꯥ ꯀꯧꯕ ꯏꯁꯣꯔꯗꯨꯕꯨ ꯀꯤꯔꯤꯕꯅꯤ꯫ ꯑꯗꯨꯅ ꯑꯩꯅ ꯀꯔꯤꯒꯨꯝꯕ ꯑꯁꯣꯏꯕ ꯊꯕꯛ ꯑꯃ ꯇꯧꯕꯗ ꯅꯠꯇ꯭ꯔꯒ ꯀꯅꯥꯒꯨꯝꯕꯁꯤꯡꯒꯤ ꯃꯐꯝꯗ ꯎꯗ꯭ꯔꯕꯅꯤ ꯈꯪꯗ꯭ꯔꯕꯅꯤ ꯈꯟꯗꯨꯅ ꯃꯤꯅꯝꯕ ꯇꯧꯔꯨꯔꯕꯁꯨ, ꯃꯄꯨ ꯑꯗꯨꯕꯨ ꯎꯖꯕꯗ ꯏꯀꯥꯏꯕ ꯀꯤꯕ ꯐꯥꯎꯔꯤꯕꯗꯨ ꯇꯧꯔꯨꯔꯤꯕ ꯃꯤ ꯃꯍꯥꯛꯀꯤ ꯊꯃꯣꯏꯗ ꯌꯥꯎꯔꯤꯕ ꯑꯥꯇꯃꯥ ꯀꯧꯕ ꯏꯁꯣꯔ ꯑꯗꯨꯅ ꯃꯄꯨ ꯑꯗꯨꯒꯤ ꯃꯐꯝꯗ ꯂꯥꯜꯂꯦ ꯎꯠꯂꯤꯕꯅꯤ꯫ ꯃꯔꯥꯜ ꯂꯩꯔꯕꯅꯤ꯫ ꯑꯗꯨꯅ ꯑꯩꯒꯤ ꯖꯤꯕ ꯑꯥꯇꯃꯥꯕꯨ ꯃꯇꯝ ꯂꯩꯕ ꯈꯤꯕꯤꯛꯇ ꯀꯤꯗꯅꯕ ꯆꯠꯀꯗꯧꯕꯅꯤ꯫ ꯃꯁꯤꯅ ꯏꯁꯣꯔꯕꯨ ꯐꯪꯅꯕꯒꯤ ꯂꯝꯕꯤ ꯑꯊꯣꯏꯕꯅꯤ꯫ ꯑꯗꯨꯅ ꯍꯥꯏꯖꯕꯅꯤ, ꯍꯥꯏꯖꯔꯛꯈꯤ꯫ ꯅꯨꯄꯤ ꯑꯗꯨꯒꯤ ꯒ꯭ꯌꯥꯟ ꯂꯩꯕ ꯋꯥꯉꯥꯡꯗꯨ ꯇꯥꯖꯔꯒ ꯍꯨꯔꯥꯟꯕ ꯅꯤꯄꯥ ꯑꯗꯨꯅ ꯈꯜꯂꯛꯈꯤ, "ꯃꯥꯅ ꯍꯥꯏꯔꯤꯕꯁꯤ ꯌꯥꯝꯅ ꯆꯨꯝꯈ꯭ꯔꯕ ꯋꯥꯐꯝꯅꯤ꯫ ꯑꯩꯅ ꯉꯝꯂꯕꯅꯤ, ꯏꯍꯩ ꯍꯩꯔꯕꯅꯤ ꯈꯟꯗꯨꯅ ꯅꯨꯃꯤꯠ ꯈꯨꯗꯤꯡꯒꯤ ꯃꯤꯒꯤ ꯃꯄꯣꯠ ꯍꯨꯔꯥꯜꯂꯤ꯫ ꯃꯈꯣꯏ ꯀꯅꯥꯃꯠꯇ ꯎꯍꯧꯗꯦ ꯈꯪꯍꯧꯗꯦ ꯍꯥꯏꯔꯕꯁꯨ, ꯑꯩꯒꯤ ꯏꯟꯗ꯭ꯔꯤ ꯊꯃꯣꯏ ꯅꯨꯡꯁꯤꯗꯗꯤ ꯑꯩꯅ ꯍꯨꯔꯥꯜꯂꯨꯔꯤꯕ ꯃꯄꯨꯁꯤꯡ ꯑꯗꯨꯕꯨ ꯎꯖꯕꯗ ꯏꯀꯥꯏꯕ, ꯀꯤꯕ ꯌꯥꯎꯔꯤꯕꯁꯤꯅ ꯑꯩꯒꯤ ꯊꯃꯣꯏꯅꯨꯡꯗ ꯂꯩꯔꯤꯕ ꯏꯁꯣꯔ ꯑꯁꯤꯅ ꯃꯄꯨꯁꯤꯡ ꯑꯗꯨꯒꯤ ꯃꯐꯝꯗ ꯂꯥꯜꯂꯦ ꯍꯥꯏꯕ ꯇꯥꯛꯂꯤꯕꯅꯤ꯫ ꯃꯤꯅꯝꯕ ꯑꯣꯏꯗꯕ ꯍꯨꯔꯥꯟꯕ ꯄꯨꯝꯅꯃꯛꯁꯤ ꯃꯄꯥꯟ ꯊꯣꯡꯗ ꯈꯪꯗ꯭ꯔꯕꯁꯨ, ꯊꯃꯣꯏ ꯏꯟꯗ꯭ꯔꯤꯒꯤ ꯃꯅꯨꯡꯗ ꯌꯥꯎꯔꯤꯕ ꯏꯁꯣꯔꯒꯤ ꯃꯁꯛ ꯑꯣꯏꯕ ꯊꯋꯥꯏ ꯑꯁꯤꯅꯗꯤ ꯂꯣꯏꯅ ꯈꯪꯏ꯫ ꯑꯗꯨꯅ ꯑꯩꯅ ꯇꯧꯔꯤꯕ ꯄꯨꯝꯅꯃꯛꯁꯤ ꯑꯐꯕ ꯙꯔꯃ ꯑꯣꯏꯕ ꯑꯃꯠꯇ ꯌꯥꯎꯔꯝꯗ꯭ꯔꯦ ꯈꯟꯖꯔꯛꯈꯤ꯫ ꯃꯥꯒꯤ ꯅꯨꯄꯤꯒꯤ ꯙꯔꯃ ꯑꯣꯏꯕ ꯋꯥꯌꯦꯜ ꯀꯥꯇꯤꯅ ꯃꯕꯨꯡꯉꯣꯒꯤ ꯃꯐꯝꯗ ꯙꯔꯃ ꯕꯤꯆꯥꯔ ꯑꯣꯏꯗꯨꯅ ꯍꯨꯔꯥꯟꯕꯒꯤ ꯄꯨꯛꯅꯤꯡ ꯍꯣꯡꯈꯤ꯫ ꯃꯍꯥꯛ ꯍꯧꯖꯤꯛ ꯌꯥꯝꯅ ꯃꯄꯨꯛꯅꯤꯡ ꯅꯨꯡꯉꯥꯏꯔꯛꯇ꯭ꯔꯦ꯫ ꯈꯟꯊꯔꯨꯔꯒ ꯏꯀꯥꯏꯕ ꯅꯨꯡꯁꯤꯕꯅ ꯍꯦꯜꯂꯛꯂꯦ꯫ ꯃꯍꯥꯛꯅ ꯈꯜꯂꯤ, "ꯑꯩꯅ ꯀꯅꯥ ꯈꯪꯗ꯭ꯔꯕꯅꯤ ꯈꯟꯗꯨꯅ ꯃꯤꯒꯤ ꯃꯄꯣꯠ ꯍꯨꯔꯥꯟꯗꯨꯅ ꯅꯨꯡꯉꯥꯏꯅ ꯍꯤꯡꯂꯤ꯫ ꯑꯗꯨꯕꯨ ꯑꯩꯒꯤ ꯊꯃꯣꯏꯗ ꯌꯥꯎꯔꯤꯕ ꯖꯤꯕꯥꯇꯃꯥ ꯑꯁꯤꯅꯗꯤ ꯃꯄꯨꯁꯤꯡ ꯑꯗꯨꯕꯨ ꯎꯕꯗ ꯏꯀꯥꯏꯕ ꯀꯤꯕ ꯐꯥꯎꯔꯤ꯫" ꯑꯁꯨꯝꯅ ꯖꯤꯕ ꯑꯣꯏꯕ ꯑꯩꯈꯣꯏ ꯈꯨꯗꯤꯡꯃꯛꯇ ꯌꯥꯎꯔꯤꯕ ꯖꯤꯕꯥꯇꯃꯥ ꯀꯧꯕ ꯏꯁꯣꯔ ꯑꯁꯤꯅꯗꯤ ꯂꯣꯏꯅ ꯈꯪꯏ꯫ ꯃꯔꯝ ꯑꯗꯨꯅ ꯃꯄꯨꯁꯤꯡ ꯑꯗꯨꯒꯤ ꯃꯃꯥꯡꯗ ꯑꯩꯅ ꯏꯀꯥꯏꯕ ꯀꯤꯕꯅ ꯃꯈꯣꯏꯒꯤ ꯃꯅꯥꯛꯇ ꯐꯣꯡꯅ ꯍꯔꯥꯎꯅ ꯆꯪꯁꯤꯟꯗ꯭ꯔꯤꯕꯅꯤ ꯍꯥꯏꯕꯁꯤ ꯈꯪꯂꯛꯇꯨꯅ ꯍꯨꯔꯥꯟꯕꯅ ꯃꯥꯒꯤ ꯅꯨꯄꯤꯕꯨ ꯌꯥꯝꯅ ꯅꯨꯡꯁꯤꯕ ꯍꯦꯟꯒꯠꯂꯛꯈꯤ꯫ "ꯃꯍꯥꯛ ꯑꯁꯤ ꯑꯩꯒꯤ ꯏꯔꯝꯆꯠ ꯆꯨꯝꯊꯣꯛꯅꯕ ꯏꯁꯣꯔꯅꯤ꯫ ꯃꯥꯅ ꯑꯩꯕꯨ ꯐꯅꯕ ꯍꯥꯏꯕꯤꯕ ꯋꯥꯐꯝꯅꯤ꯫ ꯑꯗꯨꯅ ꯃꯍꯥꯛ ꯑꯁꯤ ꯑꯩꯒꯤꯗꯤ ꯋꯥꯌꯦꯜ ꯀꯥꯇꯤꯅꯤ꯫ ꯑꯩꯍꯥꯛ ꯃꯇꯝ ꯄꯨꯝꯅꯃꯛꯇ ꯃꯥꯅ ꯍꯥꯏꯕ ꯏꯜꯂꯒꯦ ꯈꯟꯈ꯭ꯔꯦ꯫" ꯑꯗꯨꯅ ꯅꯨꯃꯤꯠ ꯑꯗꯨꯗꯒꯤ ꯃꯍꯥꯛ ꯍꯨꯔꯥꯟꯕ ꯆꯠꯈꯤꯗ꯭ꯔꯦ꯫ ꯃꯍꯥꯛꯅ ꯊꯕꯛ ꯑꯐꯪ ꯑꯐꯪꯕ ꯁꯨꯗꯨꯅ ꯐꯪꯂꯛꯄꯗꯨꯅ ꯃꯈꯣꯏ ꯑꯍꯨꯝ ꯆꯥꯃꯤꯟꯅꯗꯨꯅ ꯂꯩꯔꯛꯈꯤ꯫ ꯅꯣꯡꯃ ꯑꯇꯣꯞꯄ ꯈꯨꯡꯒꯪꯗ ꯂꯩꯕ ꯍꯨꯔꯥꯟꯕ ꯑꯗꯨꯒꯤ ꯁꯒꯣꯜꯗꯨ ꯁꯤꯔꯦ꯫ ꯃꯍꯥꯛꯅ ꯈꯜꯂꯤ, "ꯁꯒꯣꯜ ꯑꯃ ꯂꯩꯇ꯭ꯔꯕꯗꯤ ꯑꯩꯍꯥꯛ ꯍꯨꯔꯥꯟꯕ ꯇꯣꯛꯄ ꯇꯥꯔꯦ꯫ ꯑꯗꯨꯅꯗꯤ ꯂꯩꯕ ꯇꯥꯔꯕꯗꯤ ꯑꯩꯅ ꯊꯦꯡꯅꯈꯤꯕ ꯍꯨꯔꯥꯟꯕ ꯅꯤꯄꯥ ꯑꯗꯨꯒ ꯇꯥꯟꯅꯔꯒ ꯑꯐꯕ ꯁꯒꯣꯜ ꯑꯁꯤꯡꯕ, ꯃꯥꯒꯤ ꯁꯒꯣꯜ ꯑꯗꯨꯒꯨꯝꯕ ꯑꯃ ꯂꯩꯔꯒꯦ" ꯈꯟꯗꯨꯅ ꯃꯥꯒꯤ ꯃꯅꯥꯛꯇ ꯂꯥꯛꯈꯤ꯫ ꯃꯗꯨꯗ ꯂꯩꯔꯝꯂꯤꯕ ꯍꯥꯟꯅꯒꯤ ꯍꯨꯔꯥꯟꯕ ꯅꯤꯄꯥ ꯑꯗꯨꯅ, "ꯃꯔꯨꯞ, ꯀꯔꯤ ꯊꯕꯛꯀꯤ ꯂꯦꯡꯕꯤꯔꯛꯄꯅꯣ?" ꯍꯥꯏꯗꯨꯅ ꯌꯥꯝꯅ ꯐꯖꯅ ꯁꯦꯕꯥ ꯇꯧꯔꯦ꯫ ꯃꯗꯨꯗ ꯂꯥꯛꯂꯤꯕ ꯍꯨꯔꯥꯟꯕꯅ, "ꯃꯔꯨꯞ, ꯑꯩꯒꯤ ꯁꯒꯣꯜꯗꯨ ꯁꯤꯔꯦ, ꯑꯗꯨꯅ ꯃꯍꯨꯠ ꯑꯃꯠꯇ ꯃꯔꯨꯞꯀ ꯇꯥꯟꯅꯗꯨꯅ ꯂꯩꯁꯤ ꯍꯥꯏꯗꯨꯅ ꯂꯥꯛꯆꯔꯤꯕꯅꯤ꯫" ꯋꯥꯗꯨ ꯇꯥꯔꯒ ꯂꯩꯔꯝꯂꯤꯕ ꯍꯨꯔꯥꯟꯕ ꯑꯗꯨꯅ ꯍꯥꯏꯔꯛꯏ, "ꯏꯇꯥꯎ, ꯑꯩꯗꯤ ꯍꯨꯔꯥꯟꯕꯒꯤ ꯊꯕꯛ ꯊꯥꯗꯣꯛꯆꯔꯦ꯫ ꯑꯩꯒꯤ ꯅꯨꯄꯤꯅ ꯌꯥꯗ꯭ꯔꯦ" ꯍꯥꯏꯔꯛꯈꯤ꯫ ꯋꯥꯗꯨ ꯇꯥꯔꯒ ꯑꯃꯗꯨꯅ ꯍꯥꯏꯔꯛꯏ, "ꯑꯗꯨ ꯑꯣꯏꯔꯕꯗꯤ ꯏꯇꯥꯎꯒꯤ ꯁꯒꯣꯜ ꯑꯁꯤ ꯑꯩꯉꯣꯟꯗ ꯄꯤꯕꯤꯔꯣ, ꯏꯇꯥꯎꯅ ꯂꯧꯅꯤꯡꯕ ꯃꯃꯜ ꯍꯥꯏꯕꯤꯔꯣ" ꯍꯥꯏꯔꯛꯈꯤ꯫ ꯃꯗꯨꯗ ꯍꯨꯔꯥꯟꯕ ꯑꯗꯨꯅ ꯑꯃꯨꯛ ꯍꯥꯏꯔꯛꯈꯤ, "ꯏꯇꯥꯎ, ꯃꯍꯥꯛ ꯂꯩꯔꯤꯉꯩꯗ ꯑꯩꯍꯥꯛ ꯂꯧ ꯄꯔꯤ ꯑꯃ ꯑꯅꯤꯗꯪꯗꯤ ꯂꯩꯖꯅꯤꯡꯏ, ꯑꯗꯨꯕꯨ ꯉꯝꯒꯗ꯭ꯔꯥ ꯉꯝꯂꯣꯏꯗ꯭ꯔꯥ ꯈꯪꯗ꯭ꯔꯦꯗ" ꯈꯨꯝꯂꯛꯈꯤ꯫ ꯁꯒꯣꯜ ꯑꯗꯨꯕꯨ ꯂꯥꯛꯂꯤꯕ ꯍꯨꯔꯥꯟꯕ ꯑꯗꯨꯅꯗꯤ ꯌꯥꯝꯅ ꯄꯥꯝꯂꯝꯃꯤ꯫ ꯃꯍꯥꯛꯅ ꯁꯒꯣꯜ ꯑꯗꯨꯒꯤ ꯃꯑꯣꯡ ꯃꯇꯧ ꯆꯞ ꯆꯥꯅ ꯈꯪꯕꯅꯤꯅ ꯃꯍꯥꯛꯅ ꯍꯥꯏꯔꯛꯏ, "ꯏꯇꯥꯎꯅ ꯑꯃꯨꯛ ꯊꯕꯛ ꯁꯨꯗꯨꯅ ꯂꯧ ꯂꯩꯒꯗꯕꯒꯤ ꯁꯔꯨꯛ ꯏꯇꯥꯎꯅ ꯂꯩꯔꯤꯕꯁꯤꯒ ꯅꯛꯁꯨ ꯅꯛꯅꯕ ꯑꯩꯒꯤ ꯂꯧ ꯄꯔꯤ ꯑꯅꯤ ꯂꯩꯔꯤꯕꯁꯤ ꯂꯧꯕꯤꯔꯣ꯫ ꯁꯒꯣꯜ ꯑꯁꯤꯅ ꯑꯩꯉꯣꯟꯗ ꯄꯤꯕꯤꯔꯣ" ꯍꯥꯏꯔꯛꯈꯤ꯫ ꯋꯥꯗꯨ ꯇꯥꯔꯒ ꯍꯨꯔꯥꯟꯕꯅ ꯍꯥꯏꯔꯛꯏ, "ꯏꯇꯥꯎꯅ ꯀꯟꯅ ꯍꯥꯏꯔꯕꯅꯤꯅ ꯄꯤꯕ ꯇꯥꯔꯦ, ꯑꯗꯨꯕꯨ ꯑꯩꯍꯥꯛꯇꯤ ꯃꯍꯥꯛ ꯂꯩꯇ꯭ꯔꯕꯗꯤ ꯂꯩꯐꯝ ꯆꯥꯐꯝ ꯈꯪꯂꯣꯏꯗꯧꯔꯤ꯫" ꯅꯤꯄꯥ ꯍꯨꯔꯥꯟꯕ ꯑꯗꯨꯅ ꯁꯒꯣꯜ ꯑꯗꯨꯕꯨ ꯄꯥꯝꯃꯟꯈꯤꯕꯗꯒꯤ ꯃꯥꯅ ꯂꯧ ꯄꯔꯤ ꯑꯅꯤꯗꯨ ꯀꯔꯤꯁꯨ ꯄꯥꯝꯃꯨꯈꯤꯗ꯭ꯔꯦ꯫ ꯃꯍꯥꯛꯅ ꯈꯜꯂꯤ, "ꯁꯒꯣꯜ ꯑꯁꯤꯕꯨ ꯂꯩꯔꯕꯗꯤ ꯅꯤꯡꯊꯧ ꯀꯣꯅꯨꯡꯗꯒꯤ ꯁꯅꯥ ꯂꯨꯄꯥ ꯍꯨꯔꯒ ꯂꯣꯏꯔꯦ꯫ ꯃꯥꯒꯤ ꯂꯧꯗꯨꯗꯤ ꯑꯗꯨꯒꯨꯝꯕ 10 ꯍꯦꯟꯅ ꯂꯩꯕ ꯌꯥꯕ ꯄꯣꯠꯅꯤ" ꯈꯟꯈꯤ꯫ ꯃꯍꯥꯛꯅ ꯃꯇꯥꯎ ꯑꯗꯨꯗ ꯀꯟꯅ ꯍꯥꯏꯖꯕꯗꯒꯤ ꯂꯧ ꯄꯔꯤ ꯑꯅꯤꯗꯨꯒ ꯁꯒꯣꯜꯗꯨꯒ ꯈꯨꯡꯒꯪꯗꯨꯒꯤ ꯑꯍꯜꯁꯤꯡ ꯌꯥꯎꯅ ꯁꯥꯈꯤ ꯇꯧꯅꯔꯗꯨꯅ ꯑꯣꯟꯅꯔꯦ꯫ ꯍꯨꯔꯥꯟꯕ ꯅꯤꯄꯥꯁꯤꯁꯨ ꯌꯥꯝꯅ ꯅꯨꯡꯉꯥꯏꯔꯦ꯫ ꯁꯒꯣꯜ ꯑꯁꯤꯒꯤ ꯃꯄꯥꯟꯅ ꯑꯩꯍꯥꯛ ꯅꯨꯡꯉꯥꯏꯔꯒꯅꯤ ꯈꯜꯂꯗꯨꯅ ꯁꯒꯣꯜ ꯇꯣꯡꯗꯨꯅ ꯃꯃꯣꯟ ꯅꯨꯡꯉꯥꯏꯅ ꯃꯌꯨꯝꯗ ꯂꯥꯛꯈꯤ꯫ ꯍꯧꯖꯤꯛꯇꯤ ꯍꯥꯟꯅꯒꯤ ꯍꯨꯔꯥꯟꯕ ꯅꯤꯄꯥ ꯑꯗꯨ ꯃꯥꯅ ꯁꯒꯣꯜꯒ ꯁꯤꯟꯅꯗꯨꯅ ꯂꯧꯍꯧꯕ ꯂꯧꯁꯤꯡ ꯑꯗꯨ ꯅꯤꯡꯊꯤꯅ ꯂꯧ ꯄꯥꯜꯂꯗꯨꯅ ꯐꯧ ꯃꯌꯥꯝ ꯑꯃ ꯂꯣꯛꯂꯗꯨꯅ ꯅꯨꯡꯉꯥꯏꯅ ꯍꯅꯨꯕꯤ ꯃꯅꯦꯝꯕꯣꯛ ꯑꯗꯨꯕꯨ ꯂꯨꯅ ꯃꯃꯥꯒꯨꯝ ꯅꯤꯡꯖꯔꯗꯨꯅ ꯁꯦꯕꯥ ꯇꯧꯗꯨꯅ ꯄꯥꯜꯂꯛꯈꯤ꯫ ꯃꯍꯥꯛ ꯍꯧꯖꯤꯛꯇꯤ ꯃꯆꯥ ꯅꯤꯄꯥ ꯑꯃ ꯐꯪꯖꯔꯦ꯫ ꯃꯍꯥꯛ ꯃꯥꯒꯤ ꯅꯨꯄꯤꯕꯨ ꯂꯨꯅ ꯇꯧꯕꯤ꯫ ꯃꯍꯥꯛꯅ ꯈꯜꯂꯤ, "ꯑꯩꯒꯤ ꯅꯨꯄꯤ ꯑꯁꯤꯅ ꯙꯔꯃ ꯂꯩꯕꯤ, ꯏꯁꯣꯔꯕꯨ ꯅꯤꯡꯖꯕꯤ ꯑꯣꯏꯔꯝꯗꯨꯅ ꯑꯩꯍꯥꯛ ꯇꯥꯏꯕꯪꯒꯤ ꯄꯥꯞ ꯃꯌꯥꯝꯗꯒꯤ ꯀꯟꯕꯤꯔꯕꯅꯤ꯫ ꯃꯍꯥꯛ ꯑꯁꯤ ꯑꯩꯒꯤꯗꯤ ꯑꯁꯦꯡꯕ ꯏꯁꯣꯔꯒꯨꯝꯕꯤꯅꯤ꯫" ꯃꯍꯥꯛꯅ ꯃꯥꯒꯤ ꯅꯨꯄꯤꯕꯨ ꯌꯦꯡꯖꯔꯒ ꯍꯥꯏꯔꯛꯏ, "ꯏꯕꯦꯝꯃ, ꯑꯩꯍꯥꯛ ꯑꯁꯤ ꯄꯥꯞꯀꯤ ꯁꯃꯨꯗ꯭ꯔꯗ ꯏꯔꯥꯛꯅꯗꯨꯅ ꯁꯤꯔꯝꯒꯗꯕꯗꯒꯤ ꯅꯍꯥꯛꯅ ꯁꯌꯦꯡ ꯄꯥꯏꯗꯨꯅ ꯆꯤꯡꯈꯠꯄꯤꯗꯨꯅ ꯍꯤꯡꯖꯍꯧꯔꯕ ꯑꯩꯍꯥꯛꯅꯤ꯫ ꯑꯗꯨꯅ ꯑꯩꯅ ꯀꯔꯤꯒꯨꯝꯕ ꯈꯔꯗꯪꯗꯤ ꯄꯥꯝꯃꯤ꯫ ꯃꯁꯤꯕꯨ ꯅꯪꯅ ꯌꯥꯕꯤꯒꯗ꯭ꯔꯥ?" ꯍꯪꯖꯔꯛꯈꯤ꯫ ꯃꯥꯒꯤ ꯅꯨꯄꯤ ꯑꯗꯨꯅ, "ꯏꯕꯨꯡꯉꯣꯅ ꯄꯥꯝꯕꯤꯔꯤꯕꯗꯨ ꯅꯅꯥꯏꯗ ꯍꯥꯟꯅ ꯇꯥꯛꯄꯤꯌꯨ" ꯍꯥꯏꯅ ꯈꯨꯝꯖꯔꯛꯈꯤ꯫ "ꯑꯩꯍꯥꯛ ꯍꯧꯈꯤꯕ ꯄꯨꯟꯁꯤꯗ ꯑꯔꯥꯟꯕ ꯊꯕꯛ ꯀꯌꯥ ꯇꯧꯗꯨꯅ ꯃꯤꯒꯤ ꯃꯄꯣꯠ ꯃꯔꯅ ꯑꯩꯒꯤ ꯖꯤꯕ ꯄꯨꯔꯤꯕ ꯍꯛꯆꯥꯡ ꯑꯁꯤ ꯆꯥꯎꯔꯛꯂꯦ꯫ ꯑꯩꯒꯤ ꯍꯛꯆꯥꯡ ꯄꯨꯔꯤꯕ ꯂꯨ ꯇꯣꯡꯗ ꯆꯦꯜꯂꯤꯕ ꯏ ꯄꯨꯝꯅꯃꯛꯁꯤ ꯃꯤꯒꯤ ꯃꯄꯣꯠ ꯃꯔꯟꯁꯤꯡ ꯑꯗꯨꯅꯅꯤ ꯈꯜꯂꯨꯕꯗ ꯑꯩꯒꯤ ꯊꯃꯣꯏ ꯑꯁꯤ ꯌꯥꯝꯅ ꯅꯨꯡꯉꯥꯏꯔꯛꯇ꯭ꯔꯦ꯫ ꯃꯁꯤ ꯀꯣꯛꯆꯅꯕ ꯑꯩꯈꯣꯏꯅ ꯍꯨꯃꯥꯡ ꯇꯥꯅ ꯁꯨꯗꯨꯅ ꯐꯪꯖꯔꯛꯏꯕ ꯄꯩꯁꯥꯁꯤꯡ ꯑꯁꯤꯅ ꯂꯩꯇ ꯂꯥꯏꯔ ꯀꯌꯥꯗ ꯃꯔꯛ ꯃꯔꯛꯇ ꯗꯥꯟ ꯇꯧꯖꯅꯤꯡꯏ꯫ ꯍꯧꯈꯤꯕ ꯄꯨꯟꯁꯤꯗ ꯂꯥꯜꯂꯨꯕꯗꯨ ꯀꯣꯛꯆꯅꯕ ꯍꯥꯏꯖꯔꯛꯏ꯫" ꯃꯕꯨꯡꯉꯣꯒꯤ ꯙꯔꯃ ꯂꯩꯕ ꯃꯤꯅꯨꯡꯁꯤ ꯂꯩꯕ ꯋꯥꯐꯝꯗꯨ ꯇꯥꯖꯔꯒ ꯃꯥꯒꯤ ꯅꯨꯄꯤ ꯑꯗꯨꯅ ꯄꯦꯜꯂꯗꯨꯅ ꯃꯕꯨꯡꯉꯣꯒꯤ ꯃꯈꯣꯡ ꯀꯣꯟꯖꯔꯗꯨꯅ ꯀꯞꯆꯔꯒ ꯍꯥꯏꯔꯛꯏ, "ꯏꯕꯨꯡꯉꯣꯅ ꯑꯁꯨꯝꯅ ꯇꯥꯛꯄꯤꯔꯛꯄꯁꯤ ꯇꯥꯖꯔꯒ ꯅꯅꯥꯏ ꯅꯨꯄꯤꯒꯤ ꯊꯃꯣꯏꯁꯤ ꯄꯦꯟꯖꯔꯦ꯫ ꯅꯅꯥꯏ ꯅꯨꯄꯤꯅ ꯄꯥꯝꯖꯕ ꯑꯗꯨꯃꯛ ꯊꯣꯛꯆꯔꯦ꯫ ꯑꯩꯈꯣꯏꯒꯤꯗꯤ ꯀꯣꯟꯅꯅꯕ ꯈꯔ ꯊꯝꯖꯍꯧꯔꯒ ꯃꯔꯥꯏꯕꯛ ꯊꯤꯔꯕ, ꯆꯥꯅꯤꯡꯉꯥꯏ ꯊꯛꯅꯤꯡꯉꯥꯏ ꯂꯩꯇ꯭ꯔꯕꯁꯤꯡꯗ ꯌꯦꯟꯊꯣꯛꯇꯨꯅ ꯄꯤꯖꯔꯁꯤ" ꯍꯥꯏꯔꯛꯈꯤ꯫ ꯑꯁꯨꯝꯅ ꯅꯣꯡꯃ ꯅꯣꯡꯃꯒꯤ ꯁꯨꯖꯗꯨꯅ ꯂꯩꯇ ꯂꯥꯏꯔ ꯄꯨꯝꯅꯃꯛꯀꯤ ꯃꯇꯦꯡ ꯄꯥꯡꯗꯨꯅ ꯂꯩꯔꯛꯄꯅ ꯅꯣꯡꯃꯗꯤ ꯅꯍꯥꯟ ꯃꯕꯦꯟ ꯍꯅꯨꯕꯤꯅ ꯊꯝꯂꯝꯕ ꯕꯣꯏꯗ ꯌꯦꯛꯄ ꯂꯥꯏ ꯑꯗꯨꯅ ꯃꯃꯪꯗ ꯂꯥꯛꯇꯨꯅ ꯍꯥꯏꯔꯛꯈꯤ, "ꯅꯪꯅ ꯀꯔꯤꯒꯤ ꯑꯩꯕꯨ ꯀꯥꯎꯊꯣꯛꯇꯨꯅ ꯑꯣꯟꯅ ꯇꯩꯅꯕ ꯊꯕꯛ ꯇꯧꯔꯤꯕꯅꯣ? ꯍꯧꯖꯤꯛꯇꯤ ꯑꯩꯍꯥꯛ ꯌꯥꯝꯅ ꯁꯥꯎꯅꯤꯡꯂꯦ꯫ ꯑꯗꯨꯅ ꯑꯩꯅ ꯅꯪꯕꯨ ꯂꯥꯛꯅꯕ ꯍꯧꯔꯒꯅꯤ" ꯍꯥꯏꯔꯛꯈꯤ꯫ ꯃꯥꯅ ꯃꯤꯀꯞ ꯊꯣꯛꯂꯛꯄꯗ ꯌꯥꯝꯅ ꯋꯥꯅ ꯂꯩꯔꯝꯃꯤ꯫ ꯃꯥꯒꯤ ꯃꯇꯧ ꯑꯗꯨ ꯎꯔꯒ ꯃꯥꯒꯤ ꯅꯨꯄꯤꯅ ꯍꯪꯖꯔꯛꯈꯤ, "ꯏꯕꯨꯡꯉꯣ, ꯀꯔꯤ ꯇꯧꯔꯕꯒꯦ?" "ꯏꯕꯦꯝꯃ, ꯑꯩꯅ ꯃꯃꯥꯡꯊꯛꯇ ꯇꯧꯖꯔꯨꯕ ꯏꯔꯥꯟꯁꯤꯡ ꯑꯗꯨ ꯍꯧꯖꯤꯛ ꯌꯧꯔꯛꯂꯒꯅꯤ" ꯇꯥꯛꯄꯤꯔꯝꯃꯤ꯫ ꯃꯗꯨꯗ ꯅꯨꯄꯤ ꯑꯗꯨꯅ ꯑꯁꯦꯡꯕ ꯑꯗꯨꯃꯇꯪ ꯅꯅꯥꯏ ꯅꯨꯄꯤꯗ ꯇꯥꯛꯄꯤꯌꯨ ꯍꯥꯏꯖꯔꯛꯈꯤ꯫ ꯃꯥꯒꯤ ꯅꯨꯄꯤꯒꯤ ꯃꯐꯝꯗ ꯇꯝꯖꯈꯤ꯫ ꯏꯕꯦꯟ ꯍꯅꯨꯕꯤꯗꯨꯅ ꯃꯥꯒꯤ ꯎꯄꯨꯗ ꯂꯥꯏꯔꯤꯛ ꯂꯥꯏ ꯉꯥꯛꯇ ꯌꯦꯛꯄ ꯑꯃ ꯊꯝꯂꯝꯃꯤ꯫ ꯃꯗꯨ ꯑꯩꯅ ꯎꯄꯨꯗꯨꯗꯒꯤ ꯂꯧꯊꯣꯛꯂꯒ ꯆꯦꯅꯥꯁꯤꯡꯗꯨ ꯐꯥꯛꯇꯨꯅ ꯌꯦꯡꯂꯨꯕꯗ ꯑꯩꯍꯥꯛ ꯀꯣꯛ ꯉꯥꯎꯔꯛꯇꯨꯅ ꯒ꯭ꯌꯥꯟ ꯃꯥꯡꯗꯨꯅ ꯂꯩꯃꯥꯏ ꯊꯛꯇ ꯇꯥꯈꯤ꯫ ꯑꯩꯍꯥꯛ ꯂꯩꯃꯥꯏ ꯑꯗꯨꯗ ꯇꯨꯊꯈ꯭ꯔꯕꯅꯤ꯫ ꯑꯩꯒꯤ ꯃꯪꯗ ꯑꯁꯨꯝꯅ ꯍꯥꯏꯔꯝꯃꯤ, "ꯅꯍꯥꯛꯀꯤ ꯃꯄꯣꯛꯇꯤ ꯍꯨꯔꯥꯟꯕ ꯍꯥꯏꯕꯁꯤ ꯅꯪꯒꯤ ꯅꯊꯧꯅꯤ꯫ ꯑꯗꯨꯅ ꯅꯍꯥꯛ ꯑꯩꯒꯤ ꯕꯣꯔꯗꯒꯤ ꯍꯨꯔꯥꯟꯕꯗ ꯀꯅꯥ ꯈꯪꯗꯕ, ꯃꯤꯅ ꯐꯥꯕ ꯉꯝꯗꯕ ꯑꯣꯏꯔꯁꯅꯨ꯫ ꯑꯗꯨꯒ ꯇꯨꯝꯗꯕ ꯃꯤꯁꯤꯡꯁꯨ ꯅꯪꯅ ꯇꯨꯝꯍꯟꯕ ꯉꯝꯕ ꯑꯣꯏꯖꯧ" ꯍꯥꯏꯔꯛꯈꯤ꯫ "ꯅꯪꯅ ꯑꯩꯕꯨ ꯌꯦꯡꯂꯕꯅꯤꯅ ꯑꯩꯅ ꯄꯥꯝꯕ ꯑꯁꯤꯗꯒꯤ ꯑꯇꯣꯞꯄ ꯊꯕꯛ ꯑꯃꯠꯇ ꯇꯧꯕ ꯌꯥꯗꯦ꯫ ꯑꯩꯅ ꯅꯪꯒꯤ ꯅꯇꯦꯡ ꯄꯥꯡꯒꯅꯤ꯫ ꯃꯗꯨ ꯅꯠꯇꯅ ꯅꯪꯅ ꯑꯇꯣꯞꯄ ꯂꯥꯏꯅꯤꯡ ꯑꯃꯗꯤ ꯑꯣꯟꯅꯕ ꯊꯕꯛ ꯇꯧꯕ ꯇꯥꯔꯕꯗꯤ ꯅꯪꯕꯨ ꯑꯩꯅ ꯁꯣꯏꯗꯅ ꯑꯋꯥꯕ ꯄꯤꯒꯅꯤꯁꯨ" ꯍꯥꯏꯔꯝꯃꯤ꯫ ꯋꯥꯗꯨ ꯃꯥꯒꯤ ꯅꯨꯄꯤ ꯑꯗꯨꯗ ꯇꯝꯂꯝꯃꯤ꯫ ꯃꯥꯒꯤ ꯅꯨꯄꯤ ꯑꯗꯨ ꯋꯥꯈꯜ ꯂꯩꯕꯤ, ꯌꯥꯝꯅ ꯏꯪ ꯇꯞꯆꯕꯤꯅꯤ꯫ ꯃꯍꯥꯛꯅ ꯍꯥꯏꯔꯛꯈꯤ, "ꯋꯥꯐꯝ ꯑꯗꯨꯒꯤꯗꯃꯛ ꯀꯔꯤꯒꯤ ꯋꯥꯕꯤꯔꯤꯕꯅꯣ? ꯂꯥꯏꯔꯤꯛ ꯑꯗꯨ ꯏꯕꯦꯟ ꯑꯗꯨꯅ ꯅꯉꯣꯟꯗ ꯁꯤꯟꯅꯔꯝꯕ ꯅꯠꯈꯤꯗꯦ꯫ ꯑꯗꯨꯕꯨ ꯏꯕꯨꯡꯉꯣꯅ ꯃꯗꯨ ꯏꯕꯦꯟꯅ ꯊꯝꯂꯝꯕꯅꯤ꯫ ꯏꯕꯦꯟ ꯂꯩꯇ꯭ꯔꯕꯅ ꯏꯕꯦꯟꯅ ꯊꯝꯕꯤꯔꯝꯕ ꯄꯣꯠ ꯈꯨꯗꯤꯡꯃꯛ ꯏꯕꯨꯡꯉꯣꯒꯤ ꯑꯣꯏꯍꯧꯔꯕꯅꯤ꯫ ꯏꯕꯨꯡꯉꯣꯒꯤ ꯄꯣꯠ ꯈꯨꯗꯤꯡꯃꯛ ꯏꯕꯨꯡꯉꯣꯅ ꯁꯤꯖꯤꯟꯅꯖꯕꯗ ꯀꯔꯤ ꯑꯀꯥꯏꯕ ꯂꯩꯕꯒꯦ? ꯃꯥꯕꯨ ꯃꯇꯝ ꯈꯔꯗꯪ ꯑꯩꯈꯣꯏꯒ ꯂꯥꯞꯊꯣꯛꯅꯕ ꯑꯗꯨꯗ ꯃꯥꯅ ꯁꯥꯎꯕ ꯑꯣꯏꯔꯤꯒꯅꯤ꯫ ꯅꯣꯡꯉꯥꯜꯂꯒ ꯑꯩꯈꯣꯏ ꯑꯅꯤ ꯆꯠꯇꯨꯅ ꯑꯩꯈꯣꯏꯅ ꯉꯝꯖꯕ ꯑꯊꯨꯝ ꯑꯍꯥꯎ ꯄꯨꯖꯔꯒ ꯀꯠꯆꯗꯨꯅ ꯈꯨꯔꯨꯝꯂꯨꯁꯤ꯫ ꯀꯔꯤꯒꯤ ꯁꯥꯎꯒꯗꯧꯔꯤꯕꯅꯣ? ꯁꯣꯏꯗꯅ ꯁꯥꯎꯕ ꯐꯒꯤꯒꯅꯤ" ꯍꯥꯏꯖꯗꯨꯅ ꯃꯕꯨꯡꯉꯣꯒꯤ ꯄꯨꯛꯅꯤꯡ ꯋꯥꯔꯤꯕꯗꯨ ꯊꯦꯝꯖꯤꯟꯖꯈꯤ꯫ ꯍꯨꯔꯥꯟꯕꯗꯨ ꯃꯥꯒꯤ ꯅꯨꯄꯤꯅ ꯍꯥꯏꯔꯛꯄꯗꯨꯗ ꯃꯄꯨꯛꯅꯤꯡꯗꯨ ꯈꯔꯗꯤ ꯏꯪꯊꯖꯈꯤ꯫ ꯃꯈꯣꯏ ꯑꯅꯤ ꯅꯣꯡꯉꯥꯟꯕꯒ ꯏꯔꯨ ꯃꯥꯏꯊꯖꯔꯗꯨꯅ ꯑꯊꯨꯝ ꯑꯍꯥꯎ, ꯀꯕꯣꯛꯅꯆꯤꯡꯕ ꯂꯐꯣꯏ ꯂꯥꯇꯪ ꯄꯨꯝꯅꯃꯛ ꯄꯨꯖꯔꯒ ꯂꯩꯔꯤꯕ ꯎꯄꯨ ꯑꯗꯨꯒꯤ ꯃꯅꯥꯛꯇ ꯂꯝ ꯇꯩꯊꯣꯛꯇꯨꯅ ꯄꯣꯠꯁꯤꯡꯗꯨ ꯊꯥꯖꯔꯒ ꯃꯩꯔꯥ ꯀꯠꯇꯨꯅ ꯅꯨꯄꯤ ꯑꯗꯨꯅ ꯍꯥꯏꯖꯔꯛꯈꯤ, "ꯍꯦ ꯏꯕꯦꯟꯙꯧ, ꯅꯍꯥꯛꯄꯨ ꯅꯅꯥꯏ ꯅꯁꯨ ꯑꯣꯏꯔꯕꯤ ꯑꯩꯍꯥꯛꯅ ꯅꯪꯒꯤ ꯁꯦꯕꯥ ꯇꯧꯕ ꯐꯪꯖꯍꯧꯗ꯭ꯔꯦ꯫ ꯑꯩꯍꯥꯛꯁꯨ ꯏꯕꯦꯟꯙꯧꯒꯤ ꯅꯁꯨ ꯑꯣꯏꯖꯔꯕꯅꯤ꯫ ꯅꯪꯒꯤ ꯀꯥꯡꯂꯨꯞꯇ ꯅꯁꯨ ꯅꯤꯄꯥ ꯑꯁꯤꯒꯤ ꯃꯧ ꯑꯣꯏꯖꯔꯗꯨꯅ ꯂꯩꯖꯔꯕꯅ ꯏꯕꯦꯟꯙꯧꯒꯤ ꯁꯦꯕꯥ ꯇꯧꯕ ꯍꯥꯏꯕꯁꯤ ꯑꯩꯒꯤ ꯏꯊꯧꯅꯤ꯫ ꯑꯗꯨꯅ ꯉꯁꯤꯗꯒꯤ ꯍꯧꯅ ꯅꯅꯥꯏ ꯅꯁꯨ ꯅꯨꯄꯤꯅ ꯏꯕꯦꯟꯙꯧꯒꯤ ꯁꯦꯕꯥ ꯇꯧꯕ ꯐꯪꯍꯟꯕꯤꯔꯣ꯫ ꯅꯍꯥꯟ ꯃꯈꯩ ꯅꯅꯥꯏ ꯅꯁꯨ ꯑꯩꯅ ꯏꯕꯦꯟꯙꯧꯒꯤ ꯁꯦꯕꯥ ꯇꯧꯕ ꯐꯪꯗ꯭ꯔꯤꯕ ꯑꯁꯤꯗꯤ ꯅꯁꯨ ꯅꯤꯄꯥ ꯑꯁꯤꯅ ꯏꯕꯦꯟꯙꯧ ꯑꯃ ꯂꯩ ꯍꯥꯏꯅ ꯅꯁꯨ ꯑꯣꯏꯕꯤ ꯑꯩꯉꯣꯟꯗ ꯇꯥꯛꯄꯤꯗꯕꯗꯒꯤ ꯑꯩꯅ ꯈꯪꯖꯗꯕꯅ ꯇꯧꯖꯈꯤꯗꯕꯅꯤ꯫ ꯍꯧꯖꯤꯛꯇꯤ ꯅꯁꯨꯅ ꯏꯕꯦꯟ ꯑꯃ ꯂꯩ ꯇꯥꯛꯄꯤꯕꯗꯒꯤ ꯅꯅꯥꯏ ꯅꯨꯄꯤ ꯂꯥꯛꯆꯔꯦ꯫ ꯅꯁꯨ ꯑꯩꯕꯨ ꯋꯥꯔꯧꯕ ꯇꯧꯕꯤꯔꯒꯅꯨ꯫ ꯑꯩꯅ ꯍꯥꯏꯖꯕ ꯅꯨꯡꯁꯤꯕꯤꯌꯨ, ꯅꯠꯇ꯭ꯔꯕꯗꯤ ꯏꯕꯦꯟ ꯅꯍꯥꯛ ꯅꯆꯥ ꯅꯁꯨ ꯅꯨꯡꯁꯤꯕ ꯈꯪꯗꯕꯤ ꯍꯥꯏꯕꯗꯨ ꯇꯥꯔꯒꯅꯤ꯫ ꯐꯠꯇꯕꯁꯤꯡꯗ ꯆꯟꯈꯤꯅꯤ꯫ ꯅꯁꯨꯕꯨ ꯅꯨꯡꯁꯤꯕꯤꯗꯨꯅ ꯑꯩꯅ ꯄꯥꯝꯖꯕꯗ ꯏꯕꯦꯟꯅ ꯌꯥꯕꯤꯒꯅꯤ꯫ ꯌꯥꯕꯤꯗ꯭ꯔꯕꯗꯤ ꯅꯍꯥꯛ ꯅꯆꯥ ꯅꯁꯨ ꯍꯥꯠꯄ ꯄꯥꯞ ꯁꯣꯏꯗꯅ ꯄꯨꯒꯅꯤ꯫ ꯃꯔꯝ ꯑꯁꯤ ꯂꯩꯕꯅ ꯑꯩꯕꯨꯁꯨ ꯅꯍꯥꯛꯀꯤ ꯃꯧꯅꯤ ꯈꯟꯕꯤꯗꯨꯅ ꯅꯁꯥꯒꯤ ꯁꯥꯒꯩꯒꯤ ꯃꯧꯅ ꯁꯦꯕꯥ ꯇꯧꯖꯕ ꯐꯪꯍꯟꯕꯤꯌꯨ ꯍꯥꯏꯗꯨꯅ ꯈꯨꯔꯨꯝꯖꯔꯛꯈꯤ꯫ ꯑꯗꯨꯒ ꯑꯁꯨꯝꯅꯁꯨ ꯍꯥꯏꯖꯔꯛꯈꯤ, "ꯏꯕꯦꯟ, ꯅꯪꯅ ꯀꯔꯤ ꯃꯔꯝꯒꯤꯗꯃꯛ ꯅꯁꯨ ꯅꯤꯄꯥꯁꯤꯗ ꯄꯥꯞꯀꯤ ꯑꯣꯏꯕ ꯊꯕꯛ ꯁꯤꯟꯅꯗꯨꯅ ꯄꯥꯞ ꯄꯨꯅꯕ ꯂꯝꯕꯤ ꯁꯦꯝꯕꯤꯔꯤꯕꯅꯣ? ꯑꯗꯨꯅ ꯉꯁꯤꯗꯒꯤꯗꯤ ꯏꯕꯦꯟꯒꯤ ꯁꯤꯕ ꯉꯝꯗ꯭ꯔꯕ ꯊꯋꯥꯏ ꯑꯗꯨ ꯄꯨꯏꯅꯒꯤ ꯂꯝꯕꯤꯗ ꯆꯪꯁꯤꯟꯗꯨꯅ ꯏꯁꯣꯔꯒꯤ ꯑꯣꯏꯕ ꯑꯐꯕ ꯂꯝꯕꯤꯗ ꯈꯣꯡ ꯊꯥꯡꯖꯤꯟꯗꯨꯅ ꯑꯐꯕ ꯃꯄꯣꯛ ꯑꯃ ꯐꯪꯂꯨꯅꯕ ꯍꯣꯠꯅꯔꯁꯤ꯫ ꯃꯤꯒꯤ ꯃꯄꯣꯠ ꯃꯆꯩ ꯍꯨꯗꯨꯅ ꯍꯤꯡꯂꯕꯗꯤ ꯅꯆꯥ ꯅꯁꯨ ꯑꯣꯏꯕ ꯑꯩꯈꯣꯏ ꯈꯨꯗꯤꯡꯃꯛ ꯄꯥꯞ ꯐꯪꯗꯨꯅ ꯑꯃꯨꯛ ꯍꯟꯅ ꯏꯕꯦꯟꯒꯤ ꯊꯋꯥꯏ ꯑꯗꯨ ꯁꯔꯒ ꯌꯧꯕ ꯉꯝꯂꯔꯣꯏ꯫ ꯅꯆꯥ ꯅꯁꯨ ꯑꯩꯈꯣꯏꯅ ꯑꯐꯕ ꯑꯆꯨꯝꯕ ꯊꯕꯛ ꯇꯧꯗꯨꯅ ꯏꯁꯣꯔꯒꯤ ꯃꯐꯝꯗ ꯆꯪꯖꯔꯕꯗꯤ ꯑꯩꯈꯣꯏꯅ ꯇꯧꯖꯔꯤꯕ ꯑꯐꯕ ꯃꯍꯩꯅ ꯏꯕꯦꯟꯒꯤ ꯑꯥꯇꯃꯥ ꯑꯗꯨ ꯁꯔꯒ ꯌꯧꯒꯗꯧꯔꯤꯕꯅꯤ" ꯍꯥꯏꯖꯔꯛꯈꯤ꯫ ꯑꯗꯨꯅ ꯏꯕꯦꯟꯅ ꯅꯅꯥꯏ ꯅꯁꯨ ꯑꯣꯏꯕ ꯑꯩꯈꯣꯏꯕꯨ ꯑꯐꯕ ꯂꯝꯕꯤꯗ ꯄꯨꯕꯤꯗꯨꯅ ꯑꯇꯣꯟ ꯑꯇꯥꯁꯤꯡꯒꯤ ꯁꯦꯕꯥ ꯉꯝꯖꯅꯕ ꯑꯩꯈꯣꯏꯅ ꯁꯨꯖ ꯅꯣꯝꯖꯔꯨꯕꯗ ꯀꯥꯟꯅꯕ ꯑꯣꯏꯖ ꯑꯣꯏꯊꯛ ꯄꯤꯅꯕꯤꯌꯨ ꯍꯥꯏꯖꯗꯨꯅ ꯈꯨꯔꯨꯝꯖꯔꯛꯈꯤ꯫ ꯃꯗꯨꯗ ꯎꯄꯨꯗ ꯌꯥꯎꯔꯤꯕ ꯂꯥꯏ ꯅꯨꯄꯤ ꯆꯦꯗ ꯌꯦꯛꯂꯤꯕꯤ ꯑꯗꯨꯅ ꯈꯜꯂꯤ, "ꯃꯥꯅ ꯍꯥꯏꯔꯤꯕꯁꯤ ꯆꯨꯝꯃꯤ꯫ ꯑꯩꯕꯨ ꯃꯈꯣꯏꯒꯤ ꯃꯕꯦꯟ ꯍꯅꯨꯕꯤꯗꯨꯅ ꯆꯦ ꯑꯁꯤꯗ ꯅꯨꯡꯉꯥꯏꯅꯕꯅꯤ ꯍꯥꯏꯗꯨꯅ ꯃꯨꯔꯇꯤ ꯑꯣꯏꯅ ꯌꯦꯛꯇꯨꯅ ꯊꯝꯕꯤꯔꯒ ꯃꯥꯒꯤ ꯂꯥꯏꯋꯥꯅ ꯐꯥꯗꯨꯅ ꯊꯝꯂꯝꯕꯗꯒꯤ ꯑꯩꯍꯥꯛ ꯑꯐꯕ ꯋꯥꯈꯜ ꯑꯃꯠꯇ ꯈꯜꯂꯨꯕ ꯂꯩꯈꯤꯗ꯭ꯔꯦ꯫ ꯅꯨꯄꯤ ꯃꯆꯥ ꯑꯁꯤꯅ ꯃꯥꯒꯤ ꯃꯕꯦꯟ ꯑꯗꯨꯅꯤ ꯈꯟꯗꯨꯅ ꯑꯩꯕꯨ ꯃꯥꯅ ꯋꯥꯔꯛꯂꯦ꯫ ꯑꯩꯍꯥꯛ ꯒ꯭ꯌꯥꯟ ꯇꯥꯔꯛꯂꯦ꯫ ꯍꯧꯖꯤꯛꯇꯤ ꯋꯥꯌꯦꯜ ꯀꯥꯇꯤ ꯂꯥꯛꯂꯦ꯫ ꯑꯔꯥꯟꯕ ꯋꯥꯈꯜꯕꯨ ꯑꯆꯨꯝꯕꯅ ꯋꯥꯌꯦꯜ ꯀꯥꯇꯤ ꯊꯥꯔꯛꯂꯦ꯫ ꯑꯩꯍꯥꯛ ꯑꯃꯨꯛ ꯍꯟꯅ ꯏꯁꯨꯁꯤꯡ ꯑꯁꯤꯗ ꯐꯠꯇꯕ ꯂꯝꯕꯤ ꯍꯥꯏꯈ꯭ꯔꯔꯣꯏ꯫ ꯑꯩꯍꯥꯛꯁꯨ ꯃꯈꯣꯏꯅ ꯏꯁꯣꯔꯗ ꯀꯠꯆꯕ ꯑꯗꯨꯅ ꯑꯩꯅ ꯆꯥꯔꯒꯦ" ꯍꯥꯏꯅ ꯍꯦꯛ ꯈꯜꯂꯛꯄ ꯃꯤꯀꯨꯞꯇ ꯃꯍꯥꯛ ꯃꯄꯥꯞꯇꯨ ꯈꯔ ꯀꯣꯛꯄ ꯍꯧꯈꯤ꯫ ꯂꯥꯏ ꯑꯗꯨꯅ ꯈꯜꯂꯤ, ꯃꯥꯅ ꯍꯥꯏꯔꯤꯕꯁꯤ ꯌꯥꯝꯅ ꯆꯨꯝꯃꯤ꯫ ꯃꯈꯣꯏꯅ ꯑꯐꯕ ꯊꯕꯛ ꯇꯧꯗꯨꯅ ꯐꯪꯂꯛꯄ ꯑꯗꯨ ꯆꯥꯃꯤꯟꯅꯗꯨꯅ ꯂꯩꯔꯕꯗꯤ ꯑꯩꯒꯤ ꯂꯥꯟꯉꯝꯗ꯭ꯔꯕ ꯊꯋꯥꯏ ꯑꯁꯤ ꯅꯣꯡꯃꯗꯤ ꯁꯣꯏꯗꯅ ꯏꯁꯣꯔꯕꯨ ꯐꯪꯖꯗꯨꯅ ꯁꯔꯒ ꯌꯧꯕ ꯉꯝꯖꯔꯒꯅꯤ ꯈꯜꯂꯗꯨꯅ ꯌꯥꯝꯅ ꯍꯔꯥꯎꯖꯈꯤ꯫ ꯅꯨꯃꯤꯠ ꯑꯗꯨꯗ ꯍꯨꯔꯥꯟꯕ ꯃꯇꯩ ꯃꯅꯥꯎꯅ ꯎꯄꯨ ꯑꯗꯨ ꯃꯌꯨꯝꯗ ꯄꯨꯔꯗꯨꯅ ꯃꯐꯝ ꯆꯥꯅ ꯊꯝꯖꯔꯒ ꯊꯧꯅꯤꯖꯕ ꯍꯧꯔꯛꯈꯤ꯫ ꯍꯥꯏꯔꯤꯕ ꯂꯥꯏ ꯑꯁꯤ ꯍꯅꯨꯕꯤ ꯑꯗꯨꯅ ꯃꯊꯟꯇ ꯂꯩꯔꯤꯉꯩꯗ ꯃꯥꯒꯤ ꯏꯪꯈꯣꯜꯗ ꯇꯝꯅꯗꯨꯅ ꯂꯩꯔꯛꯈꯤꯕꯅꯤ꯫ ꯍꯅꯨꯕꯤꯗꯨ ꯌꯥꯝꯅ ꯃꯊ꯭ꯋꯥꯏꯗꯨ ꯅꯨꯡꯉꯥꯏꯔꯝꯗꯦ꯫ ꯃꯍꯥꯛ ꯑꯍꯥꯟꯕꯗ ꯀꯤꯔꯝꯃꯤ꯫ ꯅꯣꯡꯃ ꯑꯍꯜ ꯑꯣꯏꯔꯕ ꯅꯤꯄꯥ ꯑꯃ ꯚꯤꯈ꯭ꯌꯥ ꯅꯤꯕ ꯂꯥꯛꯂꯝꯃꯤ꯫ ꯃꯗꯨꯗ ꯍꯅꯨꯕꯤꯗꯨꯅ ꯃꯥꯒꯤ ꯏꯪꯈꯣꯜꯗ ꯇꯧꯔꯤꯕꯗꯨꯒꯤ ꯃꯔꯝꯗ ꯋꯥꯔꯤ ꯁꯥꯔꯝꯃꯤ꯫ ꯃꯗꯨꯗ ꯚꯤꯈ꯭ꯌꯥꯔꯤ ꯑꯗꯨꯅ ꯆꯦꯗ ꯂꯥꯏ ꯑꯗꯨꯒꯤ ꯃꯨꯔꯇꯤ ꯌꯦꯛꯂꯒ ꯃꯃꯤ ꯑꯗꯨꯗ ꯃꯍꯥꯛꯄꯨ ꯐꯥꯖꯤꯟꯗꯨꯅ ꯊꯝꯂꯝꯃꯤ꯫ ꯅꯨꯃꯤꯠ ꯑꯗꯨꯗꯒꯤ ꯇꯝꯅꯕ ꯇꯧꯈꯤꯗ꯭ꯔꯦ꯫ ꯃꯗꯨꯗꯒꯤꯗꯤ ꯍꯅꯨꯕꯤꯅ ꯏꯔꯝꯂꯤꯕ, ꯌꯦꯛꯂꯝꯂꯤꯕ ꯂꯥꯏ ꯑꯗꯨꯕꯨ ꯃꯥꯒꯤ ꯎꯄꯨ ꯑꯃꯗ ꯍꯥꯞꯆꯤꯟꯗꯨꯅ ꯆꯦꯛꯁꯤꯟꯅ ꯊꯝꯈꯤ꯫ ꯃꯍꯥꯛꯅ ꯃꯔꯛ ꯃꯔꯛꯇ ꯃꯥꯒꯤ ꯃꯆꯤꯟꯖꯥꯛꯅꯤ ꯍꯥꯏꯗꯨꯅ ꯎꯄꯨ ꯑꯗꯨꯒꯤ ꯃꯅꯥꯛꯇ ꯃꯆꯤꯟꯖꯥꯛ ꯊꯥꯈꯤ꯫ ꯑꯁꯨꯝ ꯇꯧꯗꯨꯅ ꯂꯩꯔꯛꯈꯤꯕ ꯂꯥꯏꯅꯤ꯫ ꯍꯅꯨꯕꯤꯗꯨꯅꯁꯨ ꯃꯁꯤꯕꯨ ꯀꯔꯝꯅ ꯂꯣꯏꯁꯤꯟꯒꯗꯒꯦ ꯈꯪꯂꯝꯗꯦ꯫ ꯑꯗꯨꯒ ꯑꯍꯜ ꯑꯣꯏꯔꯕ ꯚꯤꯈ꯭ꯌꯥꯔꯤ ꯑꯗꯨꯁꯨ ꯑꯃꯨꯛ ꯍꯟꯅ ꯊꯦꯡꯅꯈꯤꯗ꯭ꯔꯦ꯫ ꯍꯅꯨꯕꯤꯅ ꯁꯤꯔꯝꯗꯥꯏꯗꯁꯨ ꯃꯁꯨ ꯅꯤꯄꯥ ꯑꯣꯏꯔꯤꯕ ꯑꯁꯤꯗꯁꯨ ꯁꯤꯟꯅꯔꯝꯗ꯭ꯔꯦ꯫ ꯃꯔꯝ ꯑꯁꯤꯗꯒꯤ ꯂꯥꯏꯁꯤꯅ ꯃꯁꯨ ꯅꯤꯄꯥꯁꯤꯅ ꯎꯄꯨ ꯍꯥꯡꯗꯣꯛꯇꯨꯅ ꯂꯥꯏꯗꯨ ꯌꯦꯡꯂꯨꯕꯗꯒꯤ ꯆꯥꯕ ꯐꯪꯗ꯭ꯔꯕ ꯂꯥꯏ ꯑꯗꯨꯅ ꯃꯁꯨ ꯅꯤꯄꯥ ꯑꯁꯤꯗ ꯆꯣꯡꯁꯤꯟꯗꯨꯅ ꯍꯨꯔꯥꯟꯕꯒꯤ ꯂꯝꯕꯤꯗ ꯄꯨꯁꯤꯟꯈꯤꯕꯅꯤ꯫ ꯍꯧꯖꯤꯛꯇꯤ ꯃꯁꯨ ꯅꯤꯄꯥ ꯑꯁꯤꯒꯤ ꯅꯨꯄꯤ ꯑꯁꯤꯅ ꯙꯔꯃꯒꯤ ꯑꯣꯏꯕ ꯋꯥꯐꯝꯁꯤꯡ ꯑꯁꯤ ꯍꯥꯏꯔꯗꯨꯅ ꯎꯄꯨ ꯑꯗꯨꯕꯨ ꯃꯈꯣꯏꯒꯤ ꯌꯨꯝꯗ ꯄꯨꯔꯛꯇꯨꯅ ꯊꯝꯂꯦ꯫ ꯑꯗꯨꯒ ꯅꯨꯃꯤꯠ ꯑꯗꯨꯗꯒꯤ ꯙꯨꯞ ꯊꯥꯎꯃꯩ ꯊꯥꯗꯨꯅ ꯂꯩꯖꯕ ꯍꯩꯔꯥꯡ ꯂꯩꯔꯥꯡ ꯀꯠꯆꯗꯨꯅ ꯄꯨꯖꯥ ꯇꯧꯔꯛꯂꯦ꯫ ꯃꯗꯨꯗ ꯂꯥꯏ ꯑꯗꯨꯅ ꯄꯦꯜꯂꯗꯨꯅ ꯍꯨꯔꯥꯟꯕ ꯅꯤꯄꯥ ꯑꯃꯗꯤ ꯃꯥꯒꯤ ꯅꯨꯄꯤꯕꯨ ꯃꯈꯣꯏꯅ ꯇꯧꯖꯔꯨꯕ ꯈꯨꯗꯤꯡꯃꯛꯇ ꯑꯐꯕ ꯉꯥꯛꯇ ꯑꯣꯏꯍꯟꯗꯨꯅ ꯃꯈꯣꯏ ꯅꯨꯡꯉꯥꯏꯅ ꯄꯥꯟꯕ ꯍꯧꯔꯛꯂꯦ꯫ ꯍꯧꯖꯤꯛꯇꯤ ꯃꯈꯣꯏ ꯑꯇꯣꯟ ꯑꯇꯥ ꯄꯨꯝꯅꯃꯛꯀꯤ ꯆꯪꯖꯐꯝ ꯍꯥꯏꯕꯗꯨ ꯑꯣꯏꯔꯦ꯫ ꯍꯨꯔꯥꯟꯕꯒꯤ ꯅꯨꯄꯤ ꯑꯁꯤ ꯌꯥꯝꯅ ꯙꯔꯃ ꯆꯠꯄꯤ, ꯃꯤꯅꯨꯡꯁꯤ ꯆꯥꯎꯕꯤ ꯅꯨꯄꯤ ꯑꯣꯏꯔꯝꯃꯤ꯫ ꯃꯍꯥꯛꯅ ꯈꯟꯈꯤ, "ꯃꯇꯝ ꯑꯃꯗ ꯑꯩꯈꯣꯏ ꯏꯃꯥ ꯏꯆꯥꯅ ꯆꯥꯅꯤꯡꯉꯥꯏ ꯂꯩꯇ꯭ꯔꯕꯗ ꯏꯄꯨꯔꯣꯏꯕ ꯑꯣꯏꯔꯤꯕ ꯄꯨꯛꯆꯦꯜ ꯆꯥꯎꯔꯕ ꯑꯁꯤꯅ ꯏꯃꯥ ꯏꯆꯥꯅ ꯂꯩꯇꯕꯒꯤ ꯉꯥꯡꯅꯔꯤꯕ ꯋꯥꯐꯝꯗꯨ ꯇꯥꯔꯒ ꯃꯥꯅ ꯍꯨꯔꯥꯜꯂꯨꯔꯤꯕ ꯄꯣꯠ ꯑꯗꯨ ꯁꯔꯨꯛ ꯑꯅꯤ ꯊꯣꯛꯂꯒ ꯑꯃꯅ ꯑꯩꯈꯣꯏ ꯏꯃꯥ ꯏꯆꯥꯒꯤ ꯁꯔꯨꯛ ꯊꯨꯡꯂꯝꯃꯤ꯫ ꯑꯩꯈꯣꯏꯁꯨ ꯍꯨꯔꯥꯟꯗꯨꯅ ꯃꯤꯒꯤ ꯃꯄꯣꯠ ꯆꯥꯗꯨꯅ ꯍꯤꯡꯂꯛꯄꯅꯤ꯫ ꯑꯗꯨꯅ ꯃꯥꯒꯤ ꯗꯣꯁ ꯀꯣꯛꯆꯅꯕ ꯂꯩꯖꯗ꯭ꯔꯕꯁꯤꯡꯒꯤ ꯃꯇꯦꯡ ꯄꯥꯡꯖꯗꯨꯅ ꯄꯨꯟꯁꯤ ꯑꯁꯤ ꯂꯦꯟꯖꯔꯒꯦ ꯈꯟꯈꯤꯗꯨꯅ ꯃꯇꯝ ꯄꯨꯝꯅꯃꯛꯇ ꯗꯥꯟ ꯇꯧꯕꯒꯤ ꯋꯥꯈꯜꯗ ꯂꯩꯖꯈꯤ꯫ ꯑꯁꯣꯝꯗꯅ ꯍꯨꯔꯥꯟꯕ ꯁꯒꯣꯜ ꯂꯧꯈꯤꯕ ꯅꯤꯄꯥ ꯑꯗꯨꯅ ꯁꯒꯣꯜꯗꯨ ꯐꯪꯕꯗꯒꯤ ꯅꯣꯡꯃ ꯅꯣꯡꯃꯒꯤ ꯍꯨꯔꯥꯟꯕꯒꯤ ꯊꯕꯛꯁꯤ ꯍꯦꯟꯒꯠꯂꯛꯂꯤ꯫ ꯃꯍꯥꯛ ꯑꯍꯤꯡ ꯅꯨꯡꯊꯤꯜ ꯑꯅꯤꯃꯛꯇ ꯍꯨꯔꯥꯟꯕꯒꯤ ꯋꯥꯈꯜꯗ ꯈꯟꯗꯨꯅꯇ ꯂꯩꯈꯤ꯫ ꯅꯣꯡꯃꯇꯪ ꯍꯨꯔꯥꯜꯍꯧꯗꯕꯗ ꯇꯨꯝꯕ ꯆꯥꯕ ꯆꯪꯈꯤꯗ꯭ꯔꯦ꯫ ꯃꯍꯥꯛꯅ ꯈꯜꯂꯤ, "ꯑꯩꯅ ꯍꯨꯔꯥꯟꯅꯕꯒꯤꯗꯃꯛ ꯂꯧ ꯄꯔꯤ ꯑꯅꯤꯒ ꯁꯒꯣꯜ ꯑꯁꯤꯒ ꯑꯣꯟꯅꯗꯨꯅ ꯍꯨꯔꯥꯜꯂꯤꯕꯅꯤ꯫ ꯑꯗꯨꯕꯨ ꯑꯩꯅ ꯐꯅ ꯀꯟꯅ ꯍꯣꯠꯅꯗꯨꯅ ꯍꯨꯔꯥꯜꯂꯕꯁꯨ ꯏꯇꯥꯎꯅ ꯁꯨꯝ ꯅꯨꯡꯉꯥꯏꯕ ꯍꯦꯜꯂꯤ꯫ ꯃꯍꯥꯛꯅ ꯍꯨꯔꯥꯜꯂꯤꯉꯩꯗ ꯀꯔꯝꯕ ꯍꯤ ꯌꯥꯏ ꯑꯣꯏꯕ ꯄꯣꯠ ꯐꯪꯈꯤꯗꯨꯅ ꯇꯧꯔꯤꯕꯅꯣ? ꯂꯧ ꯈꯔ ꯑꯁꯤ ꯎꯕꯅꯗꯤ ꯑꯁꯨꯝꯅ ꯅꯨꯡꯉꯥꯏꯕ ꯑꯣꯏꯔꯣꯏ꯫ ꯃꯍꯥꯛ ꯀꯔꯤꯒꯨꯝꯕ ꯑꯃ ꯐꯪꯂꯝꯕ ꯇꯥꯔꯦ" ꯈꯟꯗꯨꯅ ꯃꯍꯥꯛꯅ ꯃꯇꯥꯎꯒꯤ ꯂꯩꯔꯤꯕ ꯄꯣꯠꯁꯤ ꯍꯨꯔꯥꯟꯗꯕ ꯌꯥꯗ꯭ꯔꯦ ꯈꯜꯂꯛꯂꯦ꯫ ꯅꯣꯡꯃ ꯃꯍꯥꯛꯅ ꯃꯇꯥꯎꯒꯤ ꯌꯨꯝꯗ ꯂꯥꯛꯂꯝꯃꯤ꯫ ꯃꯔꯥꯏꯕꯛ ꯐꯕꯗꯒꯤ ꯅꯨꯃꯤꯠ ꯑꯗꯨ ꯃꯇꯥꯎꯗꯨ ꯏꯃꯨꯡꯒꯤ ꯃꯤꯁꯤꯡꯒ ꯂꯣꯏꯅꯅ ꯃꯥꯒꯤ ꯏꯪꯈꯣꯜꯗ ꯆꯠꯈꯤꯕ ꯃꯇꯝ ꯊꯣꯛꯂꯝꯃꯤ꯫ ꯀꯅꯥ ꯑꯃꯠꯇ ꯌꯨꯝꯗꯨꯗ ꯂꯩꯔꯝꯗ꯭ꯔꯕꯗ ꯃꯍꯥꯛꯅ ꯃꯥꯒꯤ ꯁꯛꯇꯤꯅ ꯊꯣꯡ ꯄꯧꯔꯣꯟ ꯍꯥꯡꯗꯣꯛꯇꯨꯅ ꯏꯃꯨꯡ ꯆꯪꯂꯛꯇꯨꯅ ꯀꯔꯤ ꯂꯩꯕꯒꯦ ꯊꯤꯔꯛꯂꯦ꯫ ꯃꯥꯅ ꯃꯇꯥꯎ ꯑꯗꯨꯅ ꯂꯨꯅ ꯄꯨꯖꯥ ꯇꯧꯗꯨꯅ ꯊꯝꯂꯤꯕ ꯎꯄꯨ ꯑꯗꯨ ꯊꯦꯡꯅꯔꯦ꯫ ꯃꯗꯨ ꯍꯦꯛ ꯊꯦꯡꯅꯕꯗ ꯃꯁꯤꯗ ꯊꯝꯂꯤꯕ ꯑꯁꯤ ꯑꯣꯏꯕ ꯇꯥꯔꯦ ꯃꯍꯥꯛꯅ ꯂꯥꯠꯂꯤꯕꯁꯤ ꯈꯟꯗꯨꯅ ꯎꯄꯨ ꯑꯗꯨ ꯍꯥꯡꯗꯣꯛꯇꯨꯅ ꯌꯦꯡꯂꯦ꯫ ꯃꯗꯨꯗ ꯂꯥꯏꯔꯤꯛ ꯊꯨꯞꯆꯤꯟꯗꯨꯅ ꯂꯩꯕ ꯑꯃ ꯊꯦꯡꯅꯔꯦ꯫ ꯃꯍꯥꯛꯅ ꯃꯗꯨ ꯄꯨꯗꯨꯅ ꯂꯥꯛꯂꯦ꯫ ꯎꯄꯨ ꯑꯗꯨꯅ ꯍꯥꯟꯅꯒꯨꯝ ꯅꯤꯡꯊꯤꯅ ꯃꯈꯨꯝ ꯀꯨꯞꯇꯨꯅ ꯊꯝꯂꯝꯈꯤ꯫ ꯃꯍꯥꯛ ꯆꯠꯅ ꯆꯠꯅ ꯃꯄꯨꯛꯅꯤꯡ ꯌꯥꯝꯅ ꯅꯨꯡꯉꯥꯏꯔꯝꯃꯤ꯫ ꯃꯁꯤꯒꯤ ꯁꯛꯇꯤꯅ ꯃꯥꯅ ꯅꯨꯡꯉꯥꯏꯕ ꯇꯥꯔꯦ꯫ ꯊꯨꯅ ꯌꯥꯡꯅ ꯆꯠꯇꯨꯅ ꯃꯌꯨꯝ ꯌꯧꯔꯦ꯫ ꯃꯍꯥꯛ ꯉꯥꯏꯉꯝꯗꯅ ꯂꯥꯏꯔꯤꯛ ꯑꯗꯨꯕꯨ ꯍꯥꯡꯗꯣꯛꯇꯨꯅ ꯍꯦꯛ ꯌꯦꯡꯂꯨꯕꯗ ꯑꯌꯦꯛꯄ ꯂꯥꯏ ꯑꯃ ꯊꯦꯡꯅꯈꯤ꯫ ꯃꯍꯥꯛꯅ ꯃꯊꯪ ꯃꯊꯪ ꯆꯦꯅꯥ ꯍꯥꯏꯗꯣꯛꯇꯨꯅ ꯌꯦꯡꯂꯨꯕꯗ ꯍꯨꯔꯥꯟꯕꯒꯤ ꯋꯥ ꯉꯥꯛꯇ ꯍꯥꯏꯔꯝꯕ ꯊꯦꯡꯅꯔꯦ꯫ ꯃꯍꯥꯛꯁꯨ ꯃꯗꯨ ꯍꯥꯏꯗꯣꯛꯇꯨꯅ ꯌꯦꯡꯂꯨꯕꯗꯒꯤ ꯏꯔꯤꯕ ꯄꯨꯝꯅꯃꯛ ꯄꯥꯕ ꯊꯣꯛꯂꯦ꯫ ꯃꯗꯨ ꯍꯦꯛ ꯄꯥꯔꯨꯕꯗꯒꯤ ꯃꯍꯥꯛ ꯐꯝꯐꯝ ꯑꯗꯨꯃꯛꯇꯗ ꯋꯥꯟꯊꯗꯨꯅ ꯇꯥꯈ꯭ꯔꯦ꯫ ꯃꯇꯝ ꯉꯥꯏꯍꯥꯛ ꯂꯩꯔꯒ ꯃꯍꯥꯛ ꯌꯥ ꯂꯥꯛꯇꯨꯅ ꯍꯧꯒꯠꯂꯛꯈꯤ꯫ ꯂꯥꯏꯔꯤꯛ ꯑꯗꯨꯗ ꯌꯦꯛꯂꯤꯕ ꯂꯥꯏ ꯑꯗꯨꯒꯤ ꯁꯛꯇꯤꯅ ꯃꯍꯥꯛ ꯍꯧꯖꯤꯛꯇꯤ ꯍꯨꯔꯥꯟꯕꯗ ꯃꯥꯒꯤ ꯃꯄꯥ ꯂꯩꯈꯤꯗ꯭ꯔꯦ꯫ ꯃꯍꯥꯛꯇꯤ ꯌꯥꯝꯅ ꯀꯔꯝ ꯆꯥꯎꯕ ꯃꯤꯅꯤ꯫ ꯑꯗꯨꯅ ꯃꯍꯥꯛꯅ ꯈꯜꯂꯛꯈꯤ, "ꯑꯩꯅ ꯅꯣꯡꯃ ꯅꯣꯡꯃꯒꯤ ꯈꯔ ꯈꯔ ꯍꯨꯔꯥꯟꯕ ꯑꯁꯤꯅꯗꯤ ꯀꯔꯤꯁꯨ ꯀꯥꯟꯅꯕ ꯐꯪꯗ꯭ꯔꯦ꯫ ꯏꯇꯥꯎ ꯑꯗꯨꯅ ꯈꯨꯠꯂꯥꯏ ꯑꯁꯤꯒꯤ ꯃꯇꯦꯡꯅ ꯀꯔꯤꯒꯨꯝꯕ ꯑꯍꯦꯟꯕ ꯄꯣꯠ ꯍꯨꯗꯨꯅ ꯊꯝꯈꯤꯕꯗꯒꯤ ꯃꯍꯥꯛ ꯍꯧꯖꯤꯛꯇꯤ ꯍꯨꯔꯥꯟꯕ ꯇꯣꯛꯈꯤꯕꯅꯤ" ꯈꯟꯈꯤ꯫ "ꯑꯗꯨꯅ ꯑꯩꯍꯥꯛꯁꯨ ꯃꯇꯦꯛ ꯃꯌꯥꯗ ꯍꯨꯔꯥꯟꯕꯁꯤ ꯇꯣꯛꯂꯒꯦ꯫ ꯂꯩꯕꯥꯛ ꯑꯁꯤ ꯀꯣꯅꯨꯡꯗ ꯆꯪꯗꯨꯅ ꯄꯨꯟꯁꯤꯗ ꯆꯥꯕ ꯊꯛꯄ ꯂꯣꯏꯗꯅꯕ ꯄꯣꯠ ꯍꯨꯔꯥꯜꯂꯒꯦ" ꯈꯜꯂꯛꯂꯦ꯫ ꯃꯍꯥꯛꯅ ꯅꯤꯡꯊꯧꯒꯤ ꯀꯣꯅꯨꯡ ꯅꯠꯇ꯭ꯔꯒ ꯌꯥꯝꯅ ꯅꯨꯡꯉꯥꯏꯕ ꯏꯃꯨꯡꯁꯤꯡ ꯈꯜꯂꯛꯂꯦ꯫ ꯃꯍꯥꯛ ꯃꯥꯅ ꯐꯪꯂꯤꯕ ꯂꯥꯏꯔꯤꯛ ꯑꯗꯨꯒꯤ ꯃꯄꯥꯟꯅ ꯃꯤ ꯁꯨꯝꯕ, ꯇꯨꯝꯍꯟꯕꯁꯨ ꯉꯝꯂꯛꯂꯦ꯫ ꯑꯁꯨꯝꯅ ꯅꯨꯡꯉꯥꯏꯕ ꯏꯃꯨꯡ ꯈꯟ ꯈꯟꯗꯨꯅ ꯂꯩꯔꯝꯕ ꯁꯅꯥ ꯂꯨꯄꯥ ꯄꯨꯝꯅꯃꯛ ꯄꯨꯔꯛꯇꯨꯅ ꯅꯣꯡꯃ ꯅꯣꯡꯃꯒꯤ ꯁꯅꯥ ꯂꯨꯄꯥ ꯄꯩꯁꯤꯟꯕ ꯍꯧꯔꯛꯂꯦ꯫ ꯂꯩꯕꯥꯛ ꯑꯁꯤ ꯑꯋꯥꯕ ꯑꯣꯏꯔꯛꯂꯦ꯫ ꯍꯨꯔꯥꯟꯕꯁꯤ ꯐꯥꯕꯁꯨ ꯉꯝꯗꯦ꯫ ꯄꯣꯠ ꯃꯥꯡꯕ ꯑꯃꯗꯤ ꯍꯨꯈꯤꯕꯒꯤ ꯄꯥꯎ ꯉꯥꯛꯇ ꯅꯨꯃꯤꯠ ꯈꯨꯗꯤꯡꯒꯤ ꯉꯥꯡꯅ ꯁꯛꯅꯗꯨꯅ ꯂꯩꯔꯝꯃꯤ꯫ ꯑꯗꯨꯕꯨ ꯍꯨꯔꯥꯟꯕ ꯑꯁꯤꯅꯗꯤ ꯋꯥꯗꯨ ꯊꯣꯏꯅ ꯊꯧꯁꯥꯔꯝꯗꯦ꯫ ꯅꯤꯡꯊꯧꯒꯤ ꯃꯐꯝꯗꯗꯤ ꯅꯨꯃꯤꯠ ꯈꯨꯗꯤꯡꯒꯤ ꯍꯨꯈꯤꯕꯒꯤ ꯄꯥꯎ ꯂꯥꯛꯂꯝꯃꯤ꯫ ꯅꯤꯡꯊꯧ ꯑꯁꯤ ꯌꯥꯝꯅ ꯃꯊ꯭ꯋꯥꯏ ꯅꯨꯡꯉꯥꯏꯔꯝꯗꯦ꯫ ꯃꯍꯥꯛꯁꯨ ꯅꯨꯃꯤꯗꯥꯡ ꯑꯍꯤꯡ ꯑꯊꯦꯡꯕ ꯈꯨꯗꯤꯡꯃꯛꯇ ꯐꯤꯃꯨ ꯁꯦꯠꯇꯨꯅ, ꯁꯒꯣꯜ ꯇꯣꯡꯗꯨꯅ ꯂꯩꯕꯥꯛꯀꯤ ꯃꯆꯤ ꯃꯆꯤꯗ ꯑꯊꯦꯡꯕꯗ ꯃꯤ ꯆꯠꯄ ꯑꯃꯗꯤ ꯆꯤꯡꯅꯕ ꯌꯥꯕ ꯃꯤ ꯊꯦꯡꯅꯕ ꯆꯠꯂꯝꯃꯤ꯫ ꯑꯗꯨꯕꯨ ꯆꯤꯡꯅꯕ ꯌꯥꯕ ꯃꯤ ꯑꯃ ꯐꯥꯎꯕ ꯊꯦꯡꯅꯗ꯭ꯔꯕꯗ ꯅꯤꯡꯊꯧꯒꯤ ꯄꯨꯛꯅꯤꯡ ꯌꯥꯝꯅ ꯋꯥꯔꯝꯃꯤ꯫ ꯑꯁꯨꯝꯅ ꯃꯇꯝ ꯁꯥꯡꯅ ꯂꯩꯔꯛꯂꯕꯗ ꯅꯣꯡꯃ ꯁꯥꯙꯨ ꯂꯝꯕꯣꯏꯕ ꯑꯃ ꯂꯝꯕꯤꯗ ꯊꯦꯡꯅꯔꯝꯃꯤ꯫ ꯃꯍꯥꯛ ꯎꯔꯨꯝ ꯑꯃꯗ ꯐꯝꯗꯨꯅ ꯂꯩꯔꯝꯃꯤ꯫ ꯅꯤꯡꯊꯧ ꯑꯗꯨꯅ ꯃꯍꯥꯛꯄꯨ ꯎꯕꯗ ꯃꯅꯥꯛꯇ ꯆꯪꯁꯤꯟꯗꯨꯅ ꯁꯥꯙꯨ ꯑꯗꯨꯕꯨ ꯈꯨꯔꯨꯝꯖꯔꯦ꯫ ꯑꯗꯨꯒ "ꯕꯥꯕꯥꯕꯨ ꯃꯐꯝ ꯀꯗꯥꯏꯗ ꯆꯠꯄꯤꯒꯗꯧꯔꯤꯕꯅꯣ? ꯀꯔꯤ ꯊꯕꯛ ꯂꯩꯕꯤꯕꯒꯦ?" ꯍꯪꯂꯛꯈꯤ꯫ ꯁꯥꯙꯨ ꯑꯗꯨꯅ ꯅꯤꯡꯊꯧꯗ ꯃꯨꯟꯅ ꯌꯦꯡꯂꯒ ꯍꯥꯏꯔꯛꯈꯤ, "ꯏꯕꯨꯡꯉꯣꯗꯤ ꯌꯥꯝꯅ ꯋꯥꯔꯦꯅ, ꯑꯣꯟꯊꯣꯛꯄꯅꯤꯗ, ꯍꯦ ꯃꯤꯑꯣꯏꯕ꯫" ꯑꯁꯨꯝꯅ ꯁꯣꯜꯂꯛꯈꯤ꯫ ꯁꯥꯙꯨ ꯑꯗꯨꯒꯤ ꯋꯥꯍꯩꯗꯨ ꯇꯥꯔꯒ ꯅꯤꯡꯊꯧ ꯑꯗꯨꯅ ꯈꯨꯔꯨꯝꯂꯗꯨꯅ ꯍꯥꯏꯖꯔꯛꯈꯤ, "ꯕꯥꯕꯥꯅ ꯑꯩꯕꯨ ꯋꯥꯔꯦ ꯍꯥꯏꯕꯤꯔꯤꯕꯗꯨ ꯃꯔꯝ ꯀꯔꯤꯒꯤꯅꯣ ꯈꯪꯕꯤꯕ꯭ꯔꯥ? ꯃꯔꯝ ꯈꯪꯂꯕꯗꯤ ꯑꯩꯅ ꯋꯥꯔꯤꯕꯁꯤ ꯀꯣꯛꯅꯕ ꯈꯪꯕꯤꯐꯝ ꯊꯣꯛꯏ꯫ ꯈꯪꯂꯕꯗꯤ ꯑꯩꯉꯣꯟꯗ ꯇꯥꯛꯄꯤꯌꯨ" ꯍꯥꯏꯖꯔꯛꯈꯤ꯫ ꯁꯥꯙꯨ ꯑꯗꯨꯅ ꯍꯥꯏꯔꯛꯈꯤ, "ꯏꯕꯨꯡꯉꯣꯗꯤ ꯂꯩꯕꯥꯛ ꯑꯁꯤꯒꯤ ꯅꯤꯡꯊꯧꯅꯤ꯫ ꯂꯩꯕꯥꯛ ꯑꯁꯤꯗ ꯐꯠꯇ꯭ꯔꯕ ꯃꯤꯔꯥ ꯂꯝꯕꯥ ꯚꯨꯠ ꯑꯃꯅ ꯇꯣꯡꯁꯤꯟꯗꯨꯅ ꯂꯩꯕ ꯃꯤꯑꯣꯏ ꯑꯃꯅ ꯂꯩꯕꯥꯛ ꯑꯁꯤ ꯍꯨꯔꯥꯟꯕꯗ ꯃꯊꯛ ꯃꯈꯥ ꯑꯣꯟꯗꯨꯅ ꯂꯩꯕꯥꯛ ꯑꯁꯤ ꯀꯥꯡꯈꯣꯡ ꯁꯥꯅ ꯌꯩꯈꯥꯏꯗꯨꯅ ꯂꯩꯒꯗꯧꯔꯤ꯫" ꯁꯥꯙꯨꯒꯤ ꯋꯥꯗꯨ ꯇꯥꯔꯒ ꯅꯤꯡꯊꯧꯗꯨꯅ ꯑꯃꯨꯛ ꯍꯥꯏꯖꯔꯛꯈꯤ, "ꯕꯥꯕꯥ, ꯃꯍꯥꯛ ꯑꯁꯤꯕꯨ ꯈꯨꯡꯒꯪ ꯀꯔꯝꯕꯗ ꯂꯩꯕꯅꯣ? ꯃꯥꯒꯤ ꯃꯁꯛ ꯃꯃꯤꯡ ꯈꯪꯅꯕ ꯇꯥꯛꯄꯤꯌꯨ꯫ ꯃꯍꯥꯛꯄꯨ ꯃꯇꯧ ꯀꯔꯝꯅ ꯐꯥꯒꯗꯒꯦꯁꯨ ꯇꯥꯛꯄꯤꯌꯨ꯫" ꯁꯥꯙꯨ ꯑꯗꯨꯅ ꯃꯥꯒꯤ ꯂꯩꯐꯝ, ꯈꯨꯡꯒꯪ ꯑꯃꯁꯨꯡ ꯃꯤꯁꯛ ꯇꯥꯛꯄꯤꯔꯦ꯫ ꯑꯗꯨꯒ ꯍꯥꯏꯔꯛꯈꯤ, "ꯍꯨꯔꯥꯟꯕ ꯅꯤꯄꯥ ꯑꯁꯤ ꯁꯛꯇꯤ ꯑꯃꯒꯤ ꯀ꯭ꯔꯤꯄꯥꯗꯒꯤ ꯃꯍꯥꯛꯅ ꯊꯕꯛ ꯑꯁꯤ ꯇꯧꯕ ꯉꯝꯂꯤꯕꯅꯤ꯫ ꯃꯥꯅ ꯍꯨꯔꯥꯟꯕ ꯆꯠꯄ ꯃꯇꯝꯗꯁꯨ ꯀꯅꯥ ꯑꯃꯠꯇꯅ ꯎꯗ꯭ꯔꯤꯕ ꯈꯪꯗ꯭ꯔꯤꯕꯁꯤ ꯃꯥꯒꯤ ꯃꯁꯥꯗ ꯁꯛꯇꯤ ꯑꯃꯅ ꯁꯦꯟꯅꯗꯨꯅ ꯂꯩꯕꯅꯅꯤ꯫ ꯃꯥꯕꯨ ꯐꯥꯒꯦ ꯈꯜꯂꯕꯗꯤ ꯃꯥꯒꯤ ꯁꯛꯇꯤ ꯑꯁꯤ ꯍꯥꯟꯅ ꯂꯧꯊꯣꯛꯈꯤꯕ ꯇꯥꯏ꯫ ꯃꯗꯨ ꯅꯠꯇ꯭ꯔꯕꯗꯤ ꯃꯥꯕꯨ ꯐꯥꯕ ꯉꯝꯂꯣꯏꯗꯧꯔꯤ꯫" ꯁꯥꯙꯨꯗꯨꯒꯤ ꯋꯥꯗꯨ ꯇꯥꯔꯒ ꯅꯤꯡꯊꯧ ꯑꯗꯨꯅ ꯃꯇꯧ ꯀꯔꯝꯅ ꯍꯨꯔꯥꯟꯕ ꯅꯤꯄꯥ ꯑꯁꯤꯅ ꯁꯛꯇꯤ ꯐꯪꯂꯤꯕꯅꯣ? ꯕꯥꯕꯥꯅ ꯈꯪꯕꯤꯕ ꯋꯥꯔꯤꯗꯨ ꯅꯅꯥꯏ ꯑꯩꯉꯣꯟꯗ ꯆꯤꯠꯊꯕ ꯇꯧꯗꯨꯅ ꯇꯥꯛꯄꯤꯌꯨ ꯍꯥꯏꯖꯔꯛꯈꯤ꯫ "ꯁꯦ ꯁꯦ ꯇꯥꯔꯣ ꯅꯤꯡꯊꯧ꯫ ꯃꯃꯥꯡꯉꯩꯗ ꯇꯈꯦꯜ ꯅꯤꯡꯊꯧꯒꯤ ꯃꯆꯥ ꯏꯕꯦꯝꯃ ꯊꯔꯥꯏꯅꯨꯒ ꯆꯣꯊꯦ ꯅꯤꯡꯊꯧꯒꯤ ꯃꯆꯥ ꯏꯕꯨꯡꯉꯣ ꯊꯪꯃꯥꯏꯍꯟꯕꯒ ꯑꯅꯤ ꯑꯁꯤ ꯌꯥꯝꯅ ꯅꯨꯡꯁꯤꯅꯔꯝꯃꯤ꯫ ꯑꯗꯨꯅ ꯆꯣꯊꯦ ꯊꯪꯃꯥꯏꯍꯟꯕꯅ ꯅꯨꯃꯤꯠ ꯈꯨꯗꯤꯡ ꯆꯉꯟ ꯆꯥꯗꯨꯅ ꯁꯒꯣꯜ ꯇꯣꯡꯗꯨꯅ ꯇꯈꯦꯜ ꯊꯔꯥꯏꯅꯨꯕꯨ ꯎꯅꯖꯕ ꯆꯠꯂꯤ꯫ ꯃꯈꯣꯏ ꯑꯅꯤꯅ ꯅꯨꯃꯤꯠ ꯈꯨꯗꯤꯡꯒꯤ ꯎꯅꯔꯛꯄ ꯑꯁꯤꯗ ꯇꯈꯦꯜ ꯄꯥꯈꯪꯁꯤꯡꯅ ꯌꯥꯝꯅ ꯁꯥꯎꯅꯤꯡꯂꯝꯃꯤ꯫ ꯃꯈꯣꯏꯅ ꯃꯇꯧ ꯀꯔꯝ ꯇꯧꯔꯒ ꯊꯪꯃꯥꯏꯅꯨꯕꯨ ꯍꯥꯠꯀꯗꯒꯦ ꯈꯜꯂꯛꯂꯤ꯫ ꯑꯁꯨꯝꯅ ꯃꯈꯣꯏ ꯑꯅꯤꯒꯤ ꯑꯆꯦꯡꯕ ꯑꯁꯣꯏꯕ ꯃꯇꯝ ꯌꯦꯡꯗꯨꯅ ꯂꯩꯈꯤ꯫ ꯅꯣꯡꯃꯗꯤ ꯊꯔꯥꯏꯅꯨꯅ ꯃꯕꯨꯡꯉꯣꯕꯨ ꯌꯦꯡꯖꯔꯒ ꯍꯥꯏꯖꯔꯛꯈꯤ, "ꯏꯕꯨꯡꯉꯣ, ꯑꯩꯈꯣꯏ ꯑꯅꯤꯅ ꯄꯨꯟꯁꯤ ꯂꯩꯄꯨꯟ ꯁꯦꯝꯁꯤ, ꯇꯥꯏꯕꯪ ꯂꯤꯂꯥ ꯌꯥꯎꯃꯤꯟꯅꯁꯤ" ꯍꯥꯏꯗꯨꯅ ꯄꯨꯛꯅꯤꯡꯒꯤ ꯋꯥꯕꯨ ꯋꯥꯔꯦꯞꯅꯗꯨꯅ ꯂꯩꯖꯔꯤꯕꯁꯤ ꯇꯈꯦꯜ ꯈꯨꯟꯒꯤ ꯄꯥꯈꯪꯁꯤꯡꯅ ꯀꯂꯛ ꯈꯝꯕꯟ ꯃꯩꯍꯧꯗꯨꯅ ꯏꯕꯨꯡꯉꯣꯕꯨ ꯌꯥꯏꯕꯤ ꯂꯧꯒꯦ ꯇꯦꯝꯁꯤꯡꯅꯔꯛꯂꯤ꯫ ꯃꯈꯣꯏꯒꯤ ꯉꯥꯡꯅꯕ ꯋꯥꯕꯨ ꯂꯩꯀꯥꯏꯒꯤ ꯄꯥꯎꯅꯤꯡꯈꯣꯟꯗꯒꯤ ꯅꯅꯥꯏ ꯑꯣꯏꯕꯤꯅ ꯇꯥꯖꯔꯤ꯫ ꯑꯗꯨꯅ ꯅꯅꯥꯎ ꯑꯣꯏꯕꯤꯗꯤ ꯄꯥꯈꯪ ꯑꯣꯏꯕ ꯅꯍꯥꯛꯀꯤꯗꯃꯛ ꯈꯟꯕꯗ ꯑꯋꯥꯕꯒꯤ ꯁꯔꯨꯛꯄꯨ ꯑꯣꯏꯖꯔꯤ꯫ ꯀꯔꯤ ꯊꯣꯛꯂꯛꯀꯗꯒꯦ ꯈꯟꯖꯕꯗ ꯋꯥꯈꯜꯁꯦ ꯄꯣꯊꯥꯐꯝ ꯈꯪꯖꯗꯦ꯫" ꯅꯨꯖꯥ ꯃꯄꯥꯎ ꯇꯥꯔꯒ ꯄꯥꯈꯪꯅ ꯍꯥꯏꯖꯔꯛꯈꯤ, "ꯏꯕꯦꯝꯃ, ꯊꯣꯏꯅ ꯋꯥꯕ ꯇꯧꯔꯒꯅꯨ꯫ ꯂꯥꯛꯂꯤꯕ ꯄꯨꯔꯅꯤꯃꯥ ꯅꯨꯃꯤꯠꯇ ꯄꯥꯈꯪ ꯑꯣꯏꯕ ꯏꯔꯥꯅꯤꯌꯥꯏꯗ ꯅꯨꯖꯥ ꯅꯪꯕꯨ ꯄꯨꯗꯨꯅ ꯆꯠꯀꯅꯤ꯫" ꯑꯁꯤ ꯍꯥꯏꯅꯗꯨꯅ ꯄꯥꯈꯪ ꯂꯩꯁꯥ ꯑꯅꯤꯗꯨ ꯃꯊꯃꯣꯏ ꯅꯨꯡꯉꯥꯏꯅ ꯋꯥꯍꯩ ꯄꯥꯎꯃꯤꯟꯅꯖꯗꯨꯅ ꯂꯩꯅꯖꯈꯤ꯫ ꯑꯁꯣꯝꯗꯅ ꯇꯈꯦꯜ ꯄꯥꯈꯪꯁꯤꯡꯅ ꯊꯥꯡꯃꯥꯏꯍꯟꯕ ꯂꯥꯛꯄ ꯃꯨꯅꯩ ꯁꯦꯟꯅꯗꯨꯅ ꯂꯩꯈꯤ꯫ ꯅꯣꯡꯃ ꯊꯥꯅꯈꯤꯕ ꯅꯨꯃꯤꯠ ꯌꯧꯔꯛꯂꯕꯗ ꯊꯥꯡꯃꯥꯏꯍꯟꯕꯅ ꯁꯒꯣꯜ ꯇꯣꯡꯗꯨꯅ ꯃꯁꯥꯅꯧꯕꯨ ꯎꯅꯕ ꯂꯥꯛꯈꯤ꯫ ꯃꯍꯥꯛ ꯂꯥꯛꯄꯗꯨ ꯇꯈꯦꯜ ꯄꯥꯈꯪꯁꯤꯡꯅ ꯎꯔꯗꯨꯅ ꯃꯈꯣꯏ ꯃꯌꯥꯝ ꯇꯥꯟꯅꯔꯦ꯫ ꯉꯁꯤꯗꯤ ꯃꯍꯥꯛꯄꯨ ꯍꯥꯠꯇꯕ ꯌꯥꯗꯦ ꯍꯥꯏꯅꯗꯨꯅ ꯀꯨꯞꯅ ꯁꯦꯟꯅꯔꯦ꯫ ꯃꯈꯣꯏꯅ ꯑꯁꯣꯡꯕꯗ ꯀꯥꯈꯠꯈꯤꯗꯨꯅ ꯅꯨꯔꯥ ꯄꯥꯈꯪ ꯑꯅꯤꯗꯨ ꯅꯨꯡꯉꯥꯏꯅ ꯋꯥꯔꯤ ꯁꯥꯗꯨꯅ ꯂꯩꯔꯤꯉꯩꯗ ꯑꯁꯨꯝ ꯊꯣꯛꯎ ꯇꯝꯈꯤꯕꯅ ꯊꯥꯡꯃꯥꯏꯍꯟꯕꯗꯨ ꯇꯨꯝꯊꯔꯛꯈꯤ꯫ ꯃꯕꯨꯡꯉꯣꯅ ꯅꯨꯡꯉꯥꯏꯅ ꯇꯨꯝꯕꯗꯨ ꯎꯖꯔꯒ ꯃꯁꯥꯅꯧꯅ ꯃꯇꯝꯕꯥꯛꯇ ꯃꯁꯥꯕꯤꯒꯤ ꯃꯀꯣꯛ ꯊꯥꯡꯒꯠꯂꯗꯨꯅ ꯇꯨꯝꯍꯟꯈꯤ꯫ ꯃꯇꯝ ꯑꯗꯨꯗ ꯂꯨꯝꯗꯨꯅ ꯂꯩꯔꯤꯕ ꯇꯈꯦꯜꯒꯤ ꯄꯥꯈꯪꯁꯤꯡꯅ ꯀꯣꯏꯁꯤꯟꯗꯨꯅ ꯑꯁꯣꯡꯕ ꯅꯔꯛ ꯑꯗꯨ ꯃꯩ ꯊꯥꯔꯛꯈꯤ꯫ ꯃꯥꯏꯒꯩ ꯃꯔꯤ ꯊꯥꯈꯤꯕꯅ ꯃꯩ ꯑꯗꯨꯅ ꯀꯟꯅ ꯆꯥꯛꯈꯤꯕꯅ ꯊꯔꯥꯏꯅꯨ ꯀꯧꯕꯤ ꯏꯕꯦꯝꯃꯗꯨꯅ ꯃꯕꯨꯡꯉꯣꯕꯨ ꯍꯧꯗꯣꯛꯆꯕꯁꯨ ꯅꯨꯡꯉꯥꯏꯅ ꯇꯨꯝꯖꯔꯤꯕꯅꯤ ꯈꯟꯗꯨꯅ ꯂꯩꯔꯤꯉꯩ ꯃꯇꯝꯗ ꯆꯥꯛꯂꯤꯕ ꯃꯩ ꯑꯗꯨ ꯌꯧꯁꯤꯜꯂꯛꯇꯨꯅ ꯄꯨꯜꯂꯤꯕ ꯁꯒꯣꯜ ꯑꯗꯨ ꯍꯥꯟꯅ ꯆꯥꯛꯂꯦ꯫ ꯃꯇꯝ ꯑꯗꯨꯗ ꯃꯁꯥꯕꯤ ꯃꯤꯀꯞ ꯊꯣꯛꯂꯛꯂꯦ꯫ ꯍꯧꯖꯤꯛ ꯃꯈꯣꯏ ꯑꯅꯤ ꯆꯦꯟꯐꯝ ꯂꯩꯇ꯭ꯔꯦ꯫ ꯃꯗꯨꯗ ꯁꯥꯕꯤ ꯁꯥꯅꯧ ꯑꯅꯤꯗꯨ ꯎꯄꯥꯏ ꯂꯩꯇ꯭ꯔꯕꯗ ꯃꯩ ꯑꯗꯨꯅ ꯄꯨꯟꯅ ꯆꯥꯛꯇꯨꯅ ꯁꯤꯔꯦ꯫ ꯃꯈꯣꯏ ꯑꯅꯤꯒꯤ ꯖꯤꯕꯥꯇꯃꯥ ꯑꯗꯨꯅ ꯂꯨꯈ꯭ꯔꯥꯕꯤ ꯑꯗꯨꯒꯤ ꯏꯪꯈꯣꯜꯗ ꯇꯝꯅꯔꯨꯔꯦ꯫ ꯃꯗꯨꯗ ꯅꯣꯡꯃ ꯚꯤꯈꯥꯔꯤ ꯑꯃ ꯂꯥꯛꯇꯨꯅ ꯃꯈꯣꯏꯒꯤ ꯁꯌꯥ ꯃꯤꯔꯦꯟ ꯑꯗꯨꯕꯨ ꯆꯦꯗ ꯌꯦꯛꯇꯨꯅ ꯁꯒꯣꯜ ꯊꯔꯥꯏꯅꯨ ꯑꯃꯁꯨꯡ ꯊꯥꯡꯃꯥꯏꯍꯟꯕꯒꯤ ꯁꯌꯥ ꯑꯗꯨ ꯐꯥꯖꯤꯟꯗꯨꯅ ꯊꯝꯕꯤꯔꯝꯃꯤ꯫ ꯐꯥꯖꯤꯟꯗꯨꯅ ꯊꯝꯂꯤꯕ ꯁꯌꯥ ꯃꯤꯔꯦꯟ ꯑꯗꯨꯕꯨ ꯌꯦꯡꯂꯨꯔꯤꯕ ꯃꯤ ꯑꯗꯨꯗ ꯆꯣꯡꯁꯤꯟꯗꯨꯅ ꯃꯥꯅ ꯆꯥꯕ ꯊꯛꯄꯗ ꯌꯥꯎꯃꯤꯟꯅꯗꯨꯅ ꯂꯩꯔꯤꯕꯅꯤ꯫ ꯃꯈꯣꯏꯒꯤ ꯁꯛꯇꯤ ꯑꯗꯨꯅ ꯍꯨꯔꯥꯟꯕ ꯅꯤꯄꯥ ꯑꯁꯤꯕꯨ ꯐꯥꯕ ꯉꯝꯗ꯭ꯔꯤꯕꯅꯤ ꯍꯥꯏꯔꯛꯈꯤ꯫ ꯅꯤꯡꯊꯧ ꯑꯗꯨꯅ ꯁꯥꯙꯨ ꯂꯝꯕꯣꯏꯕꯕꯨ ꯌꯦꯡꯂꯗꯨꯅ ꯑꯃꯨꯛ ꯍꯥꯏꯖꯔꯛꯈꯤ, "ꯕꯥꯕꯥ, ꯃꯇꯧ ꯀꯔꯝꯅ ꯃꯥꯕꯨ ꯐꯥꯒꯗꯒꯦ?" ꯁꯥꯙꯨ ꯑꯗꯨꯅ ꯈꯨꯝꯂꯛꯈꯤ, "ꯍꯨꯔꯥꯟꯕ ꯅꯤꯄꯥ ꯑꯁꯤꯅ ꯂꯥꯠꯇꯨꯅ ꯊꯝꯂꯤꯕ, ꯂꯥꯏ ꯌꯦꯛꯂꯤꯕ ꯏꯔꯤꯕ ꯂꯥꯏꯔꯤꯛ ꯑꯗꯨꯕꯨ ꯖꯩꯒ ꯇꯧꯗꯨꯅ ꯃꯩ ꯊꯥꯗꯣꯛꯇ꯭ꯔꯤꯕ ꯐꯥꯎꯕ ꯃꯥꯕꯨ ꯖꯣꯏ ꯇꯧꯕ ꯉꯝꯂꯣꯏ" ꯍꯥꯏꯔꯛꯈꯤ꯫ ꯋꯥꯗꯨ ꯇꯥꯔꯒ ꯅꯤꯡꯊꯧ ꯑꯗꯨ ꯌꯥꯝꯅ ꯋꯥꯔꯝꯃꯤ꯫ ꯅꯤꯡꯊꯧꯒꯤ ꯑꯋꯥꯕꯗꯨ ꯎꯔꯒ ꯁꯥꯙꯨ ꯑꯗꯨꯅ ꯑꯃꯨꯛ ꯍꯥꯏꯔꯛꯈꯤ, "ꯏꯅꯤꯡꯊꯧ ꯏꯕꯨꯡꯉꯣ, ꯑꯩꯅ ꯂꯨꯏ ꯍꯥꯏꯖꯔꯤꯕꯁꯤꯗꯤ ꯑꯇꯩꯒꯤ ꯅꯠꯇꯦ꯫ ꯅꯤꯄꯥ ꯑꯁꯤꯅ ꯂꯥꯠꯇꯨꯅ ꯊꯝꯂꯤꯕ ꯑꯌꯦꯛꯄ ꯂꯥꯏꯒꯤ ꯃꯨꯔꯇꯤꯒꯤ ꯂꯥꯏꯔꯤꯛ ꯑꯁꯤ ꯃꯇꯧ ꯀꯔꯝ ꯇꯧꯗꯨꯅ ꯂꯧꯊꯣꯛꯇꯨꯅ ꯃꯗꯨꯕꯨ ꯂꯣꯏꯁꯤꯟꯒꯗꯒꯦ ꯈꯟꯖꯕ ꯑꯁꯤꯒꯤ ꯋꯥꯐꯝꯅꯤ꯫ ꯅꯝ ꯍꯥꯗꯨꯅ ꯃꯗꯨꯕꯨ ꯂꯧꯅꯕ ꯇꯧꯔꯨꯔꯕꯁꯨ ꯂꯩꯕꯥꯛꯅ ꯏꯅꯤꯡꯊꯧꯕꯨ ꯐꯠꯇꯕ ꯃꯤ ꯑꯃꯒꯨꯝ ꯎꯈꯤꯒꯅꯤ꯫ ꯄꯨꯝꯅꯃꯛꯁꯤ ꯈꯟꯖꯔꯨꯔꯒ ꯑꯩꯅ ꯂꯨꯏ ꯍꯥꯏꯕꯅꯤ" ꯍꯥꯏꯔꯛꯈꯤ꯫ ꯁꯥꯙꯨ ꯑꯗꯨꯒꯤ ꯋꯥꯗꯨ ꯇꯥꯔꯒ ꯅꯤꯡꯊꯧ ꯑꯁꯤꯅ ꯁꯥꯙꯨ ꯑꯗꯨꯕꯨ ꯌꯦꯡꯖꯔꯒ, "ꯕꯥꯕꯥ, ꯀꯣꯅꯨꯡꯗ ꯂꯦꯡꯁꯤꯟꯕꯤꯗꯨꯅ ꯂꯩꯕꯤꯔꯣ, ꯑꯗꯨꯒ ꯃꯨꯟꯅ ꯈꯟꯅꯗꯨꯅ ꯇꯧꯔꯁꯤ" ꯍꯥꯏꯔꯛꯈꯤ꯫ ꯁꯥꯙꯨ ꯑꯗꯨꯕꯨ ꯅꯤꯡꯊꯧꯅ ꯀꯣꯅꯨꯡꯗ ꯄꯨꯁꯤꯟꯗꯨꯅ ꯊꯝꯈꯤ꯫ ꯁꯥꯙꯨ ꯑꯁꯤꯅ ꯀꯣꯅꯨꯡꯗ ꯂꯩꯕ ꯅꯨꯃꯤꯠ ꯑꯁꯤꯒꯤ ꯅꯨꯃꯤꯗꯥꯡꯗ ꯍꯨꯔꯥꯟꯕ ꯅꯤꯄꯥ ꯑꯁꯤꯅ ꯈꯜꯂꯤ, "ꯑꯩꯅ ꯍꯨꯔꯥꯜꯂꯤꯕꯅꯤ ꯍꯥꯏꯗꯨꯅ ꯅꯨꯃꯤꯠ ꯈꯨꯗꯤꯡꯒꯤ ꯍꯨꯔꯥꯟꯕ ꯑꯁꯤꯅꯗꯤ ꯀꯥꯟꯅꯗ꯭ꯔꯦ꯫ ꯑꯗꯨꯅ ꯑꯩꯅ ꯑꯃꯨꯛ ꯍꯨꯔꯥꯟꯕꯗ ꯄꯨꯟꯁꯤ ꯑꯁꯤꯃꯒꯤ ꯀꯣꯟꯅꯒꯗꯕ ꯄꯣꯠ ꯍꯨꯔꯥꯜꯂꯒꯦ" ꯈꯟꯗꯨꯅ ꯅꯤꯡꯊꯧꯒꯤ ꯀꯣꯅꯨꯡꯗ ꯅꯨꯃꯤꯗꯥꯡ ꯃꯤ ꯇꯨꯝꯈ꯭ꯔꯕ ꯃꯇꯝꯗ ꯁꯒꯣꯜ ꯇꯣꯡꯗꯨꯅ ꯂꯥꯛꯂꯦ꯫ ꯃꯍꯥꯛꯅ ꯃꯥꯒꯤ ꯆꯦꯗ ꯌꯦꯛꯄ ꯂꯥꯏ ꯑꯗꯨꯒꯤ ꯁꯛꯇꯤꯅ ꯀꯣꯅꯨꯡꯗ ꯂꯩꯔꯤꯕ ꯊꯣꯡꯁꯪꯕꯁꯤꯡꯗꯒꯤ ꯍꯧꯔꯒ ꯂꯩꯔꯤꯕ ꯄꯨꯝꯅꯃꯛꯄꯨ ꯑꯁꯤꯕꯒꯨꯝ ꯇꯨꯝꯍꯟꯈꯤ꯫ ꯑꯗꯨꯒ ꯀꯣꯅꯨꯡ ꯃꯅꯨꯡꯗ ꯆꯪꯂꯛꯇꯨꯅ ꯅꯤꯡꯊꯧꯅ ꯊꯝꯂꯤꯕ ꯁꯅꯥ ꯂꯨꯄꯥ ꯍꯤꯌꯥꯏ ꯊꯤꯔꯛꯂꯦ꯫ ꯃꯥꯅ ꯊꯦꯡꯅꯕ ꯁꯅꯥ ꯂꯨꯄꯥ ꯍꯤꯌꯥꯏ ꯄꯨꯝꯅꯃꯛ ꯈꯥꯎꯖꯥꯎ ꯑꯃꯗ ꯍꯥꯞꯇꯨꯅ ꯁꯒꯣꯜ ꯃꯊꯛꯇ ꯊꯥꯡꯒꯠꯇꯨꯅ ꯊꯝꯂꯒ ꯁꯒꯣꯜ ꯇꯣꯡꯗꯨꯅ ꯃꯌꯨꯝ ꯌꯧꯔꯛꯂꯦ꯫ ꯃꯇꯝ ꯑꯁꯤꯗ ꯁꯥꯙꯨ ꯑꯁꯤꯁꯨ ꯃꯥꯅ ꯅꯤꯡꯖꯔꯤꯕ ꯂꯥꯏ ꯑꯗꯨꯅ ꯃꯃꯪꯗ ꯂꯥꯛꯇꯨꯅ ꯍꯨꯔꯥꯟꯕ ꯅꯤꯄꯥ ꯑꯗꯨꯅ ꯀꯣꯅꯨꯡꯗ ꯆꯪꯗꯨꯅ ꯄꯣꯠ ꯄꯨꯈ꯭ꯔꯤꯕ ꯄꯨꯝꯅꯃꯛ ꯇꯝꯂꯛꯈꯤ꯫ ꯃꯥꯅ ꯃꯤꯀꯞ ꯊꯣꯛꯂꯛꯄꯗ ꯃꯊ꯭ꯋꯥꯏꯗꯨ ꯌꯥꯝꯅ ꯋꯥꯔꯝꯃꯤ꯫ ꯑꯗꯨꯒ ꯐꯤꯡꯅ "ꯏꯅꯤꯡꯊꯧ ꯏꯕꯨꯡꯉꯣ, ꯏꯅꯤꯡꯊꯧ ꯏꯕꯨꯡꯉꯣ" ꯍꯥꯏꯅ ꯀꯧꯔꯛꯈꯤ꯫ ꯁꯥꯙꯨ ꯂꯝꯕꯣꯏꯕꯒꯤ ꯈꯣꯟꯖꯦꯜ ꯇꯥꯕꯗ ꯅꯤꯡꯊꯧ ꯑꯗꯨꯅ ꯁꯥꯙꯨꯒꯤ ꯅꯥꯛꯇ ꯆꯪꯂꯛꯇꯨꯅ ꯀꯔꯤ ꯇꯧꯔꯕꯒꯦ ꯍꯪꯂꯛꯈꯤ꯫ ꯁꯥꯙꯨ ꯑꯗꯨꯅ, "ꯏꯅꯤꯡꯊꯧ, ꯍꯨꯔꯥꯟꯕꯅ ꯑꯔꯨꯕ ꯁꯅꯥ ꯂꯨꯄꯥ ꯍꯤꯌꯥꯏ ꯄꯨꯝꯅꯃꯛ ꯄꯨꯗꯨꯅ ꯆꯠꯈ꯭ꯔꯦ꯫" ꯃꯥꯒꯤ ꯋꯥꯗꯨ ꯇꯥꯔꯒ ꯅꯤꯡꯊꯧꯅ ꯀꯣꯅꯨꯡ ꯃꯅꯨꯡꯗ ꯂꯩꯔꯤꯕ ꯃꯤ ꯄꯨꯝꯅꯃꯛ ꯍꯧꯗꯣꯛꯇꯨꯅ ꯄꯣꯠ ꯆꯩ ꯄꯨꯝꯅꯃꯛ ꯌꯦꯡꯍꯜꯂꯤ꯫ ꯃꯗꯨꯗ ꯃꯍꯥꯔꯥꯅꯤꯅ ꯁꯅꯥ ꯂꯨꯄꯥ ꯍꯤꯌꯥꯏ ꯄꯨꯝꯅꯃꯛ ꯂꯩꯔꯝꯗ꯭ꯔꯕꯗ ꯅꯤꯡꯊꯧꯒꯤ ꯃꯐꯝꯗ, "ꯂꯥꯏꯅꯤꯡꯊꯧ, ꯁꯅꯥ ꯂꯨꯄꯥ ꯍꯤꯌꯥꯏ ꯄꯨꯝꯅꯃꯛ ꯑꯃꯠꯇ ꯂꯩꯔꯝꯗ꯭ꯔꯦ, ꯂꯣꯏꯅ ꯄꯨꯈ꯭ꯔꯦ" ꯇꯝꯂꯛꯈꯤ꯫ ꯃꯍꯥꯔꯥꯅꯤꯒꯤ ꯋꯥꯗꯨ ꯇꯥꯔꯒ ꯅꯤꯡꯊꯧ ꯑꯗꯨꯅ ꯃꯍꯥꯔꯥꯅꯤꯕꯨ ꯌꯦꯡꯂꯗꯨꯅ, "ꯏꯕꯦꯝꯃ, ꯊꯣꯏꯅ ꯋꯥꯔꯨꯕ ꯀꯥꯟꯅꯗꯦ, ꯑꯩꯅ ꯃꯥꯕꯨ ꯐꯥꯅꯕ ꯇꯧꯔꯒꯅꯤ꯫" ꯁꯥꯙꯨ ꯑꯗꯨꯅ, "ꯂꯥꯏꯅꯤꯡꯊꯧ ꯏꯕꯨꯡꯉꯣ, ꯃꯥꯕꯨ ꯐꯥꯕ ꯍꯥꯏꯕꯁꯤ ꯑꯔꯥꯏꯕ ꯑꯃꯗꯤ ꯅꯠꯇꯦ, ꯑꯗꯨꯕꯨ ꯐꯥꯗꯕꯗꯤ ꯌꯥꯗꯦ꯫ ꯀꯔꯝ ꯇꯧꯒꯅꯤ? ꯑꯩꯈꯣꯏꯅ ꯑꯇꯝꯅꯅ ꯃꯥꯕꯨ ꯐꯥꯕ ꯆꯠꯄ ꯇꯥꯔꯕꯁꯨ, ꯂꯩꯔꯤꯕ ꯃꯥꯒꯤ ꯃꯥꯟꯆꯥꯡ ꯄꯨꯝꯅꯃꯛꯇꯨ ꯑꯩꯈꯣꯏꯒꯤ ꯃꯤꯠꯇ ꯑꯃꯠꯇꯁꯨ ꯎꯕ ꯐꯪꯂꯣꯏ꯫ ꯃꯥꯒꯤ ꯃꯌꯥꯒꯤ ꯁꯛꯇꯤꯅ ꯂꯣꯏꯅ ꯑꯩꯈꯣꯏꯒꯤ ꯃꯤꯠꯇ ꯑꯇꯣꯞꯄ ꯄꯣꯠ ꯑꯃꯒꯨꯝ ꯎꯒꯅꯤ꯫ ꯃꯥꯅ ꯍꯨꯔꯥꯟꯕ ꯆꯠꯊꯣꯛꯈ꯭ꯔꯤꯉꯩꯗ ꯃꯌꯨꯝ ꯆꯪꯗꯨꯅ ꯃꯥꯅ ꯊꯝꯂꯤꯕ ꯂꯥꯏꯔꯤꯛ ꯑꯗꯨꯕꯨ ꯍꯨꯗꯨꯅ ꯄꯨꯔꯛꯂꯒ ꯃꯗꯨꯕꯨ ꯖꯩꯒꯠ ꯇꯧꯗ꯭ꯔꯤꯕ ꯐꯥꯎꯕ ꯃꯥꯕꯨ ꯑꯩꯈꯣꯏꯅ ꯉꯝꯕ ꯍꯥꯏꯕꯁꯤ ꯑꯣꯏꯊꯣꯛꯇꯦ꯫" ꯋꯥꯔꯤꯁꯤꯡ ꯑꯁꯤ ꯌꯥꯝꯅ ꯃꯨꯟꯅ ꯈꯟꯅꯈꯤ꯫ ꯃꯗꯨꯗ ꯅꯤꯡꯊꯧ ꯑꯁꯤꯅ, "ꯕꯥꯕꯥ, ꯄꯣꯠ ꯑꯁꯤ ꯂꯧꯕꯒꯤ ꯊꯕꯛꯅ ꯅꯅꯥꯏ ꯑꯩꯒꯤ ꯑꯣꯏꯖꯔꯒꯦ꯫ ꯃꯥꯕꯨ ꯂꯣꯏꯁꯤꯟꯕꯒꯤ ꯊꯕꯛꯅ ꯕꯥꯕꯥꯅ ꯑꯣꯏꯕꯤꯔꯣ" ꯍꯥꯏꯖꯔꯛꯈꯤ꯫ ꯅꯤꯡꯊꯧꯒꯤ ꯋꯥꯈꯜꯗꯨ ꯌꯥꯝꯅ ꯅꯨꯡꯉꯥꯏꯔꯝꯗꯦ꯫ "ꯑꯩꯅ ꯅꯤꯡꯊꯧꯅꯤ ꯍꯥꯏꯗꯨꯅ ꯂꯩꯕꯥꯛ ꯑꯁꯤꯗ ꯄꯥꯜꯂꯒ ꯍꯨꯔꯥꯟꯕ ꯑꯃ ꯐꯥꯎꯕ ꯐꯥꯕ ꯉꯝꯗ꯭ꯔꯕꯗꯤ ꯑꯩꯍꯥꯛ ꯅꯤꯡꯊꯧ ꯑꯣꯏꯕꯗ ꯃꯇꯤꯛ ꯆꯥꯗꯕ ꯃꯤꯁꯛꯅꯤ꯫ ꯑꯗꯨꯅ ꯑꯩꯁꯨ ꯃꯥꯒꯨꯝꯅ ꯍꯨꯔꯥꯟꯕ ꯍꯥꯏꯕꯗꯨ ꯑꯣꯏꯗꯨꯅ ꯃꯥꯕꯨ ꯐꯥꯅꯕ ꯇꯧꯔꯒꯦ" ꯈꯟꯕ ꯍꯧꯔꯛꯂꯤ꯫ ꯅꯤꯡꯊꯧ ꯑꯁꯤꯅ ꯅꯨꯡꯉꯥꯏꯕ ꯀꯨꯝꯍꯩ ꯑꯃ ꯍꯨꯔꯥꯟꯕꯅ ꯂꯩꯔꯤꯕ ꯈꯨꯡꯒꯪ ꯑꯗꯨꯗ ꯇꯧꯍꯟꯈꯤ꯫ ꯀꯨꯝꯍꯩ ꯑꯗꯨ ꯅꯨꯃꯤꯗꯥꯡꯒꯤ ꯃꯇꯝꯗ ꯇꯧꯍꯟꯈꯤꯕꯅꯤ꯫ ꯅꯨꯃꯤꯠ ꯑꯁꯤꯗ ꯍꯨꯔꯥꯟꯕ ꯅꯤꯄꯥ ꯑꯁꯤꯅ ꯅꯤꯡꯊꯧꯅ ꯇꯧꯍꯟꯕꯅꯤ ꯍꯥꯏꯕꯁꯤꯗꯤ ꯃꯥꯅ ꯈꯪꯂꯝꯗꯦ꯫ ꯂꯩꯀꯥꯏꯒꯤ ꯄꯥꯈꯪ ꯂꯩꯁꯥꯕꯤꯁꯤꯡꯅ ꯁꯤꯟꯗꯨꯅ ꯇꯧꯔꯤꯕꯅꯤ ꯈꯟꯗꯨꯅ ꯀꯨꯝꯍꯩ ꯑꯗꯨꯗ ꯃꯍꯥꯛ ꯄꯩꯁꯥ ꯊꯥꯅꯤꯡꯂꯝꯃꯤ꯫ ꯃꯍꯥꯛ ꯀꯨꯝꯍꯩ ꯌꯦꯡꯕ ꯆꯠꯀꯦ ꯈꯜꯂꯛꯂꯦ꯫ ꯅꯤꯡꯊꯧ ꯑꯁꯤꯅꯁꯨ ꯃꯥꯅ ꯀꯨꯝꯍꯩ ꯌꯦꯡꯕ ꯆꯠꯈ꯭ꯔꯤꯉꯩꯗ ꯃꯥꯒꯤ ꯏꯃꯨꯡꯗ ꯆꯪꯗꯨꯅ ꯃꯥꯅ ꯊꯝꯂꯤꯕ ꯂꯥꯏꯔꯤꯛ ꯑꯗꯨ ꯍꯨꯔꯒꯦ ꯈꯟꯈ꯭ꯔꯦ꯫ ꯃꯍꯥꯛꯅ ꯃꯅꯥꯏꯁꯤꯡ ꯊꯥꯗꯣꯛꯇꯨꯅ ꯍꯨꯔꯥꯟꯕ ꯅꯤꯄꯥꯁꯤꯕꯨ ꯂꯥꯛꯄ꯭ꯔꯥ ꯌꯦꯡꯍꯟꯈꯤ꯫ ꯅꯨꯃꯤꯠ ꯑꯁꯤꯗ ꯍꯨꯔꯥꯟꯕꯅ ꯃꯐꯤ ꯐꯖꯕ ꯁꯦꯠꯇꯨꯅ, ꯐꯨꯔꯤꯠ ꯈꯥꯎꯗ ꯄꯩꯁꯥ ꯃꯌꯥꯝ ꯍꯥꯞꯇꯨꯅ ꯀꯨꯝꯍꯩ ꯌꯦꯡꯕ ꯂꯥꯛꯈꯤ꯫ ꯂꯩꯁꯥꯕꯤ ꯄꯥꯈꯪ ꯃꯌꯥꯝ ꯑꯗꯨꯅ ꯀꯨꯝꯍꯩꯗꯨ ꯂꯩꯁꯥꯕꯤꯒꯤ ꯖꯒꯣꯏ, ꯄꯥꯈꯪꯒꯤ ꯖꯒꯣꯏ ꯑꯃꯗꯤ ꯏꯁꯩ ꯁꯛꯄ ꯍꯩꯕ ꯇꯥꯟꯅꯗꯨꯅ ꯀꯨꯝꯍꯩ ꯇꯧꯔꯤꯉꯩꯗ, ꯅꯤꯡꯊꯧ ꯃꯅꯥꯏꯁꯤꯡꯅ ꯍꯨꯔꯥꯟꯕ ꯅꯤꯄꯥ ꯑꯗꯨꯕꯨ ꯂꯥꯛꯇꯨꯅ ꯀꯨꯝꯍꯩ ꯌꯥꯎꯔꯤꯕꯗꯨ ꯎꯖꯔꯒ, ꯊꯨꯅ ꯂꯥꯛꯇꯨꯅ ꯂꯣꯠꯇꯨꯅ ꯂꯩꯔꯤꯕ ꯅꯤꯡꯊꯧꯗ ꯄꯥꯎ ꯇꯝꯂꯔꯕꯗ, ꯅꯤꯡꯊꯧꯅ ꯃꯅꯥꯏꯁꯤꯡꯒ ꯂꯣꯏꯅꯅ ꯍꯨꯔꯥꯟꯕꯒꯤ ꯏꯃꯨꯡꯗ ꯆꯪꯗꯨꯅ ꯃꯥꯅ ꯂꯥꯠꯂꯤꯕ ꯂꯥꯏꯔꯤꯛꯇꯨ ꯊꯤꯔꯛꯂꯦ꯫ ꯃꯈꯣꯏ ꯃꯌꯥꯝꯅ ꯊꯤꯕꯗ ꯐꯪꯗ꯭ꯔꯕꯗ, ꯃꯃꯩꯊꯪꯗ ꯅꯤꯡꯊꯧ ꯑꯗꯨꯅ ꯃꯥꯒꯤ ꯏꯪꯈꯣꯜꯗ ꯆꯪꯗꯨꯅ ꯌꯦꯡꯂꯛꯄꯗ, ꯁꯪ ꯃꯆꯥ ꯑꯄꯤꯛꯄ ꯑꯃ ꯁꯥꯗꯨꯅ ꯂꯩꯔꯤꯕ ꯑꯗꯨ ꯎꯔꯦ꯫ ꯅꯤꯡꯊꯧ ꯑꯗꯨꯅ ꯁꯪ ꯑꯗꯨꯒꯤ ꯊꯣꯡ ꯍꯥꯡꯗꯣꯛꯇꯨꯅ ꯌꯦꯡꯂꯨꯕꯗ, ꯊꯥꯀꯟ ꯈꯟꯗꯨꯅ ꯂꯩꯔꯝꯃꯤ꯫ ꯑꯗꯨꯒ ꯄꯣꯠꯇꯤ ꯑꯃꯠꯇ ꯊꯦꯡꯅꯗꯦ꯫ ꯃꯗꯨꯗ ꯅꯤꯡꯊꯧ ꯑꯗꯨꯅ ꯊꯥꯀꯟꯒꯤ ꯃꯈꯥꯗ ꯂꯩꯕꯥꯛꯇ ꯃꯈꯨꯠꯅ ꯊꯤꯟꯗꯨꯅ ꯌꯦꯡꯕꯗ, ꯂꯩꯕꯥꯛ ꯑꯗꯨ ꯍꯣꯝ ꯍꯣꯝ ꯂꯥꯎꯕ, ꯃꯅꯨꯡꯗ ꯍꯥꯡꯕꯒꯤ ꯃꯈꯣꯜ ꯑꯃ ꯇꯥꯕ ꯐꯪꯂꯝꯃꯤ꯫ ꯅꯤꯡꯊꯧꯅ ꯐꯤꯔꯩꯗꯒꯤ ꯁꯨꯔꯤ ꯁꯠꯇꯣꯛꯇꯨꯅ ꯃꯗꯨ ꯊꯤꯟꯗꯨꯅ ꯌꯦꯡꯕꯗ, ꯎꯄꯥꯛ ꯊꯥꯕꯒꯤ ꯃꯑꯣꯡ ꯃꯥꯟꯕꯗꯨꯗ ꯊꯥꯡ ꯑꯗꯨꯅ ꯍꯣꯠꯇꯣꯛꯇꯨꯅ ꯌꯦꯡꯕꯗ ꯎꯄꯨ ꯑꯗꯨ ꯂꯩꯕꯗꯨ ꯊꯦꯡꯅꯔꯦ꯫ ꯅꯤꯡꯊꯧꯅ ꯎꯄꯨ ꯑꯗꯨꯕꯨ ꯄꯨꯔꯛꯂꯦ, ꯑꯗꯨꯒ ꯃꯅꯥꯏꯁꯤꯡꯒ ꯂꯣꯏꯅꯅ ꯀꯣꯅꯨꯡ ꯌꯧꯔꯛꯈꯤ꯫ ꯃꯗꯨꯕꯨ ꯅꯤꯡꯊꯧ ꯑꯗꯨꯅ ꯁꯥꯙꯨ ꯂꯝꯕꯣꯏꯕ ꯑꯗꯨꯗ ꯑꯃꯨꯛ ꯁꯤꯟꯅꯔꯦ꯫ ꯁꯥꯙꯨ ꯑꯗꯨꯅ ꯎꯄꯨ ꯑꯗꯨꯕꯨ ꯐꯪꯂꯕꯗ ꯃꯍꯥꯛꯅ ꯈꯜꯂꯛꯈꯤ, "ꯃꯁꯤꯕꯨ ꯂꯣꯏꯁꯤꯜꯂꯁꯤꯔꯥ, ꯅꯠꯇ꯭ꯔꯒ ꯑꯩꯁꯨ ꯍꯨꯔꯥꯟꯕꯒꯨꯝ ꯃꯁꯤ ꯂꯣꯏꯗꯨꯅ ꯃꯥꯒꯤ ꯃꯇꯦꯡꯅ ꯅꯨꯡꯉꯥꯏꯅ ꯂꯩꯔꯁꯤꯔꯥ?" ꯈꯜꯂꯛꯈꯤ꯫ ꯁꯥꯙꯨ ꯑꯗꯨꯒꯤ ꯋꯥꯈꯜꯗꯨ ꯃꯥꯅ ꯍꯥꯟꯅ ꯅꯤꯡꯖꯔꯝꯂꯤꯕ ꯏꯁꯣꯔ ꯑꯗꯨꯅ ꯎꯔꯗꯨꯅ ꯃꯥꯒꯤ ꯃꯃꯪꯗ ꯑꯁꯨꯝꯅ ꯍꯥꯏꯔꯛꯈꯤ, "ꯅꯍꯥꯛꯇꯤ ꯁꯪꯁꯥꯔꯒꯤ ꯅꯨꯡꯉꯥꯏꯕ ꯄꯨꯝꯅꯃꯛꯄꯨ ꯊꯥꯗꯣꯛꯇꯨꯅ ꯑꯩꯒꯤ ꯆꯔꯟꯗ ꯆꯪꯖꯔꯕ ꯅꯪꯅ ꯍꯧꯖꯤꯛ ꯑꯃꯨꯛ ꯐꯠꯇ꯭ꯔꯕ ꯄꯥꯞꯀꯤ ꯄꯣꯠ ꯑꯗꯨ ꯐꯪꯕꯗꯒꯤ ꯑꯩꯒꯤ ꯏꯐꯝꯗ ꯂꯩꯔꯝꯕ ꯄ꯭ꯔꯦꯝ ꯑꯗꯨ ꯊꯥꯗꯣꯛꯇꯨꯅ ꯑꯣꯏꯗꯕ ꯃꯤꯅꯝꯕ ꯊꯕꯛꯀꯤ ꯃꯄꯨ ꯑꯣꯏꯔꯤꯕ ꯃꯌꯥꯒꯤ ꯂꯥꯏ ꯑꯗꯨꯒꯤ ꯃꯅꯥꯛꯇ ꯆꯪꯕꯒꯤ ꯋꯥꯈꯜ ꯍꯧꯒꯦ ꯇꯧꯔꯕ? ꯀꯌꯥꯗ ꯉꯝꯈ꯭ꯔꯕ ꯃꯥꯒꯤ ꯃꯌꯥꯅꯣ?" ꯍꯥꯏꯔꯛꯈꯤ꯫ ꯁꯥꯙꯨ ꯃꯤꯀꯞ ꯊꯣꯛꯂꯛꯄꯗ, "ꯀꯔꯤꯅꯣ ꯑꯩꯅ ꯇꯧꯔꯤꯕꯁꯤ? ꯑꯩꯒꯤ ꯏꯕꯨꯡꯉꯣꯅ ꯑꯩꯕꯨ ꯆꯥꯟꯕꯤꯈꯤꯗ꯭ꯔꯦ꯫ ꯀꯌꯥꯗ ꯂꯥꯏꯕꯛ ꯊꯤꯈ꯭ꯔꯕꯅꯣ? ꯑꯩꯃꯛꯅ ꯑꯁꯤꯒꯨꯝꯕ ꯋꯥꯈꯜ ꯈꯟꯕ ꯇꯥꯔꯕꯗꯤ ꯏꯁꯣꯔꯒꯤ ꯃꯅꯥꯛ ꯐꯪꯗ꯭ꯔꯤꯕ ꯀꯅꯥꯒꯤ ꯃꯐꯝꯗꯗꯤ ꯀꯔꯝ ꯇꯧꯔꯝꯒꯅꯤ?" ꯈꯟꯖꯈꯤ꯫ ꯃꯍꯥꯛ ꯅꯣꯡꯉꯥꯟꯕꯒ ꯃꯥꯕꯨ ꯂꯣꯏꯁꯤꯟꯅꯕ ꯇꯧꯔꯒꯦ ꯈꯟꯈ꯭ꯔꯦ꯫ ꯍꯨꯔꯥꯟꯕ ꯅꯤꯄꯥ ꯑꯗꯨꯗꯤ ꯃꯌꯥꯝꯒꯤ ꯃꯃꯥꯡꯗ ꯄꯩꯁꯥ ꯌꯥꯝꯅ ꯄꯥꯏꯕ ꯁꯥꯔꯗꯨꯅ ꯀꯨꯝꯍꯩ ꯇꯧꯔꯤꯕ ꯄꯨꯝꯅꯃꯛꯇ ꯄꯩꯁꯥ ꯊꯥꯗꯨꯅ ꯅꯨꯡꯉꯥꯏꯅ ꯀꯨꯝꯍꯩ ꯃꯐꯝꯗ ꯂꯩꯔꯝꯕꯗꯒꯤ ꯃꯍꯥꯛ ꯍꯧꯖꯤꯛ ꯃꯐꯝ ꯏꯈꯪ ꯈꯪꯍꯧꯗꯅ ꯃꯁꯥꯗ ꯍꯩꯅꯤꯡꯗꯕ ꯏꯐꯛ ꯐꯛꯆꯤꯟꯕ ꯑꯃ ꯂꯥꯛꯈꯤ꯫ ꯃꯍꯥꯛ ꯃꯁꯥꯗ ꯇꯧꯔꯤꯕꯗꯨ ꯀꯔꯤ ꯃꯇꯧꯅꯣ ꯈꯟꯗꯨꯅ ꯃꯌꯨꯝꯗ ꯍꯜꯂꯛꯈꯤ꯫ ꯃꯍꯥꯛ ꯀꯔꯤ ꯇꯧꯔꯕꯅꯣ ꯈꯟꯗꯨꯅ ꯍꯤꯞꯇꯨꯅ ꯂꯩꯈꯤ꯫ ꯑꯁꯣꯝꯗꯅ ꯃꯥꯅ ꯂꯥꯏꯔꯤꯛ ꯍꯨꯔꯥꯜꯂꯛꯈꯤꯕ ꯃꯥꯒꯤ ꯃꯔꯨꯞ ꯍꯨꯔꯥꯟꯕꯗꯨꯒꯤ ꯏꯃꯨꯡ ꯑꯗꯨꯗꯤ ꯃꯥꯅ ꯂꯥꯏꯔꯤꯛ ꯑꯗꯨꯕꯨ ꯍꯨꯈꯤꯕ ꯅꯨꯃꯤꯠ ꯑꯗꯨꯗꯒꯤ ꯃꯈꯣꯏꯒꯤ ꯏꯃꯨꯡꯗ ꯃꯁꯣꯡ ꯃꯅꯤꯟ ꯅꯥꯏꯔꯝꯕ ꯄꯨꯝꯅꯃꯛ ꯐꯔꯗꯨꯅ ꯃꯃꯥ ꯍꯅꯨꯕꯤ ꯑꯗꯨꯒ ꯂꯣꯏꯅꯅ ꯅꯨꯡꯉꯥꯏꯅ ꯏꯪꯅ ꯆꯤꯛꯅ ꯄꯥꯜꯂꯝꯃꯤ꯫ ꯃꯈꯣꯏꯅ ꯍꯥꯏꯅꯩ, "ꯏꯕꯦꯝꯃ, ꯅꯍꯥꯛꯀꯤ ꯅꯄꯥꯟꯗꯒꯤ ꯍꯧꯖꯤꯛꯇꯤ ꯏꯕꯦꯟꯊꯧꯕꯨ ꯇꯤꯡꯈꯣꯡ ꯂꯩꯈꯣꯡ ꯈꯪꯅ ꯏꯔꯥꯠꯆꯕꯗꯒꯤ ꯑꯩꯈꯣꯏ ꯏꯪꯅ ꯏꯃꯨꯡ ꯁꯥꯟꯇꯤ ꯑꯣꯏꯅ ꯁꯨ ꯅꯣꯝꯖꯕ ꯐꯪꯖꯔꯕꯅꯤ" ꯍꯥꯏꯗꯨꯅ ꯃꯥꯒꯤ ꯅꯤꯄꯥ ꯍꯨꯔꯥꯟꯕꯗꯨꯅ ꯍꯥꯏꯔꯛꯈꯤ꯫ ꯅꯨꯄꯤ ꯑꯗꯨꯅ, "ꯏꯕꯨꯡꯉꯣꯅ ꯑꯗꯨꯝꯅ ꯅꯅꯥꯏ ꯅꯨꯄꯤꯗ ꯇꯥꯛꯄꯤꯒꯅꯨ꯫ ꯅꯅꯥꯏ ꯅꯨꯄꯤ ꯑꯩꯒꯤꯗꯤ ꯏꯅꯦꯝ ꯏꯀꯨ ꯑꯃꯗꯤ ꯏꯕꯦꯟ ꯏꯄꯨ, ꯑꯩꯒꯤ ꯏꯄꯨꯔꯣꯏꯕꯒꯤ ꯁꯦꯕꯥ ꯇꯧꯐꯝ ꯊꯣꯛꯄꯅꯤ꯫ ꯑꯗꯨꯕꯨ ꯅꯅꯥꯏ ꯑꯩꯒꯤ ꯂꯥꯏꯕꯛ ꯊꯤꯕꯅ ꯏꯅꯦꯝ ꯏꯀꯨ ꯑꯃꯗꯤ ꯏꯕꯦꯟ ꯏꯄꯨꯒꯤ ꯁꯦꯕꯥ ꯇꯧꯖꯕ ꯐꯪꯈꯤꯗ꯭ꯔꯤ꯫ ꯏꯕꯦꯟ ꯑꯗꯨꯅ ꯊꯝꯕꯤꯔꯝꯕ ꯂꯥꯏꯒꯤ ꯃꯁꯛ ꯑꯣꯏꯔꯕ ꯑꯗꯨꯕꯨ ꯅꯅꯥꯏꯅ ꯁꯦꯕꯥ ꯇꯧꯖꯕ ꯐꯪꯖꯕ ꯑꯁꯤꯅ ꯏꯕꯦꯟ ꯑꯗꯨꯅ ꯄꯦꯟꯕꯤꯕ ꯑꯣꯏꯔꯁꯅꯨ꯫ ꯃꯍꯥꯛꯄꯨ ꯁꯦꯕꯥ ꯇꯧꯕ ꯐꯪꯍꯟꯕꯤꯌꯨ ꯍꯥꯏꯗꯨꯅ ꯅꯨꯃꯤꯠ ꯈꯨꯗꯤꯡꯃꯛꯀꯤ ꯏꯕꯦꯟꯒꯤ ꯃꯐꯝꯗ ꯈꯨꯔꯨꯝꯖꯔꯤꯕꯅꯤ꯫" ꯃꯥꯒꯤ ꯅꯨꯄꯤꯒꯤ ꯙꯔꯝ ꯑꯣꯏꯕ ꯋꯥꯐꯝ ꯑꯗꯨꯕꯨ ꯇꯥꯖꯔꯒ ꯍꯨꯔꯥꯟꯕꯅ ꯍꯥꯏꯔꯛꯈꯤ, "ꯏꯕꯦꯝꯃ, ꯑꯩꯗꯤ ꯍꯨꯔꯥꯟꯕ ꯍꯥꯏꯕꯁꯤ ꯑꯐꯕꯅꯤ ꯍꯥꯏꯅ ꯈꯜꯂꯤ꯫" ꯃꯗꯨꯗ ꯅꯨꯄꯤ ꯑꯗꯨꯅ ꯃꯄꯨꯔꯣꯏꯕꯕꯨ ꯃꯨꯟꯅ ꯌꯦꯡꯖꯔꯒ, "ꯀꯔꯝꯅ ꯍꯨꯔꯥꯟꯕꯕꯨ ꯐꯒꯗꯣꯔꯤꯕꯅꯣ?" ꯍꯪꯖꯔꯛꯈꯤ꯫ ꯍꯨꯔꯥꯟꯕꯅ ꯈꯨꯝꯂꯛꯏ, "ꯑꯩꯅ ꯍꯨꯔꯥꯟꯕ ꯆꯠꯂꯝꯗ꯭ꯔꯕꯗꯤ ꯅꯪꯕꯨ ꯑꯩꯒꯤ ꯑꯣꯏꯕ ꯐꯪꯂꯝꯒꯗ꯭ꯔꯥ? ꯅꯍꯥꯛ ꯐꯪꯖꯕꯅ ꯑꯩꯒꯤ ꯃꯄꯣꯛ ꯑꯁꯤ ꯑꯅꯧꯕ ꯑꯃ ꯄꯣꯛꯆꯔꯕꯅꯤ꯫ ꯑꯩꯅ ꯍꯧꯈꯤꯕꯗ ꯄ꯭ꯔꯖꯥꯁꯤꯡꯗꯒꯤ ꯅꯣꯡꯃ ꯅꯣꯡꯃꯒꯤ ꯍꯨꯔꯥꯟꯗꯨꯅ ꯆꯥꯈꯤꯕ ꯄꯣꯠꯁꯤꯡ ꯑꯗꯨꯅ ꯑꯩꯒꯤ ꯍꯛꯆꯥꯡꯗ ꯆꯦꯜꯂꯤꯕ ꯏ ꯑꯁꯤ ꯃꯤꯒꯤ ꯃꯄꯣꯠꯀꯤ ꯏꯅꯤ ꯈꯜꯂꯨꯕꯗ, ꯑꯩꯒꯤ ꯏꯆꯥ ꯑꯁꯤꯁꯨ ꯄꯥꯞ ꯑꯗꯨꯒꯤ ꯃꯍꯩ ꯐꯪꯒꯗ꯭ꯔꯥ ꯈꯜꯂꯨꯕꯗ, ꯑꯩꯒꯤ ꯊꯃꯣꯏ ꯑꯁꯤ ꯅꯣꯡꯃꯇ ꯄꯣꯊꯥꯕ ꯐꯪꯖꯗꯦ꯫ ꯅꯍꯥꯛꯀꯤ ꯙꯔꯃ ꯑꯣꯏꯕ, ꯑꯃ꯭ꯔꯤꯇ ꯑꯣꯏꯕ ꯋꯥꯍꯩꯅ ꯑꯩꯒꯤ ꯂꯥꯟꯈ꯭ꯔꯕ ꯂꯝꯆꯠꯄꯨ ꯆꯨꯝꯊꯣꯛꯄꯤꯗꯨꯅ ꯑꯩꯍꯥꯛ ꯇꯥꯏꯕꯪ ꯃꯤꯔꯛꯇ ꯃꯤ ꯑꯣꯏꯅ ꯍꯤꯡꯕ ꯉꯝꯖꯔꯤꯕꯅꯤ꯫ ꯑꯁꯨꯝꯅ ꯃꯃꯤꯠꯇ ꯃꯄꯤ ꯇꯥꯅꯔꯗꯨꯅ ꯃꯈꯣꯏ ꯌꯦꯡꯅꯗꯨꯅ ꯍꯧꯈꯤꯕꯗ ꯊꯦꯡꯅꯈꯤꯕ ꯑꯔꯥꯟꯕ ꯑꯃꯗꯤ ꯑꯋꯥꯕꯁꯤꯡ ꯑꯗꯨ ꯅꯤꯡꯁꯤꯡꯅꯔꯒ ꯀꯞꯃꯤꯟꯅꯈꯤ꯫ ꯍꯨꯔꯥꯟꯕ ꯅꯤꯄꯥ ꯑꯗꯨꯅ, "ꯏꯕꯦꯝꯃ, ꯅꯍꯥꯛꯄꯨ ꯎꯄꯨ ꯑꯁꯤꯕꯨ ꯑꯃꯨꯛꯇ ꯍꯥꯡꯗꯣꯛꯇꯨꯅ ꯌꯦꯡꯉꯨ꯫ ꯍꯟꯗꯛꯇꯤ ꯃꯅꯤꯟ ꯅꯥꯏꯗꯅ ꯂꯩꯔꯛꯄ ꯃꯇꯝ ꯀꯨꯏꯔꯦ꯫" ꯃꯥꯒꯤ ꯅꯨꯄꯤ ꯑꯗꯨꯅ ꯙꯨꯞ ꯊꯥꯎꯃꯩ ꯀꯠꯆꯔꯗꯨꯅ ꯎꯄꯨ ꯑꯗꯨ ꯍꯥꯡꯗꯣꯛꯇꯨꯅ ꯌꯦꯡꯕꯗ ꯃꯈꯣꯏꯅ ꯊꯝꯈꯤꯕ ꯂꯥꯏꯔꯤꯛ ꯑꯗꯨ ꯌꯥꯎꯔꯝꯗ꯭ꯔꯦ꯫ ꯃꯗꯨꯗ ꯃꯕꯨꯡꯉꯣꯕꯨ ꯌꯦꯡꯖꯔꯒ ꯃꯥꯒꯤ ꯅꯨꯄꯤ ꯑꯗꯨꯅ ꯍꯥꯏꯔꯛꯈꯤ, "ꯏꯕꯨꯡꯉꯣ, ꯎꯄꯨꯗ ꯊꯝꯕ ꯄꯣꯠ ꯑꯗꯨꯗꯤ ꯂꯩꯔꯝꯗ꯭ꯔꯦ꯫" ꯃꯗꯨ ꯇꯥꯕꯗ ꯃꯄꯨꯔꯣꯏꯕꯅ ꯍꯥꯏꯔꯛꯈꯤ, "ꯏꯕꯦꯝꯃ, ꯅꯍꯥꯛꯅ ꯙꯔꯃ ꯀꯥꯏꯗꯅ ꯏꯕꯦꯟꯕꯨ ꯂꯥꯠꯆꯕꯗꯨꯗ ꯄꯦꯟꯕꯤꯔꯗꯨꯅ ꯏꯕꯦꯟ ꯑꯗꯨ ꯁꯔꯒ ꯀꯥꯈꯤꯕ ꯑꯣꯏꯔꯒꯅꯤ꯫ ꯑꯗꯨꯅꯅꯤ ꯍꯟꯗꯛ ꯃꯅꯥ ꯃꯅꯤꯟ ꯊꯣꯏꯅ ꯅꯥꯏꯗ꯭ꯔꯤꯕꯁꯤ꯫ ꯑꯗꯨꯕꯨ ꯅꯍꯥꯛꯅ ꯍꯥꯟꯅꯒꯤ ꯃꯇꯧꯒꯨꯝ ꯏꯕꯦꯟꯒꯤ ꯎꯄꯨ ꯑꯗꯨꯕꯨꯗꯤ ꯄꯨꯖꯥ ꯑꯗꯨꯃꯛ ꯇꯧ" ꯍꯥꯏꯔꯛꯈꯤ꯫ ꯃꯥꯒꯤ ꯅꯨꯄꯤ ꯑꯗꯨꯅ ꯎꯄꯨ ꯑꯗꯨꯕꯨ ꯅꯨꯃꯤꯠ ꯈꯨꯗꯤꯡꯒꯤ ꯃꯥꯕꯦꯟꯅꯤ ꯈꯟꯅ ꯄꯨꯖꯥ ꯇꯧꯖꯈꯤ꯫ ꯑꯁꯨꯝꯅ ꯂꯩꯔꯕꯗ ꯅꯣꯡꯃꯗꯤ ꯃꯁꯨ ꯅꯨꯄꯤ ꯑꯁꯤꯒꯤ ꯃꯃꯪꯗ ꯃꯥꯕꯦꯟ ꯑꯗꯨꯅ ꯂꯥꯛꯇꯨꯅ ꯍꯥꯏꯔꯛꯈꯤ, "ꯏꯕꯦꯝꯃ, ꯅꯍꯥꯛꯅ ꯏꯕꯦꯟꯕꯨ ꯅꯤꯡꯖꯕ ꯑꯁꯤ ꯎꯔꯒ ꯏꯕꯦꯟꯒꯤ ꯑꯥꯇꯃꯥ ꯑꯁꯤꯅ ꯄꯦꯜꯂꯦ꯫ ꯏꯕꯦꯟ ꯂꯩꯔꯤꯉꯩꯗ ꯏꯁꯨꯕꯨ ꯐꯪꯖꯔꯝꯂꯕꯗꯤ ꯏꯕꯦꯟꯒꯤ ꯊꯋꯥꯏ ꯑꯁꯤ ꯀꯌꯥꯒꯤ ꯃꯇꯤꯛ ꯄꯦꯜꯂꯝꯒꯗꯕ꯫ ꯏꯕꯦꯝꯃ, ꯑꯩꯒꯤ ꯏꯁꯨ ꯑꯗꯨꯗꯤ ꯙꯔꯃ ꯌꯥꯝꯅ ꯂꯩꯕ, ꯃꯕꯨꯛꯆꯦꯜ ꯌꯥꯝꯅ ꯁꯦꯡꯕ, ꯄꯪꯖꯈ꯭ꯔꯕ ꯃꯤꯑꯣꯏꯅꯤ꯫ ꯃꯍꯥꯛꯄꯨ ꯅꯪꯅ ꯂꯨꯅ ꯇꯧꯕꯤꯌꯨ꯫ ꯏꯕꯦꯟꯅ ꯏꯔꯥꯏꯕꯛ ꯊꯤꯈꯤꯗꯨꯅ ꯏꯁꯨꯒꯤ ꯃꯐꯝꯗ ꯀꯔꯤ ꯑꯃꯠꯇ ꯇꯥꯛꯂꯝꯕ ꯅꯪꯈꯤꯗ꯭ꯔꯦ꯫ ꯍꯧꯖꯤꯛꯇꯤ ꯅꯈꯣꯏ ꯑꯅꯤꯅ ꯏꯕꯦꯟꯒꯤꯗꯃꯛꯅꯤ ꯍꯥꯏꯗꯨꯅ ꯏꯁꯣꯔꯗ ꯀꯠꯂꯛꯄ ꯑꯁꯤꯅ ꯑꯩꯅ ꯁꯔꯒ ꯌꯧꯗꯨꯅ ꯆꯤꯉꯨ ꯂꯥꯌꯥꯝꯒꯤ ꯃꯔꯛꯇ ꯇꯤꯟꯖꯕꯗ ꯃꯥꯏ ꯄꯥꯛꯂꯦ꯫ ꯑꯗꯨꯅ ꯃꯇꯝ ꯂꯩꯕ ꯈꯤꯕꯤꯛꯇ ꯅꯍꯥꯛꯅ ꯅꯄꯨꯔꯣꯏꯕꯒꯤ ꯁꯦꯕꯥꯗ ꯑꯋꯥꯕ ꯂꯩꯔꯛꯀꯅꯨ꯫ ꯃꯥꯕꯨ ꯂꯨꯅ ꯇꯧꯕꯤꯌꯨ, ꯑꯗꯨꯒ ꯅꯈꯣꯏꯅ ꯄꯣꯠꯇꯨ ꯃꯥꯡꯈ꯭ꯔꯦ ꯍꯥꯏꯗꯨꯅ ꯋꯥꯔꯨꯔꯒꯅꯨ꯫ ꯃꯗꯨꯗꯤ ꯌꯥꯝꯅ ꯐꯠꯇꯕ ꯄꯣꯠꯅꯤ꯫ ꯏꯕꯦꯟꯅ ꯍꯤꯡꯂꯤꯉꯩꯗ ꯏꯪꯈꯣꯜꯗ ꯆꯪꯂꯛꯇꯨꯅ ꯇꯝꯅꯔꯛꯄꯗꯒꯤ ꯅꯣꯡꯃ ꯑꯍꯟ ꯚꯤꯈ꯭ꯌꯥꯔꯤ ꯑꯃ ꯚꯤꯈ꯭ꯌꯥꯔꯤ ꯅꯤꯕ ꯂꯥꯛꯄꯗ ꯑꯩꯅ ꯃꯥꯒꯤ ꯃꯐꯝꯗ ꯇꯝꯖꯔꯕꯗ ꯃꯍꯥꯛꯅ ꯃꯈꯣꯏꯒꯤ ꯁꯌꯥ ꯃꯤꯔꯦꯟ ꯑꯁꯤ ꯆꯦꯗ ꯌꯦꯛꯂꯒ ꯐꯥꯖꯤꯟꯗꯨꯅ ꯊꯝꯕꯤꯔꯝꯕꯅꯤ꯫ ꯃꯍꯥꯛꯅ ꯍꯥꯏꯔꯝꯃꯤ, "ꯏꯕꯦꯝꯃ, ꯑꯩꯗꯤ ꯃꯈꯣꯏꯕꯨ ꯂꯣꯏꯁꯤꯟꯅꯕ ꯑꯩꯒꯤ ꯁꯛꯇꯤ ꯂꯩꯇꯦ꯫ ꯑꯗꯨꯅ ꯅꯈꯣꯏꯅ ꯑꯩꯅ ꯐꯥꯖꯤꯟꯗꯨꯅ ꯊꯝꯂꯝꯂꯤꯕ ꯂꯥꯏꯁꯤꯡ ꯑꯁꯤ ꯌꯦꯡꯂꯨꯒꯅꯨ꯫ ꯃꯈꯣꯏꯕꯨ ꯂꯣꯏꯁꯤꯟꯗꯨꯅ ꯁꯔꯒ ꯌꯧꯅꯕ ꯂꯝꯕꯤꯗꯤ ꯃꯈꯣꯏꯕꯨ ꯉꯝꯕ ꯁꯛꯇꯤ ꯂꯩꯔꯕ ꯃꯤ ꯂꯥꯛꯈꯤꯒꯅꯤ꯫ ꯃꯗꯨ ꯅꯠꯇ꯭ꯔꯤꯕ ꯐꯥꯎꯕ ꯆꯦꯅꯥꯁꯤꯡ ꯑꯁꯤ ꯍꯥꯡꯗꯣꯛꯇꯨꯅ ꯌꯦꯡꯂꯨꯒꯅꯨ" ꯍꯥꯏꯕꯤꯔꯝꯃꯤ꯫ ꯑꯗꯨꯕꯨ ꯑꯩꯅ ꯏꯁꯨ ꯅꯤꯄꯥꯗ ꯁꯤꯟꯅꯕ ꯅꯪꯗꯅ ꯁꯤꯔꯦ꯫ ꯃꯗꯨꯕꯨ ꯄꯥꯝꯗꯨꯅ ꯍꯨꯗꯨꯅ ꯄꯨꯈ꯭ꯔꯤꯕ ꯃꯍꯥꯛꯀꯤ ꯑꯣꯏꯖꯈ꯭ꯔꯁꯅꯨ꯫ ꯑꯃꯨꯛ ꯍꯟꯅ ꯃꯗꯨꯕꯨ ꯄꯥꯝꯂꯨꯔꯒꯅꯨ, ꯅꯤꯡꯁꯤꯡꯂꯨꯔꯒꯅꯨ꯫ ꯏꯁꯨꯁꯤꯡꯒꯤ ꯑꯐꯕ ꯃꯇꯝ ꯂꯥꯛꯂꯗꯨꯅ ꯃꯗꯨꯕꯨ ꯍꯨꯗꯨꯅ ꯃꯥꯒꯤ ꯃꯄꯣꯠ ꯑꯣꯏꯖꯈ꯭ꯔꯕꯅꯤ ꯇꯥꯛꯄꯤꯔꯝꯃꯤ꯫ ꯃꯃꯪꯗ ꯃꯕꯦꯟ ꯑꯗꯨꯅ ꯇꯥꯛꯄꯤꯔꯝꯕꯗꯨ ꯃꯤꯀꯞ ꯊꯣꯛꯂꯛꯄꯗ ꯃꯁꯨ ꯅꯨꯄꯤ ꯑꯗꯨꯅ ꯃꯕꯦꯟ ꯑꯣꯏꯕꯤ ꯑꯗꯨ ꯍꯤꯡꯂꯤꯉꯩꯗ ꯎꯖꯕ ꯐꯪꯍꯧꯗ꯭ꯔꯕꯁꯨ ꯃꯃꯪꯗ ꯎꯖꯗꯨꯅ ꯑꯐ ꯐꯠꯇ ꯇꯥꯛꯄꯤꯔꯝꯕꯗꯨ ꯅꯤꯡꯁꯤꯡꯂꯒ ꯃꯊꯃꯣꯏ ꯅꯨꯡꯁꯤꯔꯛꯇꯨꯅ ꯍꯤꯡ ꯍꯤꯡꯅ ꯀꯞꯂꯛꯈꯤ꯫ ꯃꯗꯨꯗ ꯃꯃꯥ ꯑꯗꯨꯒ ꯃꯥꯒꯤ ꯅꯤꯄꯥ ꯑꯗꯨꯒꯅ ꯀꯔꯤ ꯇꯧꯔꯕꯒꯦ ꯍꯪꯂꯛꯈꯤ꯫ ꯅꯨꯄꯤ ꯑꯗꯨꯅ ꯃꯃꯪꯗ ꯍꯥꯏꯔꯝꯕ ꯄꯨꯝꯅꯃꯛ ꯇꯝꯖꯔꯕꯗ ꯅꯤꯄꯥ ꯑꯗꯨꯅ ꯈꯜꯂꯤ, "ꯑꯩꯈꯣꯏꯅ ꯏꯕꯦꯟ ꯑꯗꯨ ꯁꯔꯒ ꯀꯥꯈ꯭ꯔꯕꯅꯤ ꯈꯜꯂꯤꯕꯁꯤꯗꯤ ꯑꯣꯏꯔꯝꯗ꯭ꯔꯕ? ꯃꯤꯅ ꯍꯨꯕ ꯑꯣꯏꯔꯝꯂꯕ? ꯑꯗꯨꯒ ꯏꯕꯦꯟ ꯑꯗꯨꯅꯁꯨ ꯑꯃꯨꯛ ꯍꯟꯅ ꯃꯗꯨꯕꯨ ꯅꯤꯡꯁꯤꯡꯂꯨꯔꯒꯅꯨ, ꯊꯤꯔꯨꯔꯒꯅꯨ, ꯐꯠꯇꯕ ꯄꯣꯠꯅꯤ ꯇꯥꯛꯄꯤꯔꯝꯃꯤ ꯍꯥꯏꯕ꯫ ꯏꯕꯦꯟꯅ ꯇꯥꯛꯄꯤꯔꯝꯕ ꯑꯗꯨ ꯑꯆꯨꯝꯕ ꯑꯣꯏꯔꯒꯅꯤ꯫ ꯑꯩꯅ ꯂꯥꯏꯔꯤꯛ ꯑꯗꯨꯒꯤ ꯆꯦꯅꯥꯁꯤꯡ ꯑꯗꯨ ꯍꯥꯏꯗꯣꯛꯇꯨꯅ ꯌꯦꯡꯂꯨꯕꯗꯒꯤ ꯑꯩꯒꯤ ꯀꯣꯛ ꯑꯁꯤ ꯉꯥꯎꯔꯛꯇꯨꯅ ꯒ꯭ꯌꯥꯟ ꯇꯥꯗꯅ ꯂꯩꯃꯥꯏꯗ ꯇꯥꯗꯨꯅ ꯂꯩꯈꯤ꯫ ꯑꯩꯅ ꯚꯥꯞ ꯇꯥꯔꯛꯄ ꯃꯇꯝꯗꯒꯤ ꯍꯨꯔꯥꯟꯕꯒꯤ ꯋꯥꯈꯜ ꯈꯜꯂꯛꯈꯤ꯫ ꯍꯧꯖꯤꯛ ꯃꯥꯕꯨ ꯍꯨꯗꯨꯅ ꯄꯨꯈꯤꯕ ꯅꯤꯄꯥ ꯑꯁꯤ ꯑꯇꯩ ꯀꯅꯥꯁꯨ ꯑꯣꯏꯔꯝꯂꯣꯏ꯫ ꯑꯩꯈꯣꯏꯒꯤ ꯁꯒꯣꯜ ꯂꯧꯈꯤꯕ ꯅꯤꯄꯥꯗꯨ ꯑꯣꯏꯒꯅꯤ꯫ ꯑꯩꯅ ꯊꯤꯔꯕꯗꯤ ꯁꯣꯏꯗꯅ ꯐꯪꯒꯅꯤ꯫ ꯑꯗꯨꯕꯨ ꯏꯕꯦꯟ ꯑꯗꯨꯅ ꯊꯤꯔꯨꯔꯒꯅꯨ, ꯅꯤꯡꯁꯤꯡꯂꯨꯔꯒꯅꯨ, ꯐꯠꯇꯕ ꯄꯣꯠꯅꯤ ꯍꯥꯏꯕꯁꯤ ꯑꯆꯨꯝꯕ ꯑꯣꯏꯒꯅꯤ꯫ ꯑꯗꯨꯅ ꯄꯥꯝꯖꯕ ꯃꯥꯒꯤ ꯑꯣꯏꯖꯈ꯭ꯔꯁꯅꯨ꯫ ꯃꯥꯕꯨ ꯑꯃꯨꯛ ꯊꯤꯔꯒꯨꯝꯁꯤ꯫ ꯑꯩꯈꯣꯏꯅ ꯍꯧꯖꯤꯛ ꯇꯧꯒꯗꯕꯗꯤ ꯏꯕꯦꯟꯅ ꯊꯝꯕꯤꯔꯝꯕ ꯎꯄꯨ ꯑꯁꯤꯕꯨꯗꯤ ꯄꯨꯖꯥ ꯇꯧꯕ ꯇꯣꯛꯂꯒꯨꯝꯁꯤ" ꯍꯥꯏꯔꯛꯈꯤ꯫ ꯍꯨꯔꯥꯟꯕ ꯅꯤꯄꯥ ꯑꯗꯨꯒꯤ ꯋꯥꯗꯨ ꯇꯥꯔꯒ ꯃꯥꯒꯤ ꯅꯨꯄꯤ ꯑꯗꯨꯅ ꯍꯔꯥꯎꯅ ꯎꯄꯨ ꯑꯗꯨꯕꯨ ꯃꯕꯦꯟꯃꯛꯅꯤ ꯈꯟꯖꯅ ꯄꯨꯖꯥ ꯇꯧꯖꯈꯤ꯫ ꯑꯁꯣꯝꯗꯅ ꯁꯥꯙꯨ ꯂꯝꯕꯣꯏꯕ ꯑꯗꯨꯅ ꯅꯤꯡꯊꯧꯅ ꯄꯨꯔꯛꯏꯕ ꯂꯥꯏꯔꯤꯛ ꯑꯗꯨ ꯄꯨꯖꯥꯒꯤ ꯄꯣꯠꯂꯝ ꯄꯨꯝꯅꯃꯛꯀ ꯂꯣꯏꯅꯅ ꯖꯩꯒ ꯇꯧꯅꯕꯒꯤꯗꯃꯛ ꯊꯧꯔꯥꯡ ꯇꯧꯔꯛꯈꯤ꯫ ꯃꯇꯝ ꯑꯁꯤꯗ ꯐꯤꯅ ꯌꯣꯝꯗꯨꯅ ꯊꯝꯂꯤꯕ ꯂꯥꯏꯔꯤꯛ ꯑꯁꯤ ꯐꯟ ꯐꯟ ꯆꯣꯡꯂꯛꯈꯤ꯫ ꯃꯗꯨ ꯅꯤꯡꯊꯧ ꯑꯗꯨꯅ ꯎꯔꯒ ꯀꯔꯤ ꯃꯇꯧꯅꯣ ꯈꯟꯈꯤ꯫ ꯁꯥꯙꯨꯅ ꯖꯩꯒꯒꯤ ꯃꯩ ꯐꯖꯅ ꯊꯥꯒꯠꯇꯨꯅ ꯃꯟꯇ꯭ꯔ ꯁꯣꯜꯂꯗꯨꯅ ꯆꯦꯡ, ꯊꯣꯏꯗꯤꯡ, ꯂꯩ, ꯇꯤꯡꯊꯧ, ꯘꯤꯅ ꯇꯣꯠꯇꯨꯅ ꯃꯩꯒꯤ ꯄꯨꯖꯥ ꯍꯧꯔꯛꯂꯦ꯫ ꯐꯤꯅ ꯌꯣꯝꯂꯤꯕ ꯂꯥꯏꯔꯤꯛ ꯑꯗꯨꯅ ꯀꯟꯅ ꯆꯣꯡꯕ ꯍꯧꯔꯛꯂꯦ꯫ ꯃꯥꯅ ꯆꯣꯡꯕꯗ ꯃꯐꯝ ꯑꯗꯨꯒꯤ ꯂꯩꯕꯥꯛ ꯑꯗꯨ ꯅꯤꯛꯈꯤ꯫ ꯃꯗꯨꯗ ꯁꯥꯙꯨ ꯑꯗꯨꯅ ꯃꯁꯤꯗꯤ ꯌꯥꯔꯣꯏꯗꯧꯔꯦ ꯈꯟꯗꯨꯅ ꯃꯈꯣꯏ ꯑꯅꯤꯒꯤ ꯍꯧꯔꯛꯈꯤꯕ ꯋꯥꯔꯤ ꯑꯃꯗꯤ ꯁꯒꯣꯜ ꯑꯗꯨꯅ ꯎꯗ ꯄꯨꯟꯗꯨꯅ ꯊꯝꯕꯗꯒꯤ ꯃꯩꯅ ꯍꯥꯟꯅ ꯆꯥꯛꯈꯤꯕ ꯄꯨꯝꯅꯃꯛ ꯋꯥꯔꯤ ꯂꯤꯔꯛꯈꯤ꯫ ꯃꯗꯨꯗ ꯀꯟꯅ ꯀꯟꯅ ꯆꯣꯡꯂꯤꯕ ꯑꯗꯨ ꯁꯒꯣꯜ ꯑꯗꯨꯅ ꯃꯩꯒꯤ ꯃꯩꯁꯥ ꯂꯥꯡꯗꯨꯅ ꯄꯨꯜꯂꯤꯕ ꯊꯧꯔꯤ ꯑꯗꯨꯕꯨ ꯊꯥꯗꯠꯄ ꯉꯝꯗꯅ ꯆꯣꯡꯈꯤꯕ ꯑꯗꯨꯅꯤ꯫ ꯁꯥꯙꯨꯅ ꯃꯟꯇ꯭ꯔ ꯁꯣꯜꯂꯗꯨꯅ ꯂꯥꯏꯔꯤꯛ ꯌꯣꯝꯂꯤꯕ ꯐꯤꯗꯨ ꯄꯥꯏꯔꯒ ꯃꯩꯗ ꯊꯥꯖꯤꯟꯈꯤ꯫ ꯃꯩ ꯑꯗꯨꯅ ꯃꯗꯨꯕꯨ ꯍꯦꯛ ꯆꯥꯛꯄ ꯂꯣꯏꯔꯕꯗ ꯍꯨꯔꯥꯟꯕ ꯅꯤꯄꯥ ꯑꯗꯨ ꯃꯥꯒꯤ ꯁꯛꯇꯤ ꯄꯨꯝꯅꯃꯛ ꯃꯥꯡꯈꯤꯗꯨꯅ ꯂꯣꯡꯅ ꯐꯃꯨꯡꯗ ꯇꯥꯈꯤ꯫ ꯑꯗꯨꯒ ꯊꯔꯥꯏꯅꯨ, ꯊꯪꯃꯥꯏꯍꯟꯕ ꯑꯃꯗꯤ ꯁꯒꯣꯜ ꯑꯍꯨꯝꯗꯨ ꯃꯈꯣꯏꯅ ꯂꯥꯟꯕ ꯉꯝꯗꯅ ꯃꯤꯔꯥ ꯂꯝꯐꯥ ꯑꯣꯏꯅ ꯁꯛꯇꯤ ꯀꯌꯥꯅ ꯇꯤꯟꯗꯨꯅ ꯂꯩꯔꯝꯕꯗꯨ ꯁꯥꯙꯨ ꯂꯝꯕꯣꯏꯕꯒꯤ ꯃꯟꯇ꯭ꯔꯒꯤ ꯁꯛꯇꯤꯅ ꯃꯈꯣꯏꯕꯨ ꯂꯥꯟꯕꯤꯔꯕꯗ ꯃꯈꯣꯏ ꯌꯥꯝꯅ ꯄꯦꯟꯖꯈꯤ꯫ ꯃꯈꯣꯏ ꯁꯔꯒ ꯌꯧꯕ ꯉꯝꯂꯒꯅꯤ ꯈꯟꯗꯨꯅ ꯁꯥꯙꯨ ꯑꯗꯨꯕꯨ ꯌꯦꯡꯖꯔꯒ ꯃꯈꯣꯏꯒꯤ ꯑꯥꯇꯃꯥ ꯑꯗꯨꯅ ꯕꯣꯔ ꯄꯤꯔꯛꯈꯤ꯫ ꯑꯩꯈꯣꯏ ꯅꯍꯥꯟ ꯃꯈꯩ ꯂꯥꯟꯕ ꯉꯝꯗꯗꯨꯅ ꯐꯠꯇꯕ ꯊꯕꯛ ꯇꯧꯗꯨꯅ ꯂꯩꯖꯔꯝꯕꯅꯤ꯫ ꯑꯗꯨꯕꯨ ꯉꯁꯤꯗꯤ ꯕꯥꯕꯥ ꯁꯥꯙꯨ ꯅꯍꯥꯛꯅ ꯏꯁꯣꯔꯒꯤ ꯅꯥꯝꯕꯨ ꯄꯤꯕꯤꯗꯨꯅ ꯑꯩꯈꯣꯏ ꯅꯣꯔꯣꯛꯀꯤ ꯁꯪꯁꯥꯔꯗꯒꯤ ꯅꯥꯟꯊꯣꯛꯇꯨꯅ ꯁꯔꯒ ꯌꯧꯖꯔꯦ꯫ ꯃꯄꯣꯛ ꯃꯄꯣꯛ ꯈꯨꯗꯤꯡꯃꯛꯇ ꯕꯥꯕꯥ ꯁꯥꯙꯨ ꯅꯍꯥꯛ ꯏꯁꯣꯔꯒꯤ ꯅꯥꯝ ꯁꯣꯟꯕ ꯉꯝꯕꯤꯌꯨ ꯍꯥꯏꯔꯝꯂꯒ ꯁꯔꯒ ꯌꯧꯕ ꯉꯝꯖꯈꯤ꯫ ꯃꯁꯤꯒꯤ ꯃꯇꯨꯡꯗ ꯁꯥꯙꯨ ꯂꯝꯕꯣꯏꯕ ꯑꯗꯨꯅ, "ꯏꯅꯤꯡꯊꯧ ꯏꯕꯨꯡꯉꯣ, ꯍꯧꯖꯤꯛꯇꯤ ꯍꯨꯔꯥꯟꯕ ꯅꯤꯄꯥ ꯑꯗꯨ ꯐꯥꯔꯨꯕ ꯌꯥꯔꯦ꯫ ꯃꯥꯒꯤ ꯁꯛꯇꯤ ꯄꯨꯝꯅꯃꯛ ꯃꯥꯡꯈ꯭ꯔꯕꯅꯤ" ꯍꯥꯏꯔꯛꯈꯤ꯫ ꯍꯨꯔꯥꯟꯕ ꯅꯤꯄꯥ ꯑꯗꯨꯁꯨ ꯃꯥꯒꯤ ꯂꯥꯏꯔꯤꯛ ꯑꯗꯨ ꯂꯩꯇ꯭ꯔꯕꯗ ꯇꯧꯐꯝ ꯈꯪꯗꯅ ꯐꯃꯨꯡꯗ ꯂꯣꯡꯅ ꯍꯤꯞꯇꯨꯅ ꯂꯩꯔꯤꯉꯩꯗ ꯅꯤꯡꯊꯧꯒꯤ ꯃꯅꯥꯏꯁꯤꯡ ꯂꯥꯛꯇꯨꯅ ꯃꯥꯕꯨ ꯐꯥꯔꯦ꯫ ꯃꯥꯒꯤ ꯏꯃꯨꯡꯗ ꯃꯅꯥꯏꯁꯤꯡ ꯑꯗꯨꯅ ꯊꯤꯕꯗ ꯃꯥꯅ ꯍꯨꯔꯥꯜꯂꯨꯕ ꯁꯅꯥ ꯂꯨꯄꯥ ꯃꯃꯜ ꯌꯥꯝꯂꯕ ꯄꯣꯠꯆꯩ ꯉꯥꯛꯇ ꯌꯥꯝꯅ ꯂꯩꯔꯝꯃꯤ꯫ ꯂꯩꯔꯝꯂꯤꯕ ꯄꯣꯠꯆꯩ ꯄꯨꯝꯅꯃꯛ ꯅꯤꯡꯊꯧꯒꯤ ꯃꯅꯥꯏꯁꯤꯡꯅ ꯃꯁꯥꯒ ꯀꯣꯟꯅꯅ ꯅꯤꯡꯊꯧ ꯀꯣꯅꯨꯡꯗ ꯄꯨꯔꯛꯂꯦ꯫ ꯅꯤꯡꯊꯧ ꯑꯗꯨꯅ ꯂꯩꯕꯥꯛ ꯁꯤꯟꯕ ꯊꯨꯡꯅ ꯂꯥꯎꯊꯣꯔꯛꯈꯤ, "ꯑꯩꯒꯤ ꯄ꯭ꯔꯖꯥ ꯄꯨꯝꯅꯃꯛ, ꯅꯈꯣꯏ ꯅꯈꯣꯏꯒꯤ ꯃꯥꯡꯈꯤꯕ ꯄꯣꯠꯁꯤꯡꯗꯨ ꯍꯨꯔꯥꯟꯕꯒ ꯀꯣꯟꯅꯅ ꯐꯥꯗꯨꯅ ꯀꯣꯅꯨꯡꯗ ꯂꯩꯔꯦ꯫ ꯅꯪꯒꯤ ꯅꯪꯒꯤ ꯄꯣꯠ ꯌꯥꯎꯕ꯭ꯔꯥ ꯌꯦꯡꯉꯨ, ꯌꯥꯎꯔꯕꯗꯤ ꯃꯄꯨ ꯃꯄꯨꯅ ꯐꯪꯕ ꯌꯥꯒꯅꯤ" ꯍꯥꯏꯔꯛꯈꯤ꯫ ꯅꯤꯡꯊꯧꯒꯤ ꯄꯥꯎꯖꯦꯜ ꯑꯗꯨ ꯇꯥꯔꯒ ꯄ꯭ꯔꯖꯥ ꯄꯨꯝꯅꯃꯛ ꯃꯥꯅ ꯃꯥꯅ ꯃꯥꯡꯈ꯭ꯔꯤꯕ ꯄꯣꯠꯁꯤꯡꯗꯨ ꯌꯥꯎꯕ꯭ꯔꯥ ꯍꯥꯏꯅ ꯌꯦꯡꯕ ꯂꯥꯛꯂꯝꯃꯤ꯫ ꯀꯣꯅꯨꯡꯗ ꯍꯩꯗꯣꯛꯇꯨꯅ ꯊꯝꯂꯤꯕ ꯁꯅꯥ ꯂꯨꯄꯥ, ꯃꯃꯜ ꯌꯥꯝꯂꯕ ꯄꯣꯠ ꯆꯩ, ꯀꯣꯜ ꯂꯤꯛ ꯄꯨꯝꯅꯃꯛꯄꯨ ꯅꯤꯡꯊꯧ ꯑꯗꯨꯅ ꯃꯥꯒꯤ ꯃꯥꯡꯈꯤꯕ ꯄꯣꯠ ꯑꯗꯨ ꯂꯧꯁꯤꯜꯂꯒ ꯑꯇꯩꯅ ꯃꯄꯨ ꯃꯄꯨ ꯑꯗꯨꯗ ꯄꯤꯔꯝꯗꯥꯏꯗ ꯍꯨꯔꯥꯟꯕ ꯅꯤꯄꯥ ꯑꯗꯨꯗ ꯍꯪꯂꯛꯈꯤ, "ꯃꯈꯣꯏ ꯃꯈꯣꯏꯅ ꯈꯟꯅꯔꯤꯕ ꯄꯣꯠꯁꯤꯡ ꯑꯁꯤ ꯃꯁꯥ ꯃꯁꯥꯒꯤ ꯆꯨꯝꯂꯕ ꯅꯠꯇ꯭ꯔꯥ?" ꯍꯨꯔꯥꯟꯕ ꯅꯤꯄꯥ ꯑꯗꯨꯅ ꯆꯨꯝꯃꯤ ꯍꯥꯏꯔꯛꯈꯤ꯫ ꯑꯁꯨꯝꯅ ꯂꯩꯕꯥꯛ ꯑꯗꯨꯒꯤ ꯄ꯭ꯔꯖꯥꯁꯤꯡꯅ ꯍꯨꯔꯥꯟꯕ ꯅꯤꯄꯥ ꯑꯗꯨꯅ ꯍꯨꯔꯥꯜꯂꯛꯄ ꯄꯣꯠꯁꯤꯡꯗꯨ ꯃꯄꯨ ꯃꯄꯨꯅ ꯂꯧꯅꯕ ꯍꯣꯠꯅꯕꯗ ꯅꯨꯃꯤꯠ 5ꯅꯤ ꯐꯥꯎꯕ ꯂꯣꯏꯕ ꯉꯝꯈꯤꯗꯦ꯫ ꯃꯗꯨꯒꯤ ꯃꯇꯨꯡꯗ ꯅꯤꯡꯊꯧ ꯑꯗꯨꯅ ꯍꯨꯔꯥꯟꯕ ꯅꯤꯄꯥ ꯑꯗꯨꯕꯨ ꯕꯤꯆꯥꯔ ꯍꯧꯈꯤ꯫ ꯅꯤꯡꯊꯧ ꯑꯃꯗꯤ ꯃꯟꯇ꯭ꯔꯤ ꯄꯨꯝꯅꯃꯛꯅ ꯍꯨꯔꯥꯟꯕꯒꯤ ꯃꯐꯝꯗ, "ꯅꯪꯅ ꯑꯁꯨꯛ ꯌꯥꯝꯈ꯭ꯔꯕ ꯄꯣꯠꯁꯤꯡ ꯑꯁꯤ ꯍꯨꯕꯗ ꯆꯍꯤ ꯀꯌꯥ ꯆꯪꯅ ꯍꯨꯕꯒꯦ?" ꯍꯨꯔꯥꯟꯕꯅ ꯈꯨꯝꯂꯛꯈꯤ, "ꯂꯥꯏꯅꯤꯡꯊꯧ, ꯑꯩꯍꯥꯛ ꯑꯩꯅ ꯈꯔ ꯆꯥꯎꯈꯠꯂꯛꯄ ꯃꯇꯝꯗꯒꯤ ꯍꯨꯔꯥꯟꯕꯒꯤ ꯊꯕꯛ ꯑꯁꯤ ꯇꯧꯗꯨꯅ ꯃꯁꯤꯅ ꯁꯤꯟꯐꯝ ꯑꯣꯏꯅ ꯍꯤꯡꯂꯛꯈꯤꯕꯅꯤ꯫ ꯃꯇꯝ ꯑꯗꯨꯗꯗꯤ ꯅꯣꯡꯃ ꯅꯣꯡꯃꯒꯤ ꯑꯩꯒꯤ ꯆꯪꯒꯗꯕꯗ ꯍꯨꯏ꯫ ꯃꯇꯝ ꯑꯗꯨꯗꯗꯤ ꯄ꯭ꯔꯖꯥ ꯃꯌꯥꯝ ꯑꯁꯤꯅꯁꯨ ꯀꯅꯥꯅꯁꯨ ꯈꯪꯅꯔꯝꯗꯦ꯫ ꯑꯗꯨꯕꯨ ꯍꯟꯗꯛꯀꯤ ꯆꯍꯤ ꯑꯁꯤꯗ ꯑꯩꯅ ꯈꯜꯂꯛꯈꯤ, ꯑꯩꯅ ꯅꯨꯃꯤꯠ ꯈꯨꯗꯤꯡꯒꯤ ꯍꯨꯕꯁꯤ ꯐꯠꯇ꯭ꯔꯦ꯫ ꯑꯗꯨꯅ ꯃꯇꯝ ꯈꯔꯗ ꯄꯨꯟꯁꯤꯒꯤ ꯆꯥꯕ ꯀꯣꯟꯅꯒꯗꯕ ꯍꯨꯔꯒꯦ ꯈꯜꯂꯛꯇꯨꯅ ꯆꯍꯤ ꯑꯁꯤꯗ ꯍꯨꯔꯥꯟꯕꯅ ꯑꯌꯥꯝꯕꯅꯤ꯫ ꯏꯅꯤꯡꯊꯧꯒꯤ ꯀꯣꯅꯨꯡꯗ ꯆꯪꯗꯨꯅ ꯁꯅꯥ ꯂꯨꯄꯥ ꯂꯤꯛ ꯀꯣꯟ ꯄꯨꯝꯅꯃꯛꯁꯤ ꯑꯩꯅ ꯁꯒꯣꯜ ꯇꯣꯡꯗꯨꯅ ꯁꯒꯣꯜꯗ ꯄꯨꯗꯨꯅ ꯍꯨꯔꯥꯟꯖꯕꯅꯤ꯫ ꯑꯗꯨꯕꯨ ꯉꯁꯤ ꯅꯣꯡꯃ ꯅꯤꯅꯤ ꯑꯁꯤꯗ ꯑꯩꯍꯥꯛ ꯀꯔꯤ ꯇꯧꯕꯅꯣ, ꯀꯔꯤ ꯇꯧꯏ ꯍꯥꯏꯕꯁꯤ ꯀꯔꯤ ꯑꯃꯠꯇ ꯈꯪꯈꯤꯗꯦ꯫ ꯑꯩꯒꯤꯗ ꯂꯩꯔꯝꯂꯤꯕ ꯄꯣꯠꯁꯤꯡ ꯑꯁꯤ ꯐꯥꯎꯕ ꯀꯗꯥꯏꯗꯒꯤ ꯀꯔꯝꯅ ꯂꯩꯔꯝꯕꯅꯣ ꯍꯥꯏꯕ ꯈꯪꯈꯤꯗꯦ꯫ ꯑꯗꯨꯕꯨ ꯉꯁꯤ ꯏꯅꯤꯡꯊꯧꯅ ꯅꯅꯥꯏꯕꯨ ꯐꯥꯕꯤꯗꯨꯅ ꯕꯤꯆꯥꯔ ꯇꯧꯔꯕ ꯑꯁꯤꯗ ꯑꯩꯅ ꯍꯨꯔꯥꯟꯈꯤꯕꯅꯤ ꯍꯥꯏꯕꯁꯤ ꯃꯪꯒꯨꯝ ꯀꯔꯤꯒꯨꯝ ꯅꯤꯡꯁꯤꯡꯂꯛꯈꯤ꯫ ꯑꯩꯅ ꯃꯇꯧ ꯀꯔꯝꯅ ꯀꯣꯅꯨꯡꯗ ꯆꯪꯈꯤꯕꯅꯣ ꯅꯤꯡꯁꯤꯡꯕ ꯊꯣꯛꯇꯦ" ꯍꯥꯏꯔꯛꯈꯤ꯫ ꯃꯥ ꯍꯧꯖꯤꯛ ꯂꯥꯏꯔꯤꯛꯇꯨ ꯃꯩ ꯊꯥꯈꯤꯕꯗꯒꯤ ꯁꯛꯇꯤ ꯑꯃꯠꯇ ꯌꯥꯎꯈꯤꯗ꯭ꯔꯦ꯫ ꯃꯗꯨꯗ ꯇꯤꯜꯂꯤꯕ ꯀꯣꯅꯨꯡꯒꯤ ꯕꯣꯟ ꯃꯟꯇ꯭ꯔꯤ ꯄꯨꯝꯅꯃꯛꯅ ꯅꯤꯡꯊꯧꯒ ꯂꯣꯏꯅꯅ ꯋꯥ ꯈꯟꯅꯔꯛꯈꯤ꯫ ꯃꯍꯥꯛ ꯑꯁꯤꯅ ꯉꯥꯡꯂꯤꯕ ꯑꯁꯤ ꯑꯆꯨꯝꯕ ꯑꯣꯏꯔꯤꯒꯗ꯭ꯔꯥ ꯍꯥꯏꯅ ꯃꯟꯇ꯭ꯔꯤ ꯑꯃꯅ ꯍꯪꯂꯛꯂꯕꯗ ꯕꯣꯔ ꯃꯟꯇ꯭ꯔꯤ ꯑꯗꯨꯅ ꯍꯥꯏꯔꯛꯈꯤ, "ꯂꯥꯏꯅꯤꯡꯊꯧ ꯏꯕꯨꯡꯉꯣ, ꯃꯥꯅ ꯉꯥꯡꯂꯤꯕꯁꯤ ꯑꯆꯨꯝꯕꯕꯨ ꯑꯣꯏꯔꯕꯁꯨ ꯅꯠꯇ꯭ꯔꯒ ꯑꯔꯥꯟꯕꯕꯨ ꯑꯣꯏꯔꯕꯁꯨ ꯃꯍꯥꯛ ꯍꯨꯔꯥꯟꯕꯅꯤ꯫ ꯏꯅꯤꯡꯊꯧꯅ ꯁꯥꯙꯨ ꯕꯕꯥꯁꯤꯒꯤ ꯃꯇꯦꯡꯅ ꯃꯥꯕꯨ ꯐꯥꯕꯗꯒꯤ ꯃꯥꯅ ꯉꯥꯡꯂꯤꯕꯁꯤ ꯇꯥꯕ ꯐꯪꯂꯤꯕꯅꯤ꯫ ꯅꯠꯇ꯭ꯔꯕꯗꯤ ꯍꯨꯔꯥꯟꯕ ꯀꯅꯥꯅꯣ ꯈꯪꯗꯕꯅ ꯂꯩꯕꯥꯛ ꯑꯁꯤ ꯌꯥꯝꯅ ꯋꯥꯅꯔꯝꯒꯅꯤ꯫ ꯑꯗꯨꯅ ꯃꯍꯥꯛꯄꯨ ꯗꯟꯗꯤ ꯑꯃꯗꯤ ꯇꯧꯐꯝ ꯊꯣꯛꯏ" ꯍꯥꯏꯔꯛꯈꯤ꯫ ꯕꯣꯔ ꯃꯟꯇ꯭ꯔꯤꯒꯤ ꯋꯥꯗꯨ ꯇꯥꯔꯕꯗ ꯅꯤꯡꯊꯧꯅ, "ꯕꯣꯔ ꯃꯟꯇ꯭ꯔꯤ, ꯅꯍꯥꯛꯅ ꯃꯍꯥꯛꯄꯨ ꯄꯤꯅꯤꯡꯕ ꯗꯟꯗꯤ ꯑꯃ ꯄꯤꯔꯣ" ꯍꯥꯏꯔꯛꯈꯤ꯫ ꯅꯤꯡꯊꯧꯒꯤ ꯋꯥꯗꯨ ꯇꯥꯔꯒ ꯕꯣꯔ ꯃꯟꯇ꯭ꯔꯤ ꯑꯗꯨꯅ, "ꯍꯨꯔꯥꯟꯕ ꯅꯤꯄꯥ, ꯅꯍꯥꯛ ꯁꯤꯕꯒꯤ ꯗꯟꯗꯤꯗꯤ ꯄꯤꯔꯔꯣꯏ꯫ ꯅꯍꯥꯛ ꯌꯨꯝ ꯄꯥꯟꯗ꯭ꯔꯤꯕ ꯃꯤꯁꯛ ꯑꯃꯅꯤ꯫ ꯑꯗꯨꯅ ꯅꯪꯅ ꯃꯤꯒꯤ ꯃꯄꯣꯠ ꯍꯨꯗꯨꯅ ꯄꯨꯔꯤꯕ ꯅꯈꯨꯠ ꯌꯦꯠ ꯊꯪꯕ ꯑꯗꯨꯗꯤ ꯀꯛꯄ ꯇꯥꯔꯦ" ꯍꯥꯏꯗꯨꯅ ꯕꯣꯔ ꯃꯟꯇ꯭ꯔꯤꯅ ꯃꯅꯥꯏꯁꯤꯡꯗ ꯍꯨꯔꯥꯟꯕ ꯅꯤꯄꯥ ꯑꯗꯨꯒꯤ ꯌꯦꯠ ꯊꯪꯕ ꯈꯨꯖꯦꯡ ꯑꯗꯨ ꯀꯛꯍꯟꯈꯤ꯫ ꯃꯈꯨꯠ ꯈꯨꯖꯦꯡ ꯅꯥꯝꯃ ꯌꯥꯎꯗ꯭ꯔꯕ ꯍꯨꯔꯥꯟꯕ ꯅꯤꯄꯥ ꯑꯗꯨ ꯍꯧꯖꯤꯛꯇꯤ ꯃꯥꯒꯤ ꯃꯔꯨꯞ ꯍꯨꯔꯥꯟꯕ ꯇꯣꯛꯇꯨꯅ ꯂꯧ ꯎꯗꯨꯅ ꯂꯩꯔꯤꯕ ꯅꯤꯄꯥ ꯑꯗꯨꯕꯨ ꯅꯤꯡꯁꯤꯡꯂꯛꯂꯦ꯫ ꯃꯍꯥꯛꯅ ꯎꯄꯥꯏ ꯂꯩꯇꯗꯨꯅ ꯁꯒꯣꯜ ꯇꯣꯡꯂꯗꯨꯅ ꯃꯥꯅ ꯂꯥꯏꯔꯤꯛ ꯍꯨꯔꯥꯜꯂꯛꯄ ꯅꯤꯄꯥ ꯑꯗꯨꯒꯤ ꯃꯅꯥꯛꯇ ꯂꯥꯛꯇꯨꯅ ꯍꯥꯏꯔꯛꯈꯤ, "ꯃꯔꯨꯞ, ꯅꯪꯗꯤ ꯑꯁꯤꯡꯕ ꯍꯥꯏꯕꯗꯨ ꯑꯣꯏꯗꯨꯅ ꯀꯟꯅ ꯁꯨꯗꯨꯅ ꯃꯔꯥꯏꯕꯛ ꯊꯤꯔꯕ ꯂꯩꯇ ꯂꯥꯏꯔꯒꯤ ꯃꯇꯦꯡ ꯄꯥꯡꯗꯨꯅ ꯅꯨꯡꯉꯥꯏꯅ ꯄꯥꯜꯂꯤ꯫ ꯑꯗꯨꯒ ꯏꯄꯨꯛ ꯐꯠꯇ꯭ꯔꯕ ꯑꯩꯇꯒꯤ ꯑꯣꯏꯅꯤꯡꯕ ꯑꯩꯗꯤ ꯉꯁꯤ ꯅꯤꯡꯊꯧꯒꯤ ꯋꯥꯌꯦꯜ ꯀꯥꯇꯤꯅ ꯏꯈꯨꯠ ꯈꯨꯖꯦꯡ ꯅꯥꯝꯃ ꯌꯥꯎꯍꯟꯕꯤꯔꯛꯇ꯭ꯔꯦ" ꯍꯥꯏꯅ ꯇꯝꯖꯈꯤ꯫ ꯃꯇꯥꯡ ꯑꯁ꯭ꯋꯥꯏꯗ ꯋꯥꯔꯤꯁꯤ ꯂꯣꯏꯁꯤꯟꯖꯔꯦ꯫ ꯑꯅꯧꯕ ꯋꯥꯔꯤ ꯑꯃꯗ ꯃꯌꯥꯝꯒ ꯄꯨꯟꯅ ꯑꯃꯨꯛ ꯊꯦꯡꯅꯃꯤꯟꯅꯔꯁꯤ꯫